ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯂꯦꯠ ꯅꯥꯏꯠ ꯁ꯭ꯇꯣꯔꯤ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯏꯟꯁꯄꯦꯛꯇꯔ ꯇꯌꯥꯏ 267ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯍꯧꯖꯤꯛ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕꯒ ꯀꯔꯤꯒꯨꯝꯕ ꯍꯤꯔꯝ ꯑꯃꯠꯇꯗ ꯃꯔꯤ ꯂꯩꯅꯖꯗꯦ꯫ ꯋꯥꯔꯤꯁꯤꯡ ꯑꯁꯤ ꯋꯥꯈꯜꯅ ꯁꯥꯒꯠꯆꯕꯅꯤ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯀꯔꯤꯅꯣ ꯁꯥꯔ? ꯑꯁꯤꯗꯤ ꯀꯔꯤꯅꯣ, ꯅꯣꯡꯃꯩ ꯀꯥꯞꯅꯕ ꯆꯠꯂꯒ ꯁꯥꯔ, ꯊꯔꯣꯏ ꯈꯨꯟꯕ ꯄꯨꯂꯤꯁꯇꯨ ꯅꯠꯇ꯭ꯔꯣ ꯁꯥꯔ? ꯃꯥꯅꯤ꯫ ꯑꯩꯈꯣꯏ ꯑꯃꯨꯛ ꯎꯕꯗ ꯃꯥꯏ ꯆꯥꯟꯅꯗꯅ ꯇꯧꯔꯅꯤꯁꯦ꯫ ꯑꯁ, ꯀꯔꯤꯅꯣꯅꯦ ꯁꯥꯔ? ꯁꯤꯁꯨ ꯀꯔꯤꯅꯣ ꯃꯥꯅ ꯁꯤꯗꯩꯗ ꯇꯧꯕꯁꯦ? ꯉꯔꯥꯡꯒꯤ ꯋꯥꯔꯤꯗ ꯁꯨꯃꯥꯡ ꯂꯤꯂꯥꯒꯤ ꯃꯤ ꯃꯥꯟꯕꯒ ꯌꯥꯎꯏ ꯍꯥꯏꯕꯗꯨ, ꯑꯁꯤ ꯃꯍꯥꯛꯁꯨ ꯌꯥꯎꯕ ꯑꯣꯏꯇꯥꯔꯦꯅꯦꯀꯣ ꯁꯥꯔ? ꯃꯥꯅꯤ, ꯃꯥꯅꯤ꯫ ꯀ꯭ꯋꯥ ꯀꯣꯡꯀ꯭ꯋꯥꯒꯤ ꯃꯍꯨꯠꯇ ꯂꯩꯕ ꯂꯥꯛꯈꯤꯕꯗꯨ ꯑꯥꯏ.ꯕꯤ. ꯃꯉꯥꯡꯁꯤꯅꯤ꯫ ꯊꯣꯛ, ꯊꯣꯛ, ꯊꯣꯛꯑꯒꯅꯦ ꯊꯦꯡꯅꯔ ꯈꯪꯗꯧꯅꯤ꯫ ꯀꯔꯤꯅꯣꯅꯦ? ꯀꯔꯤꯅꯣꯅꯦ? ꯏꯃꯨꯡꯁꯤꯕꯨ ꯀꯔꯤꯅꯣ? ꯑꯩꯈꯣꯏ ꯁꯥꯔ ꯇꯌꯥꯏꯒ ꯀꯔꯤ ꯊꯣꯛꯅꯕꯅꯣ ꯇꯧꯕꯤꯔꯤꯁꯤꯕꯣ, ꯁꯥꯔ? ꯏꯃꯨꯡꯁꯤꯗꯒꯤ ꯁꯠ ꯂꯥꯎꯅ ꯊꯣꯛꯂꯛꯄꯗꯩꯗꯤ ꯁꯨꯃꯥꯡ ꯂꯤꯂꯥꯒꯤ ꯃꯣꯖꯥ ꯇꯣꯡꯉꯒ ꯏꯃꯨꯡꯗꯒꯤ ꯊꯣꯛꯂꯛꯄ, ꯀꯔꯤꯅꯣ, ꯂꯤꯂꯥ ꯊꯣꯛꯄꯗ ꯈꯣꯡꯎꯞ ꯇꯣꯡꯗꯅ ꯊꯣꯛꯂꯛꯄ ꯄꯨꯂꯤꯁꯇꯨ ꯑꯣꯏꯕꯣꯏ ꯅꯤꯡꯉꯨꯔꯦ꯫ ꯀꯔꯤꯅꯣ ꯁꯥꯔ, ꯈꯣꯡꯎꯞꯀ ꯇꯣꯡꯗꯅ ꯏꯃꯨꯡꯗꯒꯤ ꯃꯣꯖꯥ ꯇꯣꯡꯉ ꯁꯨꯃꯥꯡ ꯂꯤꯂꯥꯒꯤ ꯄꯨꯂꯤꯁꯇ ꯑꯃꯨꯛ ꯊꯣꯛꯂꯛꯏꯗꯨꯕꯨ ꯀꯔꯤꯅꯣ ꯊꯣꯛꯂꯛꯏꯗꯨꯕꯣ? ꯁꯥꯔ, ꯏꯆꯟꯅꯨꯄꯤꯅꯤ꯫ ꯂꯨꯍꯣꯡꯕꯒꯤ ꯑꯋꯥꯠ ꯑꯄꯥ ꯈꯔ ꯍꯪꯖꯔꯝꯕꯅꯤ꯫ ꯌꯥ, ꯀꯔꯤꯅꯣꯅꯦ ꯍꯥꯏꯔꯤꯁꯤꯕꯣ? ꯅꯍꯥꯟꯅ ꯁꯥꯔꯅ ꯏꯆꯟꯅꯨꯄꯤ ꯑꯃ ꯂꯩ ꯍꯥꯏꯔꯗꯤ ꯀꯔꯤꯅꯣ ꯑꯩꯈꯣꯏ ꯃꯌꯥꯝ ꯆꯪꯗ ꯈꯔ ꯌꯦꯡꯁꯤꯟꯗꯅ ꯈꯣꯠꯇꯅ ꯈꯔ ꯇꯧꯔꯝꯃꯣꯏꯗ꯭ꯔꯣ ꯁꯤꯕꯣ? ꯁꯥꯔꯅ ꯀꯔꯤꯅꯣ? ꯑꯁ, ꯏꯆꯟꯅꯨꯄꯤꯅꯦꯅ ꯀꯔꯤ, ꯏꯆꯟꯅꯨꯄꯤꯅꯦꯅ ꯀ꯭ꯋꯥ ꯍꯥꯏꯔꯗꯤ, ꯑꯁ, ꯀꯔꯤꯅꯣ? ꯀ꯭ꯋꯥ ꯆꯥꯒꯦꯅ ꯇꯧꯔꯦꯔꯒ ꯗꯨꯀꯥꯟ ꯊꯣꯡ ꯂꯣꯜꯂꯦꯅ ꯇꯧꯔꯒ ꯆꯍꯦꯟꯕꯤ ꯆꯦꯟꯈ꯭ꯔꯦꯅꯦ꯫ ꯀꯔꯤꯅꯣ ꯑꯩꯗꯤ? ꯑꯩ, ꯅꯣꯏ ꯀꯅꯥ ꯀꯅꯥ ꯂꯩꯒꯦꯅꯦ ꯍꯩ? ꯀ꯭ꯋꯥꯗꯣ ꯃꯇꯝ ꯑꯃ ꯏꯃꯨꯡꯗ ꯂꯩꯗꯤ ꯄꯨꯊꯣꯔꯛꯎꯅꯦ꯫ ꯑꯁ, ꯀꯔꯤꯅꯣꯅꯦ? ꯃꯥ ꯑꯃꯨꯛ ꯆꯦꯟꯈ꯭ꯔꯗꯤ ꯀ꯭ꯋꯥꯁꯤ ꯀꯣꯡꯀ꯭ꯋꯥꯗ ꯇꯥꯍꯧꯕ ꯇꯥꯔꯦꯅꯦ꯫ ꯀꯔꯤꯅꯣꯅꯦ? ꯑꯩꯈꯣꯏ ꯁꯥꯔꯒꯤ ꯏꯆꯟꯅꯨꯄꯤ ꯑꯣꯏꯔꯦꯀꯣ꯫ ꯐꯩꯔꯦꯡ ꯇꯨꯔꯦꯡ ꯈꯜꯂꯨ ꯌꯥꯄꯣꯟꯇꯦꯅꯦ꯫ ꯑꯩꯈꯣꯏ ꯂꯦꯝꯍꯟꯕꯤꯅꯦ ꯁꯥꯎꯔꯤꯗꯣ ꯆꯨꯝꯖꯥꯠꯅꯤꯅ ꯁꯤꯗꯤ꯫ ꯀꯔꯤ ꯍꯥꯏꯕꯤꯕ, ꯁꯥꯔ? ꯀꯔꯤꯁꯨ ꯍꯥꯏꯗꯦ꯫ ꯌꯥꯔꯦ꯫ ꯅꯨꯡꯉꯥꯏꯔꯦ, ꯁꯩꯇ꯫ ꯃꯔꯤ ꯃꯇꯥ ꯑꯣꯏ ꯂꯩꯔꯝꯃꯤꯅ ꯍꯣꯏ꯫ ꯁ꯭ꯌꯥ, ꯀꯔꯤꯅꯣꯅꯦ? ꯑꯩꯅ ꯆꯪꯕ ꯃꯐꯝꯁꯤ, ꯗꯨꯀꯥꯟꯗ ꯆꯪꯉꯦ, CID ꯅꯨꯄꯥꯁꯤ ꯂꯩꯔꯝꯃꯤ, ꯃꯌꯨꯝ ꯆꯪꯉꯦ, ꯍꯦꯛꯇ ꯂꯩꯔꯝꯃꯤ꯫ ꯑꯉꯥꯡꯗꯨ ꯆꯦꯜꯂꯦ ꯆꯣꯡꯉꯦ, ꯑꯗꯨꯒ ꯀꯩ ꯀꯩꯅꯣ ꯈꯔ ꯍꯪꯒꯦ ꯂꯥꯛꯄꯅꯤ꯫ ꯀꯩꯅꯣ ꯄꯨꯂꯤꯁ ꯊꯥꯅꯥꯒ ꯌꯥꯝ ꯂꯩꯔꯤꯁꯤꯅ? ꯏꯕꯨꯡꯉꯣ, ꯑꯩꯈꯣꯏ ꯀꯔꯤꯅꯣ, ꯃꯅꯤꯄꯨꯔꯤ ꯐꯤꯂꯝ ꯑꯦꯜꯕꯝ ꯅꯝꯕꯩꯔꯥ ꯀꯔꯤꯅꯣ? ꯁꯤ ꯑꯉꯥꯡ ꯎꯅꯕ ꯂꯥꯛꯏꯕ꯭ꯔꯥ ꯀꯔꯤꯅꯣ? ꯀꯔꯤ ꯇꯧꯕꯅꯣ ꯃꯌꯥꯝ ꯂꯩꯕꯤꯔꯤꯁꯦ? ꯀꯔꯤꯅꯣ ꯁꯥꯔ? ꯁꯨꯃꯥꯡ ꯂꯤꯂꯥꯒꯤ ꯃꯤꯁꯤꯡꯁꯤꯗ ꯂꯣꯏ ꯂꯩꯕ꯭ꯔꯥ ꯀꯩꯅꯣꯝ ꯇꯧꯔꯦꯗ ꯁꯥꯔ꯫ ꯒꯥꯡꯃꯩ, ꯀꯨꯝꯍꯩꯅꯤ, ꯀꯨꯝꯍꯩ ꯅꯨꯡꯉꯥꯏꯔꯛꯈꯤꯅꯤ, ꯌꯥꯝ ꯂꯥꯛꯈꯤꯅꯤ꯫ ꯀꯔꯤꯅꯣ, ꯀꯔꯤꯅꯣ? ꯑꯩꯈꯣꯏ ꯏꯕꯦꯝꯃꯒꯤ ꯑꯩꯅ ꯄꯩꯁꯥ ꯈꯔꯁꯨ ꯄꯤꯗꯧ ꯂꯩꯕꯅꯤ꯫ ꯀꯔꯤꯅꯣ, ꯃꯥ ꯂꯨꯍꯣꯡ ꯈꯣꯡꯗꯣꯡꯕ ꯇꯧꯕꯗꯨꯗ ꯎꯄꯨ ꯀꯥꯡꯊꯣꯜꯂ ꯀꯔꯤꯅꯣ ꯃꯥ ꯑꯩꯁꯨ ꯈꯨꯗꯣꯟ ꯇꯧꯒꯦꯅ ꯍꯥꯏꯒꯦ ꯂꯥꯛꯏꯕꯅꯤ꯫ ꯏꯆꯥ ꯏꯅꯥꯎꯁꯤꯡ ꯃꯌꯥꯝꯁꯨ ꯂꯩꯕꯤꯔꯤꯀꯣ꯫ ꯀꯔꯤ ꯐꯠꯇ ꯅꯨꯡꯗ ꯌꯥꯎꯏ ꯃꯌꯥꯝ ꯏꯄꯥ ꯄꯥꯈꯠꯂꯤꯅꯦ ꯅꯣꯏ ꯎꯕꯁꯦ꯫ ꯀꯔꯤ ꯀꯔꯤ ꯐꯤꯂꯝꯗ ꯂꯤꯂꯥꯗ ꯎꯕꯗꯨꯗꯤ ꯑꯁꯦꯡꯕ ꯅꯠꯇꯕꯅꯤꯅ ꯑꯩ ꯀꯥ ꯍꯦꯟꯅ ꯂꯨꯅ ꯈꯟꯖꯤꯜꯂꯨꯗꯦ꯫ ꯑꯁꯦꯡꯕ ꯂꯥꯏꯐꯁꯤꯗ ꯗꯥꯏꯔꯦꯛ ꯎꯕꯁꯤꯗꯗꯤ ꯀꯩ ꯀꯩꯅꯣ ꯈꯔ ꯈꯜꯂꯤꯅꯦ꯫ ꯀꯅꯥ ꯀꯔꯤ ꯅꯨꯄꯥ ꯃꯆꯥꯗꯨꯕꯨ ꯀꯔꯤ ꯀꯔꯤ ꯄꯨꯂꯤꯁ ꯑꯣꯏꯕ꯭ꯔꯥ ꯀꯔꯤ ꯇꯧꯕꯅꯣ? ꯏꯌꯥꯝꯕ, ꯀꯔꯤꯁꯨ ꯈꯜꯂꯨꯅꯨꯗ ꯏꯌꯥꯝꯕ꯫ ꯉꯁꯤꯗꯤ ꯀꯔꯤꯅꯣ ꯃꯤ ꯃꯌꯥꯝ ꯃꯤꯊꯤꯠꯁꯦ ꯁꯨꯔꯤꯉꯩꯗ ꯀꯔꯤꯅꯣ ꯁꯨꯃꯥꯡ ꯂꯤꯂꯥ ꯑꯃ ꯌꯦꯡꯊꯣꯛꯁꯤꯔꯥꯅ ꯑꯩꯈꯣꯏꯁꯨ ꯂꯥꯛꯄꯅꯤꯗ꯫ ꯀꯔꯤꯅꯣꯅꯦ ꯍꯥꯏꯔꯤꯁꯤꯕꯣ? ꯁꯨꯃꯥꯡ ꯂꯤꯂꯥ ꯍꯥꯏꯁꯤꯅ? ꯀꯗꯥꯏꯗ ꯁꯨꯃꯥꯡ ꯂꯤꯂꯥ? ꯂꯨꯍꯣꯡꯕꯒꯤꯔꯅꯦ ꯁꯨꯃꯥꯡ ꯂꯤꯂꯥ ꯇꯧꯗꯣꯔꯤꯁꯤꯕꯣ? ꯀꯔꯤꯁꯨ ꯈꯜꯂꯨꯅꯨꯗ, ꯀꯔꯤꯁꯨ ꯈꯜꯂꯨꯅꯨꯗ ꯏꯌꯥꯝꯕ꯫ ꯍꯧꯖꯤꯛꯇꯤ ꯀꯨꯝꯍꯩꯒꯤ ꯀꯨꯝꯍꯩ ꯉꯥꯛꯇ ꯉꯥꯏꯗꯧꯔꯕꯅꯤꯗ꯫ ꯀꯔꯤꯅꯣꯅꯦ ꯍꯥꯏꯔꯤꯁꯤꯕꯣ? ꯀꯨꯝꯍꯩ ꯀꯨꯝꯍꯩ ꯉꯥꯛꯇ ꯉꯥꯏꯗꯣꯔꯦ ꯁꯤꯕꯣ? ꯑꯩꯈꯣꯏ ꯁꯍꯦꯟꯕꯤꯅ ꯍꯟꯗꯛ ꯆꯦꯟꯕꯁꯤꯕꯣ ꯀꯨꯝꯍꯩ ꯌꯥꯝꯅ ꯂꯩꯔꯕ꯭ꯔꯅꯦ ꯍꯥꯏꯁꯤꯕꯣ? ꯑꯩꯈꯣꯏ ꯁꯍꯦꯟꯕꯤꯒꯤꯗ ꯃꯥꯒꯤ ꯂꯨꯍꯣꯡꯕꯗꯤ ꯑꯩꯈꯣꯏ ꯐꯖꯅ ꯉꯥꯛꯀꯅꯤ꯫ ꯂꯩꯀꯥꯏꯁꯤꯗ ꯀꯅꯥꯁꯨ ꯐꯦ ꯂꯥꯎꯕ ꯌꯥꯔꯣꯏ꯫ ꯑꯗꯨꯒ ꯀꯥꯔꯟ ꯇꯥꯕꯁꯨ ꯌꯥꯔꯣꯏ꯫ ꯑꯩꯈꯣꯏꯒꯤ ꯏꯆꯟꯁꯤꯗ ꯋꯥꯈꯜ ꯁꯦꯔꯥꯟ ꯈꯟꯕ ꯌꯥꯔꯣꯏ꯫ ꯉꯁꯤꯗꯤ ꯃꯥꯒꯤ ꯄꯨꯟꯁꯤꯒꯤ ꯑꯣꯏꯕ ꯄꯨꯟꯁꯤꯒꯤ ꯈꯣꯡꯊꯥꯡ ꯑꯅꯧꯕ ꯑꯃ ꯂꯥꯛꯄ ꯃꯇꯝꯁꯦ ꯑꯩꯈꯣꯏ ꯃꯌꯥꯝ ꯄꯨꯝꯅꯃꯛꯅ ꯉꯥꯛꯑꯒ ꯃꯥꯒꯤ ꯄꯨꯟꯁꯤ ꯑꯁꯤꯗ ꯑꯁꯤꯒꯨꯝꯕ ꯅꯨꯡꯉꯥꯏ ꯌꯥꯏꯐꯕ ꯄꯨꯔꯛꯁꯅꯨ ꯍꯥꯏꯗꯅ ꯑꯩꯈꯣꯏ ꯃꯌꯥꯝꯅ ꯇꯥꯏꯕꯪ ꯃꯄꯨꯒꯤ ꯃꯐꯝꯗ ꯊꯃꯣꯏ ꯁꯦꯡꯅ ꯅꯤꯒꯗꯕꯅꯤ꯫ ꯑꯁ, ꯀꯔꯤꯅꯣꯅꯦ ꯁꯥꯔ? ꯂꯤꯂꯥꯗꯤ ꯍꯧꯕ ꯍꯧꯔꯦꯗ ꯁꯥꯔ꯫ ꯑꯩꯈꯣꯏ ꯑꯣꯖꯥ ꯅꯤꯡꯊꯧꯔꯦꯝꯕꯅꯁꯨ ꯍꯥꯏꯕꯤꯔꯤꯀꯣ, ꯑꯩꯈꯣꯏꯒꯤ ꯉꯁꯥꯏꯒꯤ ꯏꯆꯟꯅꯨꯄꯤ, ꯅꯠꯇꯦ, ꯍꯥꯏꯗꯦ, ꯏꯆꯥꯅꯨꯄꯤ ꯁꯍꯦꯟꯕꯤꯒꯤꯗꯤ ꯑꯩꯈꯣꯏ ꯃꯌꯥꯝ ꯂꯩꯔꯤꯅ ꯍꯩ, ꯅꯈꯣꯏ ꯀꯔꯤꯝꯇ ꯋꯥꯔꯨꯅꯨ ꯍꯩ꯫ ꯍꯩ, ꯅꯈꯣꯏꯕꯨ, ꯖꯣꯏꯀꯨꯃꯥꯔꯥ? ꯑꯩ ꯖꯣꯏꯀꯨꯃꯥꯔ! ꯁꯥꯔ꯫ ꯑꯩ ꯖꯣꯏꯀꯨꯃꯥꯔꯥ! ꯁꯥꯔ, ꯇꯥꯖꯔꯤ, ꯁꯥꯔ꯫ ꯅꯪꯕꯨ, ꯃꯥꯆꯟꯗ, ꯅꯪꯕꯨ ꯉꯁꯥꯏꯗꯤ ꯑꯩꯅ ꯀꯧꯔꯤ, ꯀꯔꯤꯕꯨꯗꯨ ꯇꯥꯗ꯭ꯔꯣ ꯍꯩ? ꯃꯁꯤ ꯑꯉꯥꯎꯕꯁꯤꯗꯤ꯫ ꯑꯩ, ꯀꯔꯤꯅꯣ, ꯀꯔꯤꯅꯣ ꯆꯥꯅ ꯊꯛꯅꯕ ꯑꯩꯈꯣꯏ ꯁꯥꯔ ꯍꯣꯏꯒ ꯂꯥꯛꯇꯨꯅ ꯇꯧꯔꯤꯁꯦ? ꯀꯔꯤꯅꯣ, ꯀꯔꯤꯅꯣ ꯆꯥꯅ ꯊꯛꯅꯕꯗꯣ ꯑꯩꯈꯣꯏ ꯁꯥꯔ ꯍꯣꯏꯒ ꯂꯥꯛꯇꯅ ꯇꯧꯔꯤꯁꯤꯅ? ꯑꯩ ꯄꯨꯊꯣꯔꯛꯎꯅꯦ ꯍꯩ꯫ ꯀꯔꯤꯅꯣ, ꯀꯔꯤꯅꯣ, ꯈꯔ ꯄꯨꯔꯛꯎꯅꯦ ꯍꯩ꯫ ꯁꯥꯔ, ꯌꯥꯖꯔꯅꯤ ꯁꯥꯔ꯫ ꯏꯆꯜꯒꯤ ꯂꯨꯍꯣꯡꯕꯒꯤꯗꯃꯛ ꯀꯔꯤ ꯀꯔꯤ ꯑꯋꯥꯠ ꯑꯄꯥ ꯂꯩꯒꯦꯅ ꯑꯌꯥꯝꯕ ꯂꯥꯛꯆꯕꯅꯤ꯫ ꯌꯥꯝ ꯅꯨꯡꯉꯥꯏꯔꯦ ꯑꯩꯈꯣꯏ ꯁꯥꯔ ꯍꯣꯏꯅ ꯂꯥꯛꯄ, ꯑꯗꯨꯒ ꯏꯆꯟꯅꯨꯄꯤ ꯁꯩꯍꯦꯟꯕꯤꯒꯤꯗꯃꯛꯇ ꯀꯔꯤ ꯀꯔꯤꯅꯣ ꯑꯋꯥꯠ ꯑꯄꯥ ꯍꯪꯕꯤꯔꯕꯁꯦ꯫ ꯌꯥꯝꯅ ꯄꯨꯛꯅꯤꯡ ꯅꯨꯡꯁꯤꯅꯤꯡꯉꯥꯏ ꯑꯣꯏꯕ, ꯑꯩꯈꯣꯏꯒꯤ ꯀꯩꯔꯣꯜ ꯂꯩꯀꯥꯏꯁꯤꯗ ꯉꯁꯤ ꯐꯥꯎꯕ ꯑꯃꯨꯛꯇ ꯊꯣꯛꯇ꯭ꯔꯤꯕ ꯑꯗꯨꯒꯨꯝꯕ ꯊꯧꯗꯣꯛ ꯑꯃꯅꯤ꯫ ꯌꯥꯝꯅ ꯅꯨꯡꯉꯥꯏꯔꯦ꯫ ꯑꯩꯈꯣꯏꯅ ꯏꯆꯟꯅꯨꯄꯤꯕꯨ ꯂꯩꯀꯥꯏꯁꯤꯗ ꯃꯤꯌꯥꯝ ꯄꯨꯝꯅꯃꯛꯅ ꯀ꯭ꯋꯥ ꯌꯣꯜꯂꯤ, ꯗꯨꯀꯥꯟ ꯐꯝꯃꯤ ꯍꯥꯏꯗꯅ ꯍꯟꯊꯕ ꯊꯥꯛꯇ ꯈꯜꯂꯨꯕ, ꯑꯗꯨꯕꯨ ꯏꯆꯟꯅꯨꯄꯤꯗꯤ ꯑꯆꯪꯕ ꯑꯗꯨꯒꯨꯝꯂꯕ ꯃꯤ ꯑꯃ ꯑꯣꯏꯔꯝꯃꯦꯗꯅ꯫ ꯉꯁꯤ ꯐꯥꯎꯕꯗ ꯂꯩꯀꯥꯏꯁꯤꯗ ꯀꯅꯥꯒꯨꯝꯕ ꯑꯁꯤꯒꯨꯝꯕ ꯄꯨꯂꯤꯁ ꯑꯣꯐꯤꯁꯥꯔꯁꯤꯡ ꯂꯥꯛꯇꯅ ꯑꯁꯤꯒꯨꯝꯕ ꯂꯨꯍꯣꯡ ꯈꯣꯡꯗꯣꯡꯕꯗ ꯀꯔꯤꯁꯨ ꯍꯪꯕ ꯂꯩꯇ꯭ꯔꯤ꯫ ꯑꯗꯨꯕꯨ ꯏꯆꯟꯅꯨꯄꯤ ꯁꯩꯍꯦꯟꯕꯤꯒꯤꯗꯤ ꯍꯪꯕꯤꯕ ꯂꯥꯛꯄꯤꯔꯤꯕ ꯑꯣꯖꯥꯁꯤꯡ, ꯑꯗꯨꯒ ꯍꯪꯕ ꯂꯥꯛꯄꯤꯔꯤꯕ ꯄꯨꯂꯤꯁ ꯑꯣꯐꯤꯁꯥꯔꯁꯤꯡ, ꯑꯩꯈꯣꯏ ꯄꯨꯝꯅꯃꯛ ꯌꯥꯝꯅ ꯊꯥꯒꯠꯆꯔꯤ꯫ ꯂꯩꯀꯥꯏ ꯂꯝꯗꯝ ꯑꯁꯤꯒꯤ ꯃꯤ ꯑꯃ ꯑꯣꯏꯅ ꯏꯆꯟꯒꯤꯗꯃꯛꯇ ꯑꯩꯈꯣꯏꯅ ꯉꯥꯛ ꯁꯦꯟꯗꯅ, ꯑꯩꯈꯣꯏ ꯃꯕꯨꯡ ꯑꯃ ꯑꯣꯏꯅ ꯑꯩꯈꯣꯏ ꯉꯁꯤꯗꯒꯤ ꯉꯥꯛ ꯁꯦꯟꯕ ꯍꯦꯟꯒꯠꯇꯨꯅ ꯂꯩꯔꯕꯅꯤ ꯍꯥꯏꯕꯁꯦ ꯃꯁꯤ ꯋꯥꯐꯝꯁꯨ ꯊꯝꯖꯔꯤ꯫ ꯀꯔꯤꯅꯣꯅꯦ ꯇꯧꯔꯤꯁꯤꯕꯨ ꯁꯥꯔ? ꯅꯍꯥꯟ ꯃꯈꯩꯗꯤ ꯉꯥꯛ ꯁꯦꯟꯗꯕ꯭ꯔꯥ ꯀꯔꯤꯅꯣ? ꯍꯟꯗꯛ ꯈꯛꯇ ꯉꯥꯛꯄ ꯁꯦꯟꯕꯒꯤ ꯃꯑꯣꯡ ꯄꯟꯕꯁꯤꯕꯨ ꯁꯥꯔ, ꯀꯔꯝ ꯇꯧꯕꯖꯥꯠꯅꯣ ꯁꯥꯔ? ꯂꯧꯃꯩ, ꯑꯩꯅ ꯉꯁꯥꯏꯅ ꯀꯨꯝꯍꯩꯒꯤ ꯀꯨꯝꯍꯩ ꯉꯥꯛꯇꯅꯦꯅ ꯑꯩꯅ ꯍꯥꯏꯔꯤꯗꯨꯗꯤ꯫ ꯀꯅꯥ ꯀꯅꯥꯅꯣ ꯂꯥꯛꯏꯁꯤꯕꯣ? ꯁꯥꯔ, ꯁꯤꯗꯤ ꯄꯨꯂꯤꯁ ꯁ꯭ꯇꯦꯁꯟꯗ ꯂꯥꯛꯄ ꯀꯔꯤꯅꯣ, ꯅꯥꯎꯆꯥ, ꯇꯣꯝꯆꯥ, ꯖꯣꯏ, ꯊꯣꯏꯅꯥꯎ ꯍꯥꯏꯕ꯭ꯔꯥ ꯀꯔꯤꯅꯣ ꯑꯗꯨꯅꯤꯅꯦ ꯁꯥꯔ꯫ ꯌꯨꯝ ꯑꯁꯤꯗ ꯗꯥꯏꯔꯦꯛ ꯂꯥꯛꯁꯜꯂꯕꯅꯤꯅꯦ꯫ ꯑꯩꯈꯣꯏꯅ ꯇꯧꯔꯤꯁꯤꯃꯛꯇꯗ ꯊꯥꯖꯗꯗꯅ ꯌꯨꯝ ꯑꯁꯤꯗ ꯂꯥꯛꯁꯜꯂꯛꯏꯅꯦꯕ꯫ ꯁꯥꯔ, ꯁꯥꯔ ꯍꯣꯏꯁꯨ ꯃꯌꯥꯝ ꯂꯩꯕꯤꯔꯝꯃꯤ꯫ ꯑꯧ, ꯑꯩꯈꯣꯏ ꯂꯩꯖꯔꯤ꯫ ꯁꯥꯔ, ꯁꯥꯔ ꯍꯣꯏꯗꯁꯨ ꯑꯩꯈꯣꯏ ꯀꯝꯄ꯭ꯂꯦꯟ ꯇꯧꯕ ꯌꯥꯕ ꯇꯧꯖꯔꯤ꯫ ꯉꯁꯤꯗꯤ ꯃꯁꯥꯃꯛ ꯀꯧꯊꯣꯛꯆꯔꯒ ꯃꯥꯒꯤ ꯍꯦꯛꯇ ꯁꯦꯜ ꯊꯨꯝꯒꯤ ꯃꯇꯥꯡꯗ ꯋꯥꯔꯤ ꯁꯥꯟꯅꯖꯔꯒꯦ ꯇꯧꯕꯅꯤ꯫ ꯃꯗꯨꯒꯤ ꯋꯥꯐꯝꯗꯨ ꯏꯆꯤꯟ ꯏꯅꯥꯎꯁꯤꯡꯒꯤꯁꯤ ꯑꯩꯈꯣꯏꯅ ꯆꯞ ꯆꯥꯕ ꯊꯤꯒꯠꯄ ꯃꯇꯝꯗ ꯃꯍꯥꯛꯅ ꯁꯦꯜ ꯊꯨꯝ ꯑꯁꯤ ꯑꯗꯣꯝꯗꯒꯤ ꯄꯨꯈꯤꯕ, ꯑꯗꯨꯒ ꯄꯨꯈ꯭ꯔꯒ ꯁꯦꯜꯁꯤ ꯁꯤꯡꯗꯕꯒꯤ ꯋꯥꯐꯝ ꯑꯃꯗꯗꯤ ꯂꯩꯔꯝꯗ꯭ꯔꯤ꯫ ꯏꯆꯤꯟ ꯏꯅꯥꯎꯁꯤꯡꯅ ꯅꯨꯡꯁꯤꯕꯤꯕ, ꯃꯥꯒꯤ ꯗꯨꯀꯥꯟꯗ ꯑꯋꯥꯠ ꯑꯄꯥ, ꯃꯥꯒꯤ ꯑꯋꯥꯕꯗ ꯃꯇꯦꯡ ꯄꯥꯡꯕꯤꯕꯒꯤ ꯋꯥꯐꯝꯗꯤ ꯂꯩꯔꯝꯃꯤ꯫ ꯑꯗꯨꯕꯨ ꯏꯆꯤꯟ ꯏꯅꯥꯎꯁꯤꯡꯅ ꯊꯥꯗꯈꯤꯕ ꯁꯦꯟꯐꯝ ꯃꯉꯣꯟꯗꯒꯤ ꯈꯣꯝꯈꯠꯄ ꯍꯥꯏꯕꯗꯨꯗꯤ, ꯃꯗꯨꯗꯤ ꯃꯔꯝ ꯆꯥꯗꯕ ꯋꯥꯐꯝꯅꯤ꯫ ꯀꯔꯤꯅꯣ ꯍꯥꯏꯕꯤꯔꯤꯁꯤ ꯁꯥꯔ? ꯑꯩꯈꯣꯏꯒꯤ ꯁꯦꯟꯐꯝ ꯑꯗꯨꯛ ꯌꯥꯝꯕꯗꯨ ꯂꯣꯏꯅ ꯃꯥꯡꯕ ꯇꯥꯔꯕ꯭ꯔꯥ? ꯊꯣꯏꯅꯥꯎ, ꯑꯗꯣꯝꯒꯤ ꯅꯨꯄꯤꯅꯁꯨ ꯁꯩꯍꯦꯟꯕꯤꯗ ꯂꯥꯜꯂꯒ ꯌꯥꯝꯅ ꯇꯥꯊꯤ ꯇꯥꯊꯤꯅ ꯉꯥꯡꯉꯝꯃꯤ ꯍꯥꯏꯕ ꯄꯥꯎ ꯑꯩꯈꯣꯏ ꯂꯣꯏꯅ ꯇꯥꯔꯦ꯫ ꯑꯗꯨꯕꯨ ꯁꯩꯍꯦꯟꯕꯤꯅ ꯑꯗꯣꯝꯒꯤ ꯅꯨꯄꯤꯕꯨ ꯏꯀꯥꯏ ꯈꯨꯝꯅꯅ ꯊꯥꯗꯣꯛꯈꯤ꯫ ꯑꯗꯨꯕꯨ ꯁꯦꯜ ꯑꯗꯣ ꯃꯍꯥꯛꯅ ꯂꯧꯈꯤꯕ ꯅꯠꯇꯦ꯫ ꯑꯗꯣꯝꯅ ꯑꯃꯗꯤ ꯑꯗꯣꯝꯒꯤ ꯃꯔꯨꯞ ꯃꯄꯥꯡꯁꯤꯡꯅ ꯅꯝꯗꯨꯅ ꯁꯦꯜ ꯑꯗꯨ ꯄꯤꯈꯤꯕꯅꯤ꯫ ꯅꯝꯗꯨꯅ ꯄꯤꯈꯤꯕ ꯁꯦꯜ ꯍꯥꯏꯕꯗꯤ ꯅꯝꯗꯨꯅ ꯃꯥꯡꯕ ꯌꯥꯔꯕ ꯁꯦꯜ꯫ ꯑꯗꯨꯕꯨ ꯃꯍꯥꯛ ꯃꯁꯥꯅ ꯃꯇꯝ ꯑꯃꯗ ꯃꯇꯦꯡ ꯄꯥꯡꯕꯤꯔꯛꯈꯤꯕ ꯏꯕꯨꯡꯁꯤꯡ, ꯍꯥꯏꯕꯗꯤ ꯅꯥꯎꯆꯥ, ꯇꯣꯝꯆꯥ, ꯖꯣꯏ ꯑꯃꯗꯤ ꯊꯣꯏꯅꯥꯎ, ꯃꯈꯣꯏꯅ ꯄꯥꯡꯕꯤꯈꯤꯕ ꯃꯇꯦꯡꯅ ꯏꯃꯨꯡ ꯑꯁꯤꯅ ꯂꯦꯞꯄ ꯉꯝꯖꯕꯅꯤ꯫ ꯃꯈꯣꯏꯒꯤ ꯃꯇꯦꯡ ꯅꯣꯡꯃꯗꯤ ꯁꯣꯏꯗꯅ ꯁꯤꯡꯒꯅꯤ ꯍꯥꯏꯕ ꯋꯥꯐꯝꯁꯦ ꯑꯩꯈꯣꯏꯗꯁꯨ ꯊꯥꯖꯕ ꯄꯤꯔꯤ꯫ ꯑꯁ, ꯁꯥꯔ, ꯃꯗꯨ ꯌꯥꯕ ꯍꯧꯅꯗꯦꯗ, ꯁꯥꯔ꯫ ꯑꯁ, ꯀꯃꯥꯏꯅ ꯌꯥꯗꯣꯏꯅꯣꯗ, ꯁꯥꯔ? ꯃꯥꯅ ꯍꯌꯦꯡ ꯃꯌꯨꯝ ꯃꯀꯩ ꯄꯥꯟꯈ꯭ꯔ ꯑꯩꯈꯣꯏꯕꯨ ꯅꯤꯡꯁꯤꯡꯕꯤꯒꯗ꯭ꯔꯅꯦ? ꯀꯗꯥꯏꯗꯒꯤ ꯑꯗꯨꯛ ꯌꯥꯝꯕ ꯁꯦꯜꯗꯨꯕꯨ ꯃꯇꯧ ꯀꯔꯝꯅ ꯃꯥꯅ ꯁꯤꯡꯕ ꯉꯝꯗꯣꯏꯅꯣꯗ? ꯑꯦ, ꯊꯣꯛꯂꯛꯑꯣ꯫ ꯑꯦ, ꯁꯟꯕꯤ, ꯑꯝꯇ ꯊꯣꯛꯂꯛꯑꯣ꯫ ꯋꯥꯔꯤ ꯑꯝꯇ ꯁꯥꯟꯅꯁꯤ꯫ ꯍꯩ, ꯍꯩ, ꯑꯩꯈꯣꯏ ꯌꯥꯎꯔꯤꯉꯩꯗ ꯋꯥꯗꯣ, ꯉꯥꯡꯅꯔꯤꯕ ꯋꯥꯁꯤꯗ ꯅꯥꯇꯩ ꯆꯥꯗꯕ ꯋꯥ ꯉꯥꯡꯒꯅꯨ꯫ ꯁꯥꯔ, ꯑꯩꯈꯣꯏꯒꯤ ꯄꯩꯁꯥꯗꯣ ꯐꯥꯒꯤ ꯅꯠꯇꯦ꯫ ꯄꯩꯁꯥꯗꯣ ꯑꯉꯥꯡ ꯅꯠꯇꯦ, ꯁꯥꯔ꯫ ꯌꯥꯝꯅ ꯆꯥꯎꯕ ꯁꯦꯟꯐꯝꯅꯤ, ꯁꯥꯔ꯫ ꯑꯩꯈꯣꯏꯅ ꯍꯥꯏꯖꯔꯤꯕꯁꯤꯅꯤ, ꯑꯗꯣꯝꯅ ꯁꯍꯦꯟꯕꯤꯗ ꯄꯩꯁꯥ ꯄꯤꯈꯤꯕ ꯃꯇꯝꯗ ꯁꯍꯦꯟꯕꯤꯅ ꯁꯣꯏ ꯇꯧꯈꯤꯕ ꯆꯦ ꯆꯥꯡ ꯂꯩꯕ꯭ꯔꯣ? ꯃꯗꯨꯒꯤ ꯋꯤꯠꯅꯦꯁ, ꯃꯗꯨꯒꯤ ꯁꯥꯈꯤ ꯀꯅꯥꯅꯣ? ꯁꯥꯔ, ꯆꯦ ꯆꯥꯡꯕꯨꯗꯤ ꯂꯩꯍꯧꯗ꯭ꯔꯦ, ꯁꯥꯔ꯫ ꯑꯗꯨꯕꯨ ꯁꯥꯈꯤ ꯍꯥꯏꯕꯗꯤ ꯇꯣꯝꯆꯥ, ꯖꯣꯏ, ꯑꯗꯨꯒ ꯅꯥꯎꯆꯥꯅꯤ, ꯁꯥꯔ꯫ ꯃꯗꯨꯒꯤ ꯋꯥꯐꯝꯗꯣ ꯃꯇꯤꯛ ꯆꯥꯗꯕ ꯋꯥꯐꯝꯅꯤ꯫ ꯑꯗꯣꯝꯒ ꯇꯤꯟꯅꯔꯤꯕ ꯃꯤꯑꯣꯏꯁꯤꯡ ꯑꯗꯨꯅ ꯅꯣꯡꯉꯥꯟꯗꯒꯤ ꯅꯨꯃꯤꯠ ꯇꯥꯕ ꯑꯗꯣꯝꯒ ꯆꯥꯃꯤꯟ ꯊꯛꯃꯤꯟꯅꯗꯨꯅ ꯂꯩꯕꯗꯨꯅ ꯃꯗꯨꯅ ꯁꯥꯈꯤ ꯑꯣꯏꯕ ꯌꯥꯔꯣꯏ꯫ ꯍꯧꯖꯤꯛꯁꯨ ꯃꯥꯅ ꯑꯃꯨꯛ ꯃꯥꯒꯤ ꯏꯃꯨꯡ ꯃꯅꯨꯡꯅ ꯂꯧꯗꯦ ꯍꯥꯏꯗꯨꯅ ꯏꯃꯨꯡ ꯃꯅꯨꯡꯒꯤ ꯃꯤ ꯃꯌꯥꯝ ꯑꯃ ꯄꯨꯊꯣꯔꯒ ꯁꯥꯈꯤ ꯑꯣꯏꯍꯜꯂꯕꯗꯤ ꯀꯝꯗꯧꯕ? ꯁꯥꯔ, ꯀꯩꯅꯣ ꯍꯥꯏꯁꯤꯕꯨ, ꯁꯥꯔ? ꯑꯩꯈꯣꯏꯗꯤ ꯂꯣꯏꯅ ꯃꯥꯡꯕ ꯇꯥꯔꯕ꯭ꯔꯥ ꯍꯥꯏꯁꯤꯕꯨ, ꯁꯥꯔ? ꯂꯣꯏꯅ ꯃꯥꯡꯕ ꯍꯥꯏꯕꯒꯤ ꯋꯥꯐꯝ ꯅꯠꯇꯦ꯫ ꯄꯤꯈꯤꯕ ꯁꯦꯟꯐꯝꯗꯨ ꯄꯨꯈꯤꯕ ꯑꯣꯏꯔꯕꯗꯤ ꯇꯉꯥꯏ ꯐꯗꯅ ꯁꯤꯡꯍꯟꯅꯕꯒꯤ ꯈꯟꯅꯕ ꯌꯥꯏ꯫ ꯄꯨꯈꯤꯕ ꯁꯦꯟꯐꯝ ꯅꯠꯇꯦ꯫ ꯑꯗꯣꯝꯅ ꯈꯨꯗꯣꯡꯆꯥꯕ ꯂꯧꯅꯅꯕꯒꯤꯗꯃꯛ ꯃꯥꯒꯤ ꯃꯐꯝꯗ ꯄꯩꯁꯥꯁꯤꯡ ꯑꯗꯨ ꯅꯈꯣꯏ ꯃꯌꯥꯝ ꯆꯪꯗꯅ ꯄꯤꯈꯤꯕꯅꯤ꯫ ꯃꯇꯦꯡ ꯄꯥꯡꯕꯅꯤ꯫ ꯑꯗꯨꯗꯤ ꯃꯇꯦꯡ ꯄꯥꯡꯕ ꯄꯩꯁꯥꯗꯤ ꯊꯧꯅꯗꯦ꯫ ꯁꯣꯏꯗꯅꯃꯛꯀꯤ ꯀꯔꯤꯒꯨꯝꯕ ꯅꯪꯅ ꯑꯋꯥꯕ ꯇꯥꯔꯕ, ꯅꯈꯣꯏꯅ ꯑꯋꯥꯕ ꯇꯥꯕ ꯃꯇꯝꯗ ꯁꯍꯦꯟꯕꯤꯒꯤ ꯄꯨꯟꯁꯤꯅ ꯅꯨꯡꯉꯥꯏ ꯌꯥꯏꯐꯔꯛꯂꯕꯗꯤ ꯄꯩꯁꯥꯁꯤꯡꯗꯣ ꯁꯣꯏꯗꯅ ꯁꯤꯡꯕ ꯑꯣꯏꯁꯅꯨ꯫ ꯋꯥꯔꯤꯁꯤ ꯑꯩꯈꯣꯏꯒꯤ ꯏꯟꯁꯄꯦꯛꯇꯔ ꯁꯥꯍꯦꯕꯅꯗꯤ ꯍꯥꯏꯕꯤꯔꯤ, ꯑꯩꯈꯣꯏ ꯈꯖꯤꯛꯇꯪ ꯃꯇꯥꯏꯗ ꯂꯩꯖꯔꯒꯁꯨ ꯋꯥꯐꯝꯁꯤꯕꯨ ꯈꯖꯤꯛꯇꯪ ꯌꯦꯠꯈꯠꯆꯔꯛꯄ ꯅꯠꯇ꯭ꯔꯒ ꯑꯩꯈꯣꯏꯒꯤ ꯑꯣꯏꯕ ꯂꯩꯀꯥꯏꯁꯤꯒꯤ ꯑꯣꯏꯕ ꯋꯥꯐꯝ ꯈꯔꯗꯪ ꯊꯝꯖꯕ ꯌꯥꯕꯒꯤ ꯑꯌꯥꯕꯗꯨ ꯄꯤꯕꯤꯔꯒꯗꯤ ꯂꯥꯛꯄꯤꯔꯤꯕ ꯏꯆꯤꯟ ꯏꯅꯥꯎꯁꯤꯡꯁꯤꯗ ꯂꯩꯀꯥꯏꯁꯤꯒꯤ ꯆꯠꯅꯕꯤꯗꯣ ꯑꯃꯨꯛꯇꯪ ꯇꯥꯛꯅꯕꯒꯤ ꯇꯥꯟꯖꯥꯗꯨ ꯑꯃꯨꯛꯇꯪ ꯂꯧꯖꯒꯦ ꯍꯥꯏꯕꯕꯨ ꯏꯟꯁꯄꯦꯛꯇꯔ ꯁꯥꯍꯦꯕꯅ ꯌꯥꯕꯤꯒꯗꯧꯔꯤꯕ꯭ꯔꯥ? ꯃꯐꯝꯁꯦ ꯈꯟꯅꯐꯝ ꯅꯠꯇꯦ꯫ ꯑꯗꯨꯒ ꯂꯨꯍꯣꯡꯒꯗꯧꯔꯤꯕ ꯏꯃꯨꯡ ꯑꯃꯒꯤ ꯁꯨꯃꯥꯡꯗ ꯑꯁꯨꯝꯅ ꯇꯧꯕ ꯍꯥꯏꯕꯁꯦ ꯃꯗꯨ ꯌꯥꯝꯅ ꯐꯖꯗꯕ ꯋꯥꯐꯝ꯫ ꯁꯥꯔ, ꯑꯩꯒꯤ ꯋꯥꯗꯤ ꯃꯔꯥꯜ ꯂꯩꯕꯁꯤꯡꯁꯤ ꯊꯣꯛ ꯊꯣꯛ ꯐꯥꯖꯤꯜꯂꯒ ꯀꯔꯤꯅꯣ ꯃꯈꯧꯔꯤꯗꯨꯗ ꯑꯔꯨꯝꯕ ꯌꯣꯠ ꯑꯃꯃꯝ ꯌꯥꯟꯁꯤꯜꯂꯒ ꯄꯨꯈ꯭ꯔꯤꯗ ꯇꯨꯔꯦꯟꯗ ꯀꯩꯅꯣ ꯇꯣꯝ ꯇꯣꯝ ꯊꯥꯗꯈꯤꯁꯦ ꯂꯩꯌꯦ, ꯁꯥꯔ꯫ ꯃꯗꯨ ꯃꯊꯧ ꯃꯅꯥꯎ ꯇꯧꯗ꯭ꯔꯕ? ꯀꯔꯤꯅꯣꯅꯦ? ꯃꯤꯒꯤ ꯗꯨꯀꯥꯟꯗ ꯃꯇꯦꯡ ꯄꯥꯡꯕ ꯄꯩꯁꯥꯗꯨꯕꯨ ꯀꯔꯤꯅꯣ? ꯃꯣꯏ ꯀꯔꯤ ꯍꯥꯏꯔꯤꯕꯅꯣꯅꯦ ꯇꯧꯔꯤꯁꯤꯕꯣ? ꯃꯣꯏ ꯐꯪꯍꯧꯗꯦꯅ ꯀꯔꯤꯅꯣ ꯄꯩꯁꯥꯗꯣ ꯑꯃꯨꯛ ꯊꯧꯒꯦꯅ ꯂꯥꯛꯏꯕ꯭ꯔꯣ ꯀꯔꯤꯅꯣ? ꯀꯔꯤꯅꯣ ꯁꯤꯕꯣ? ꯄꯦꯄꯦꯠꯀꯤ ꯍꯧꯗꯣꯡ ꯂꯝꯕꯣꯏꯕꯗꯨ ꯉꯥꯛꯇꯅꯤꯅꯦ꯫ ꯃꯁꯥ ꯐꯪꯍꯧꯗ꯭ꯔꯤ ꯃꯊꯤ ꯍꯥꯎꯋꯦ ꯑꯗꯨꯅꯤ ꯁꯤꯗꯤ꯫ ꯀꯔꯤꯅꯣ ꯇꯧꯔꯤ? ꯑꯩꯈꯣꯏ ꯏꯌꯥꯝꯕꯅ ꯌꯥꯝꯅ ꯊꯋꯥꯏ ꯇꯥꯅꯗꯤ ꯅꯣꯛꯄꯤꯔꯤ ꯍꯥꯏꯕꯕꯨ ꯋꯥꯐꯝ ꯑꯁꯤ ꯌꯥ ꯈꯤꯒꯠꯐꯝ ꯑꯃꯗꯤ ꯅꯣꯛꯄꯗ ꯈꯖꯤꯛꯇꯪꯗꯤ ꯃꯐꯝ ꯆꯥꯗꯕ꯭ꯔꯥ ꯍꯥꯏꯅ ꯈꯟꯖꯩ꯫ ꯇꯁꯦꯡꯅ ꯍꯥꯏꯔꯕꯗ ꯉꯁꯤ ꯊꯣꯛꯂꯤꯕ ꯊꯧꯗꯣꯛ ꯑꯁꯤꯗ ꯃꯐꯝ ꯑꯁꯤꯗ ꯄꯨꯂꯤꯁ ꯂꯩꯔꯝꯗ꯭ꯔꯕ ꯇꯥꯔꯒꯗꯤ ꯑꯩꯈꯣꯏ ꯂꯩꯀꯥꯏ ꯑꯁꯤꯒꯤ ꯇꯧꯐꯝ ꯊꯣꯛꯄ ꯑꯃꯗꯤ ꯑꯩꯈꯣꯏꯒꯤ ꯋꯥꯔꯛꯄ ꯉꯝꯗꯕ ꯃꯤꯁꯤꯡꯒꯤ ꯑꯍꯦꯟꯕ ꯏꯗꯨ ꯂꯝꯗꯝ ꯑꯁꯤꯒꯤ ꯑꯣꯏꯅ ꯆꯠꯅꯕꯤ ꯑꯣꯏꯅ ꯃꯇꯧ ꯀꯔꯝꯅ ꯈꯥꯏꯗꯣꯛꯏ ꯍꯥꯏꯕꯗꯨ ꯃꯐꯝ ꯑꯁꯤꯗ ꯁꯦꯡꯅ ꯇꯥꯛꯑꯝꯕ ꯌꯥꯕꯅꯤ꯫ ꯃꯗꯨꯒꯤ ꯑꯌꯥꯕꯗꯨ ꯄꯤꯕꯤꯕ ꯇꯥꯔꯒꯗꯤ ꯉꯁꯤꯁꯨ ꯅꯤꯡꯊꯧꯔꯦꯕ ꯀꯅꯥꯅꯣ ꯍꯥꯏꯕꯗꯣ ꯁꯣꯏꯗꯅꯃꯛꯀꯤ ꯃꯐꯝ ꯑꯁꯤꯅ ꯑꯩꯈꯣꯏꯅ ꯁꯣꯏꯗꯅ ꯇꯥꯛꯑꯝꯕ ꯌꯥꯕꯅꯤ꯫ ꯌꯦꯔꯥ, ꯃꯤꯅꯤ ꯍꯧꯗ ꯍꯧꯔꯒꯗꯤ, ꯑꯝꯇ ꯉꯥꯏꯕꯤꯌꯨ, ꯑꯝꯇ ꯉꯥꯏꯕꯤꯌꯨ꯫ ꯃꯗꯨ ꯌꯥꯕ ꯅꯠꯇꯦ꯫ ꯀꯔꯤꯅꯣꯅꯦ? ꯈꯨꯠ ꯊꯥꯒꯦ ꯀꯥꯏꯅ ꯍꯦꯛꯇ ꯇꯧꯔꯛꯏꯅꯦ꯫ ꯏꯆꯤꯟ ꯏꯅꯥꯎꯁꯤꯡ, ꯅꯥꯎꯆꯥ, ꯇꯣꯝꯆꯥ, ꯖꯣꯏ ꯑꯃꯗꯤ ꯊꯣꯏꯅꯥꯎ, ꯑꯗꯣꯝꯒꯤ ꯄꯩꯁꯥꯗꯣ ꯃꯥꯡꯂꯕ ꯄꯩꯁꯥꯅꯤ꯫ ꯑꯗꯨꯒ ꯇꯁꯦꯡꯅꯃꯛꯀꯤ ꯁꯩꯍꯦꯟꯕꯤꯅ ꯊꯃꯣꯏ ꯁꯦꯡꯅꯗꯤ ꯍꯥꯏꯕ ꯂꯩ, ꯅꯣꯡꯃ ꯃꯐꯝ ꯃꯇꯝ ꯆꯥꯕ ꯃꯇꯝꯗ ꯑꯗꯣꯝꯒꯤ ꯄꯩꯁꯥꯗꯣ ꯁꯣꯏꯗꯅ ꯁꯤꯡꯕ ꯑꯣꯏꯁꯅꯨ꯫ ꯁꯥꯔ꯫ ꯑꯦ, ꯁꯩꯍꯦꯟꯕꯤ꯫ ꯗꯥ ꯊꯣꯏꯅꯥꯎ, ꯗꯥ ꯅꯥꯎꯆꯥ, ꯗꯥ ꯇꯣꯝꯆꯥ, ꯗꯥ ꯖꯣꯏ, ꯅꯆꯜꯕꯨ ꯉꯥꯛꯄꯤꯌꯨ꯫ ꯑꯩ ꯏꯕꯨꯡꯁꯤꯡꯒꯤ ꯃꯃꯜ ꯌꯥꯝꯂꯕ ꯃꯇꯦꯡ ꯑꯗꯣ ꯑꯩꯒꯤ ꯀꯣꯛꯊꯛꯇ ꯃꯇꯝ ꯄꯨꯝꯅꯃꯛꯀꯤ ꯅꯆꯜꯅ ꯊꯥꯡꯗꯕ ꯉꯝꯗꯅ ꯂꯩꯍꯜꯂꯣꯏ꯫ ꯋꯥꯡꯂꯕ ꯄꯣꯠꯂꯨꯝ ꯑꯗꯣ ꯑꯩ ꯁꯣꯏꯗꯅ ꯊꯥꯡꯗꯅꯕ ꯍꯣꯠꯅꯖꯒꯅꯤ꯫ ꯏꯕꯨꯡꯁꯤꯡꯒꯤ ꯃꯃꯜ ꯌꯥꯝꯂꯕ ꯁꯦꯟꯐꯝꯁꯤꯡ ꯑꯗꯣ ꯑꯩꯅꯗꯤ ꯄꯤꯗꯕ ꯌꯥꯗꯦ ꯍꯥꯏꯗꯨꯅ ꯍꯥꯏꯈꯤꯕꯗꯤ ꯂꯩꯈꯤꯗꯦ꯫ ꯑꯗꯨꯕꯨ ꯃꯕꯨꯡ ꯑꯃꯅ ꯃꯆꯜꯒꯤ ꯑꯋꯥꯕꯗ ꯃꯇꯦꯡ ꯄꯥꯡꯕꯅꯤ ꯈꯟꯅ ꯁꯦꯟꯐꯝꯁꯤꯡ ꯑꯗꯨ ꯂꯧꯈꯤꯕꯅꯤ꯫ ꯑꯩꯗꯤ ꯑꯩꯒꯤ ꯏꯁꯥꯒꯤ ꯏꯖꯠ ꯌꯣꯟꯅꯅꯕ ꯇꯧꯁꯤꯟꯅꯕ, ꯑꯣꯏꯗ ꯄꯥꯗꯕ, ꯅꯨꯡꯁꯤ ꯂꯥꯡꯗ ꯅꯨꯡꯁꯤꯕꯕꯨ ꯃꯤꯅꯝꯗꯨꯅ ꯄꯨꯈꯤꯕ ꯀꯔꯤꯒꯨꯝꯕ ꯑꯃꯠꯇꯗꯤ ꯂꯩꯈꯤꯗꯦ꯫ ꯑꯩꯅ ꯉꯁꯤ ꯐꯥꯎꯕꯗ ꯏꯕꯨꯡꯁꯤꯡꯗ ꯑꯣꯏꯗ ꯄꯥꯗꯕ ꯅꯝꯊꯥꯛ ꯇꯧꯈꯤꯕ ꯋꯥꯍꯩ ꯑꯃꯠꯇꯗꯤ ꯑꯩꯅ ꯍꯥꯏꯈꯤꯗꯕ꯭ꯔꯥ ꯍꯥꯏꯅ ꯈꯜꯂꯤ꯫ ꯑꯗꯨꯕꯨ ꯀꯔꯤꯒꯨꯝꯕ ꯅꯆꯟꯒꯤ ꯊꯧꯑꯣꯡ ꯈꯔꯅ ꯑꯔꯥꯟꯕ ꯇꯥꯔꯝꯂꯕ, ꯑꯗꯨꯒ ꯑꯩꯅ ꯃꯔꯝ ꯑꯣꯏꯗꯨꯅ ꯏꯕꯨꯡꯁꯤꯡꯒꯤ ꯊꯃꯣꯏ ꯀꯥꯏꯍꯟꯈꯤꯕ ꯑꯣꯏꯔꯒꯗꯤ ꯅꯆꯜꯕꯨ ꯉꯥꯛꯄꯤꯌꯨ꯫ ꯄꯪꯖꯔꯕꯤ, ꯀꯔꯤꯁꯨ ꯈꯪꯖꯗ꯭ꯔꯕꯤ ꯅꯆꯜ ꯑꯩꯅ ꯏꯕꯨꯡꯁꯤꯡꯒꯤ ꯃꯐꯝꯗ ꯂꯥꯟꯈꯤꯕ ꯌꯥꯎꯔꯕꯗꯤ ꯉꯥꯛꯄꯤꯌꯨ꯫ ꯄꯨꯝꯅꯃꯛ ꯑꯗꯣ ꯑꯩꯅ ꯂꯩꯇꯕꯗꯒꯤ ꯄꯤꯔꯛꯈꯤꯕ ꯁꯦꯟꯐꯝꯁꯤꯡ ꯑꯗꯨ ꯂꯧꯈꯤꯕꯅꯤ꯫ ꯑꯩꯒꯤ ꯏꯅꯥꯎꯅꯨꯄꯤ ꯑꯅꯤ, ꯑꯗꯨꯒ ꯑꯩꯒꯤ ꯏꯄ꯭ꯋꯥ ꯅꯨꯄꯥ, ꯃꯈꯣꯏꯒꯤ ꯃꯍꯩ ꯃꯁꯤꯡ ꯇꯝꯕꯗ ꯂꯩꯇ ꯂꯥꯏꯔꯗ ꯏꯃꯨꯡꯒꯤ ꯇꯉꯥꯏ ꯐꯗꯕꯁꯤꯡꯗ ꯂꯣꯏꯅ ꯁꯤꯖꯤꯟꯅꯈꯤꯕꯅꯤ꯫ ꯑꯩꯗꯤ ꯏꯕꯨꯡꯁꯤꯡꯕꯨ ꯏꯁꯣꯔꯅ ꯊꯥꯔꯛꯄ ꯏꯁꯣꯔꯒꯤ ꯃꯆꯥꯅꯤ ꯍꯥꯏꯅ ꯈꯟꯖꯔꯤꯕꯅꯤ꯫ ꯅꯆꯟꯕꯨ ꯂꯥꯟꯅ ꯂꯧꯕꯤꯒꯅꯨ꯫ ꯅꯆꯟꯗꯤ ꯑꯣꯛꯇꯕꯤ ꯅꯠꯇꯦ꯫ ꯑꯗꯨꯒ ꯏꯕꯨꯡꯁꯤꯡꯅ ꯁꯦꯟꯐꯝꯁꯤꯡ ꯑꯗꯣ ꯁꯤꯡꯗꯕ ꯌꯥꯗꯦ ꯍꯥꯏꯔꯕꯗꯤ, ꯁꯤꯅ ꯑꯩꯈꯣꯏꯅ ꯂꯩꯔꯤꯕ ꯌꯨꯝ ꯑꯁꯤꯒꯤ ꯌꯨꯝꯐꯝꯒꯤ ꯄꯇꯥꯒꯤ ꯆꯦꯅꯤ꯫ ꯃꯁꯤ ꯏꯕꯨꯡꯁꯤꯡꯅ ꯄꯨꯕꯤꯔꯣ꯫ ꯂꯧꯅꯨꯡꯁꯪꯗ ꯆꯠꯂꯒ ꯆꯨꯝꯕ꯭ꯔꯥ ꯆꯨꯝꯗꯕ꯭ꯔꯥ ꯍꯥꯏꯕꯗꯨꯁꯨ ꯌꯦꯡꯕꯤꯔꯣ꯫ ꯑꯗꯨꯒ ꯑꯁꯤꯠꯄ ꯀꯌꯥꯗꯨꯅ ꯌꯣꯟꯊꯣꯛꯄꯤꯔꯣ꯫ ꯑꯗꯨꯒ ꯏꯕꯨꯡꯁꯤꯡꯒꯤ ꯁꯦꯟꯐꯝꯁꯤꯡꯗꯣ ꯂꯣꯏꯅ ꯂꯧꯕꯤꯔꯣ꯫ ꯑꯔꯦꯝꯕ ꯈꯔꯗꯨꯁꯨ ꯃꯇꯝ ꯈꯔ ꯅꯆꯟꯗ ꯃꯇꯦꯡ ꯄꯥꯡꯕꯤꯕꯗꯣ ꯑꯩꯗꯤ ꯁꯦꯟꯗꯣꯏꯁꯨ ꯑꯃꯠꯇ ꯄꯤꯍꯧꯗꯦ꯫ ꯑꯔꯦꯝꯕ ꯁꯦꯟꯐꯝꯁꯤꯡ ꯑꯗꯨꯅ ꯏꯕꯨꯡꯁꯤꯡꯒꯤ ꯁꯦꯟꯗꯣꯏ ꯑꯣꯏꯅꯅꯕ ꯁꯤꯖꯤꯟꯅꯕꯤꯌꯨ꯫ ꯃꯁꯤ ꯅꯠꯇꯅ ꯅꯆꯟꯒꯤꯗꯤ ꯀꯔꯤꯒꯨꯝꯕ ꯑꯃꯠꯇ ꯂꯩꯖꯗ꯭ꯔꯦ꯫ ꯅꯆꯟꯅ ꯂꯥꯟꯈꯤꯕ ꯄꯨꯝꯅꯃꯛꯇꯣ ꯏꯕꯨꯡꯁꯤꯡꯅ ꯉꯥꯛꯄꯤꯌꯨ ꯍꯥꯏꯗꯨꯅ ꯅꯆꯟꯅ ꯍꯥꯏꯖꯔꯤ, ꯅꯆꯟꯅ ꯈꯨꯔꯨꯝꯖꯔꯤ꯫ ꯍꯥꯏ ꯍꯥꯏ, ꯌꯦꯡꯕꯁꯨ ꯉꯝꯗ꯭ꯔꯦꯗ꯫ ꯃꯤꯠꯂꯨꯗꯒꯤ ꯁꯤꯟꯊꯔꯤꯕ ꯄꯤꯔꯥꯡ ꯑꯁꯦ ꯑꯆꯝꯕ ꯏꯁꯤꯡ ꯅꯠꯇꯦ꯫ ꯊꯃꯣꯏꯗꯒꯤ ꯊꯣꯔꯛꯄ ꯑꯁꯦꯡꯕ ꯃꯛꯇ꯭ꯔꯕ ꯊꯃꯣꯏꯒꯤ ꯋꯥꯍꯩ꯫ ꯏꯆꯜꯒꯤ ꯉꯁꯤꯒꯤ ꯋꯥꯐꯝꯁꯤꯡ ꯇꯥꯔꯨꯕꯗ, ꯃꯇꯝ ꯑꯃꯗ ꯑꯩꯈꯣꯏꯅ ꯁꯦꯔꯥꯟ ꯇꯨꯔꯥꯟ ꯈꯟꯗꯅ ꯏꯆꯟꯕꯨ ꯑꯔꯥꯟꯕ ꯃꯤꯠꯌꯦꯡ ꯌꯦꯡꯂꯨꯕ, ꯏꯆꯟꯒꯤ ꯃꯛꯇ꯭ꯔꯕ ꯆꯝꯂꯕ ꯊꯃꯣꯏꯗꯨꯅ ꯄꯨꯝꯅꯃꯛꯄꯨ ꯃꯥꯏꯊꯤꯕ ꯄꯤꯔꯕ, ꯑꯗꯨꯒ ꯅꯨꯡꯁꯤ ꯍꯩꯇ꯭ꯔꯕꯁꯤꯡ ꯑꯁꯤꯅ ꯃꯥꯒꯤ ꯃꯥꯒꯤ ꯈꯨꯗꯣꯡꯆꯥꯕꯗꯨ ꯐꯪꯗ꯭ꯔꯕ ꯃꯇꯨꯡꯗ ꯃꯥꯒꯤ ꯃꯥꯒꯤ ꯑꯣꯏꯖꯕ ꯈꯔꯒꯤꯗꯃꯛ ꯃꯐꯝ ꯑꯁꯤꯗ ꯁꯦꯜ ꯊꯧꯕ ꯂꯥꯛꯂꯤꯕꯅꯤꯅꯦ꯫ ꯅꯤꯡꯊꯧꯔꯦꯝꯕꯅ ꯄꯥꯜꯂꯤꯕ ꯂꯩꯀꯥꯏ ꯑꯁꯤꯗ, ꯅꯤꯡꯊꯧꯔꯦꯝꯕꯅ ꯂꯩꯕ ꯃꯐꯝ ꯑꯁꯤꯗ ꯑꯁꯤꯒꯨꯝꯕ ꯃꯤꯁꯤꯡ ꯑꯁꯤꯕꯨ ꯂꯦꯝꯅ ꯊꯥꯕ ꯍꯧꯅꯕ꯭ꯔꯅꯦ? ꯂꯩꯀꯥꯏꯒꯤ ꯂꯩꯕꯤꯔꯤꯕ ꯏꯆꯤꯟ ꯏꯅꯥꯎꯁꯥ, ꯃꯐꯝ ꯑꯁꯤ ꯂꯩꯔꯤꯕ ꯃꯤꯑꯣꯏ ꯃꯔꯤ ꯑꯁꯦ ꯍꯤꯡꯅ ꯆꯠꯍꯟꯈꯤꯕꯅꯤ ꯍꯥꯏꯕꯁꯦ ꯂꯩꯀꯥꯏ ꯑꯁꯤꯒꯤ ꯃꯤꯡꯆꯠ ꯊꯤꯅꯤꯡꯉꯥꯏꯅꯤ꯫ ꯄꯨꯂꯤꯁ ꯂꯩꯔꯁꯨ ꯀꯔꯤ ꯇꯧꯔꯁꯨ ꯀꯔꯤꯝꯇ ꯀꯥꯟꯅꯔꯣꯏ꯫ ꯑꯦ, ꯃꯌꯥꯝ ꯑꯣꯟꯁꯤꯟꯅꯕ ꯇꯧꯁꯤ ꯂꯥꯎꯅꯦ꯫ ꯏꯌꯥꯝꯕ, ꯑꯃꯨꯛꯇ ꯉꯥꯏꯕꯤꯈꯣ, ꯑꯃꯨꯛꯇ ꯉꯥꯏꯕꯤꯈꯣ, ꯏꯌꯥꯝꯕ꯫ ꯀꯨꯝꯍꯩꯒꯤ ꯀꯨꯝꯍꯩ ꯉꯥꯛꯇꯅꯤꯅꯦ ꯇꯧꯔꯤꯁꯤ ꯌꯦꯡꯉꯨꯅꯦ꯫ ꯅꯤꯡꯊꯧ ꯃꯥꯁꯤꯅ ꯀꯔꯤꯅꯣ ꯃꯐꯠꯇ ꯃꯥꯅ ꯄꯨꯡꯁꯥꯎꯗ ꯁꯥꯎꯏ꯫ ꯀꯔꯤꯅꯣ ꯃꯥꯅ ꯑꯩꯈꯣꯏꯁꯤ ꯂꯩꯔꯤ ꯃꯌꯥꯝꯁꯤ ꯃꯥꯅ ꯀꯔꯤ ꯐꯥꯒꯤ ꯑꯣꯏꯅ ꯀꯔꯤꯅꯣ ꯁꯨꯃꯥꯡ ꯂꯤꯂꯥꯒꯤ ꯄꯨꯂꯤꯁ ꯑꯣꯏꯅ ꯈꯟꯗꯅ ꯇꯧꯔꯤꯕ꯭ꯔꯣꯅꯦ? ꯑꯩ ꯖꯣꯏꯀꯨꯃꯥꯔ, ꯂꯥꯎꯔꯦ ꯁꯤꯔꯥ꯫ ꯖꯣꯏꯀꯨꯃꯥꯔ, ꯁꯥꯔ, ꯖꯣꯏꯀꯨꯃꯥꯔ, ꯅꯪꯕꯨ ꯂꯥꯎꯔꯦ꯫ ꯂꯥꯛꯆꯔꯦ, ꯁꯥꯔ꯫ ꯂꯩꯀꯥꯏꯁꯤꯒꯤ ꯂꯩꯕꯤꯔꯤꯕ ꯃꯌꯥꯝ ꯄꯨꯝꯅꯃꯛ, ꯑꯩꯈꯣꯏꯒꯤ ꯂꯩꯀꯥꯏꯁꯤ ꯂꯩꯔꯤꯕ ꯑꯩꯈꯣꯏꯒꯤ ꯏꯆꯟ ꯁꯍꯦꯟꯕꯤꯒꯤ ꯃꯥꯒꯤ ꯌꯨꯝ ꯑꯁꯤꯗ ꯃꯐꯝ ꯑꯁꯤ ꯂꯥꯛꯂꯤꯕ ꯃꯤꯑꯣꯏꯁꯤꯡ, ꯑꯗꯨꯒ ꯃꯔꯝ ꯆꯥꯗꯅ ꯁꯦꯟ ꯊꯧꯕ ꯂꯥꯛꯄꯁꯤꯡ, ꯃꯔꯝ ꯆꯥꯗꯅ ꯁꯦꯟ ꯊꯥꯗꯔꯝꯗꯥꯏꯗ ꯋꯥꯈꯜ ꯈꯟꯒꯦ ꯂꯩꯇ꯭ꯔꯒ ꯅꯨꯄꯤ ꯃꯆꯥ ꯑꯁꯤꯗ ꯀꯂꯛ ꯃꯤꯍꯧꯅꯅꯕꯅꯤ ꯍꯥꯏꯗꯅ ꯊꯃꯣꯏ ꯖꯣꯏ ꯇꯧꯕꯗꯤ ꯉꯝꯗ꯭ꯔꯒ ꯃꯉꯣꯟꯗ ꯄꯩꯁꯥ ꯄꯤꯁꯤꯜꯂꯒ ꯃꯇꯦꯡ ꯄꯥꯡꯕꯒꯤ ꯅꯃꯥꯗ, ꯏꯖꯠ ꯂꯧꯅꯕꯒꯤ ꯅꯃꯥꯗ, ꯃꯁꯥ ꯃꯁꯥꯒꯤ ꯈꯨꯗꯣꯡꯆꯥꯅꯕ ꯂꯧꯅꯕ ꯅꯃꯥꯗ ꯃꯣꯏ ꯃꯣꯏꯅ ꯇꯧꯔꯤꯁꯤꯡ ꯑꯁꯦ ꯄꯔꯥ ꯇꯝꯕꯤꯕꯒꯤ ꯃꯇꯝ ꯌꯧꯔꯦ꯫ ꯃꯌꯥꯝ ꯇꯨꯃꯤꯟꯅ ꯂꯩꯕꯤꯒꯅꯨ꯫ ꯃꯌꯥꯝ ꯀꯣꯏꯁꯤꯟꯕꯤꯔꯒ ꯍꯥꯏꯔꯤꯕ ꯃꯤꯁꯤꯡꯁꯦ ꯄꯔꯥ ꯇꯝꯕꯤꯔꯒ ꯃꯐꯝ ꯑꯁꯤꯗ ꯑꯃꯨꯛ ꯍꯟꯅ ꯂꯥꯛꯇꯅꯕ ꯂꯩꯀꯥꯏ ꯑꯁꯤꯒꯤ ꯆꯠꯅ ꯀꯥꯡꯂꯣꯟꯁꯤꯡ ꯑꯁꯦ ꯃꯈꯣꯏꯗ ꯅꯤꯡꯊꯤꯖꯅ ꯇꯝꯕꯤꯕꯒꯤ ꯃꯇꯝ ꯑꯗꯨ ꯌꯧꯔꯦꯅꯦ꯫ ꯑꯝꯇ ꯉꯥꯏꯕꯤꯈꯣ, ꯀꯩꯗꯧꯕꯒꯦ ꯏꯌꯥꯝꯕ? ꯏꯌꯥꯝꯕꯅ ꯄꯪꯐꯤꯡꯗ ꯐꯤꯡꯒꯠꯈ꯭ꯔꯦ꯫ ꯁꯍꯦꯟꯕꯤ, ꯅꯪꯒꯤ ꯋꯥꯐꯝꯗꯨ ꯌꯥꯝꯅ ꯐꯖꯩ꯫ ꯅꯥꯎꯆꯥ, ꯇꯣꯝꯆꯥ ꯑꯗꯨꯒ ꯖꯣꯏ ꯑꯃꯗꯤ ꯊꯣꯏꯅꯥꯎ, ꯁꯍꯦꯟꯕꯤꯅ ꯍꯥꯏꯔꯤꯕ ꯃꯍꯥꯛꯀꯤ ꯌꯨꯝ ꯏꯪꯈꯣꯜ ꯑꯁꯤꯒꯤ ꯄꯇꯥ ꯑꯁꯤ ꯄꯥꯏꯕꯤꯔꯒ ꯑꯗꯣꯝꯒꯤ ꯄꯩꯁꯥ ꯂꯧꯕꯤꯕꯗ ꯀꯔꯤ ꯀꯥꯏꯕ ꯂꯩ? ꯁꯥꯔ, ꯑꯩꯈꯣꯏ ꯊꯃꯣꯏ ꯑꯁꯤ ꯌꯥꯝꯅ ꯄꯤꯛꯁꯤꯜꯂꯨꯔꯦ, ꯁꯥꯔ꯫ ꯑꯩꯈꯣꯏꯅ ꯏꯆꯟ ꯁꯍꯦꯟꯕꯤꯒꯤ ꯗꯨꯀꯥꯟꯗ ꯂꯥꯛꯇꯨꯅ ꯃꯥꯒꯤ ꯃꯐꯝꯗ ꯑꯩꯈꯣꯏꯅ ꯄꯩꯁꯥꯁꯤꯡꯗꯨ ꯄꯤꯈꯤꯕꯅꯤ꯫ ꯇꯁꯦꯡꯅꯃꯛ ꯑꯩꯈꯣꯏꯒꯤ ꯄꯩꯁꯥꯗꯨꯅ ꯃꯍꯥꯛꯀꯤ ꯏꯃꯨꯡꯗ ꯃꯃꯣꯟ ꯃꯤꯅꯣꯛ ꯈꯔꯗꯤ ꯁꯣꯏꯗꯅ ꯅꯣꯛꯂꯝꯂꯒꯅꯤ꯫ ꯃꯥꯅ ꯍꯥꯏꯈꯤꯕ ꯃꯥꯒꯤ ꯏꯃꯨꯡ ꯃꯅꯨꯡꯒꯤꯗꯃꯛ, ꯃꯥꯒꯤ ꯃꯅꯥꯎꯅꯨꯄꯤ ꯑꯅꯤꯒꯤꯗꯃꯛ, ꯃꯄꯥꯅꯨꯄꯥꯒꯤꯗꯃꯛ, ꯃꯥꯒꯤ ꯍꯤꯡꯅꯅꯕꯒꯤꯗꯃꯛ ꯑꯩꯈꯣꯏꯅ ꯄꯩꯁꯥꯗꯨ ꯄꯤꯈꯤꯕꯅꯤ꯫ ꯑꯆꯨꯝꯕꯅꯤ꯫ ꯑꯩꯈꯣꯏꯅ ꯑꯣꯏꯖꯕꯅ ꯃꯥꯡꯗ ꯊꯥ, ꯇꯣꯡꯖꯕ ꯉꯥꯛꯇ ꯈꯟ, ꯏꯁꯥꯒꯤ ꯑꯣꯏꯖꯕꯅ ꯃꯥꯡꯑꯣꯏꯅꯔꯒ ꯑꯩꯈꯣꯏꯒꯤ ꯋꯥꯈꯜꯅꯨꯡꯗ ꯃꯤꯅꯗꯤ ꯈꯪꯗꯕ ꯑꯩꯈꯣꯏꯒꯤ ꯊꯃꯣꯏꯅꯨꯡꯗ ꯑꯔꯣꯟꯕ ꯀꯌꯥ, ꯐꯠꯇ꯭ꯔꯕ ꯋꯥꯈꯜꯂꯣꯟ ꯀꯌꯥꯒ ꯂꯣꯏꯅꯅ ꯃꯍꯥꯛꯀꯤ ꯗꯨꯀꯥꯟ ꯑꯗꯨꯗ ꯂꯥꯛꯈꯤꯕꯅꯤ꯫ ꯁꯥꯔ, ꯑꯩꯈꯣꯏꯕꯨ ꯉꯥꯛꯄꯤꯌꯨ, ꯁꯥꯔ꯫ ꯑꯗꯨꯒ ꯁꯍꯦꯟꯕꯤ, ꯏꯆꯜꯅ ꯅꯕꯨꯡ ꯑꯩꯈꯣꯏꯕꯨ ꯉꯥꯛꯄꯤꯔꯔꯣꯏꯗ꯭ꯔꯥ? ꯅꯪꯒꯤ ꯅꯐꯝꯗ ꯑꯩꯈꯣꯏꯅ ꯑꯔꯥꯟꯕ ꯋꯥꯈꯜ ꯌꯥꯝꯅ ꯈꯜꯂꯨꯔꯦꯅꯦ, ꯁꯦꯟꯕꯤ꯫ ꯅꯪꯒꯤ ꯃꯛꯇ꯭ꯔꯕ, ꯅꯪꯒꯤ ꯂꯥꯟꯖꯗ꯭ꯔꯕ, ꯅꯪꯒꯤ ꯙꯔꯃ ꯀꯥꯏꯗ꯭ꯔꯕ ꯅꯪꯒꯤ ꯅꯑꯣꯡ ꯅꯇꯧ ꯑꯗꯨꯗ ꯑꯩꯈꯣꯏ ꯏꯁꯥ ꯏꯁꯥꯅꯅꯦ, ꯑꯩꯈꯣꯏꯒꯤ ꯑꯣꯏꯖꯕ ꯈꯔ ꯐꯪꯒꯗ꯭ꯔꯥ ꯍꯥꯏꯗꯨꯅ ꯑꯣꯏꯖꯕꯅ ꯃꯥꯡꯑꯣꯏꯅꯅ ꯃꯥꯡ ꯊꯥꯔꯒ ꯅꯪꯒꯤ ꯃꯤꯠꯇ ꯁꯦꯜꯁꯤꯡ ꯑꯗꯨꯅ ꯀꯂꯛ ꯀꯟꯖꯥꯎꯍꯜꯂꯒ ꯑꯩꯈꯣꯏꯒꯤ ꯅꯤꯡꯕꯁꯤꯡ ꯑꯗꯨ ꯊꯨꯡꯅꯅꯕꯒꯤꯗꯃꯛ ꯅꯪꯒꯤ ꯅꯐꯝꯗ ꯈꯜꯂꯨꯕ ꯑꯔꯥꯟꯕ ꯋꯥꯈꯜꯁꯤꯡ ꯑꯗꯣ ꯑꯩꯈꯣꯏ ꯂꯥꯜꯂꯦ꯫ ꯃꯔꯨꯞꯁꯤꯡ, ꯅꯈꯣꯏꯁꯨ ꯈꯔ ꯍꯥꯏꯌꯨꯗꯅ꯫ ꯁꯦꯟꯕꯤ, ꯅꯕꯨꯡ ꯖꯣꯏ ꯌꯥꯝ ꯂꯥꯟꯈ꯭ꯔꯦ꯫ ꯑꯩꯈꯣꯏꯅ ꯏꯆꯟꯒꯤ ꯃꯐꯝꯗ ꯁꯦꯟ ꯊꯧꯕ ꯂꯥꯛꯂꯤꯕꯁꯦ ꯑꯣꯟꯊꯣꯛꯅ ꯏꯀꯥꯏꯈ꯭ꯔꯕ ꯍꯥꯏꯕꯗꯨꯅꯤ꯫ ꯅꯪꯅ ꯀꯔꯤꯒꯤ ꯅꯪꯒꯤ ꯌꯨꯝꯒꯤ ꯆꯦꯁꯦ, ꯄꯇꯥꯁꯤꯕꯨ ꯑꯩꯈꯣꯏꯅ ꯄꯨꯔꯒ ꯆꯠꯀꯗꯧꯔꯤꯕꯅꯣ? ꯍꯥ? ꯅꯪꯒꯤ ꯄꯇꯥꯁꯦ ꯅꯪꯒꯤꯅꯤ꯫ ꯅꯪꯒꯤ ꯅꯐꯝꯗ ꯑꯩꯈꯣꯏꯒꯤ ꯂꯨꯄꯥ ꯑꯃ ꯐꯥꯎꯕ ꯇꯣꯟꯈꯤꯕ ꯂꯩꯇꯦ꯫ ꯅꯪꯅ ꯑꯩꯈꯣꯏꯗ ꯄꯤꯔꯤꯕ ꯑꯆꯧꯕ ꯄꯔꯥꯁꯦ, ꯃꯁꯤꯅꯅꯦ, ꯅꯪꯅ ꯑꯩꯈꯣꯏꯗꯒꯤ ꯂꯧꯈꯤꯕ, ꯑꯩꯈꯣꯏꯅ ꯅꯉꯣꯟꯗ ꯄꯤꯈꯤꯕ ꯁꯦꯟꯐꯝꯁꯤꯡ ꯑꯗꯣ, ꯃꯗꯨꯗꯒꯤ ꯁꯔꯨꯛ 100 100 ꯍꯦꯜꯂꯕꯅꯤ꯫ ꯉꯥꯎꯊꯣꯛꯇꯨꯅ ꯆꯥꯊꯣꯛꯇꯨꯅ ꯑꯆꯥꯕ ꯅꯨꯄꯤꯁꯤꯡ, ꯑꯗꯨꯒ ꯑꯩꯈꯣꯏꯒꯤ ꯊꯃꯣꯏꯕꯨ ꯄꯦꯟꯅꯅꯕꯒꯤꯗꯃꯛ ꯃꯐꯝ ꯀꯌꯥꯗ ꯉꯛ ꯊꯥꯡꯒꯠ ꯊꯥꯡꯒꯠꯇꯨꯅ ꯑꯩꯈꯣꯏꯅ ꯊꯤꯗꯨꯅ ꯂꯩꯈꯤꯕ꯫ ꯑꯩꯈꯣꯏꯅ ꯃꯔꯝ ꯑꯣꯏꯗꯨꯅ ꯑꯩꯈꯣꯏꯒꯤ ꯅꯨꯄꯤꯅ ꯅꯪꯒꯤ ꯅꯅꯥꯛꯇ ꯂꯥꯛꯇꯨꯅ ꯐꯖꯗꯕ ꯋꯥꯍꯩ ꯋꯥꯇꯥ, ꯀꯩꯊꯦꯜ ꯑꯁꯤꯗ ꯈꯣꯡꯒꯣꯏꯅꯗꯨꯅ ꯅꯪꯕꯨ ꯆꯩꯈꯤꯕ, ꯉꯥꯡꯈꯤꯕ, ꯃꯗꯨ ꯃꯌꯥꯝꯗꯣ ꯅꯪ ꯋꯥꯔꯧꯒꯅꯨ꯫ ꯃꯇꯨꯡꯗ ꯑꯗꯨꯒꯨꯝꯕ ꯊꯕꯛꯇꯣ ꯏꯆꯜꯒꯤ ꯃꯐꯝꯗ ꯑꯃꯨꯛ ꯍꯟꯅ ꯊꯣꯛꯍꯜꯂꯣꯏ꯫ ꯑꯁꯦꯡꯕꯅꯦ, ꯁꯦꯟꯕꯤ, ꯅꯪꯒꯤ ꯗꯥ ꯅꯥꯎꯆꯥꯅ ꯅꯉꯣꯟꯗ ꯍꯥꯏꯔꯤ꯫ ꯉꯁꯤ ꯅꯪꯒꯤ ꯅꯐꯝꯗ ꯑꯩꯈꯣꯏꯅ ꯂꯥꯛꯑꯒ ꯁꯦꯟ ꯊꯧꯔꯤꯕꯁꯦ ꯏꯀꯥꯏ ꯈꯪꯗꯕ, ꯃꯥꯏ ꯄꯥꯟꯗꯕ, ꯏꯁꯥꯒꯤ ꯑꯣꯏꯖ ꯑꯣꯏꯊꯛ ꯈꯔ ꯐꯪꯗ꯭ꯔꯒꯅ ꯑꯩꯈꯣꯏꯅ ꯄꯤꯈꯤꯕ ꯁꯦꯟ ꯑꯗꯨ ꯊꯧꯕ, ꯑꯩꯈꯣꯏꯅ ꯃꯐꯝ ꯑꯁꯤꯗ ꯂꯥꯛꯂꯤꯕꯁꯦ ꯑꯣꯟꯊꯣꯛꯅ ꯏꯀꯥꯏꯖꯈ꯭ꯔꯦ꯫ ꯃꯇꯨꯡꯗꯅꯦ, ꯏꯆꯜꯒꯤ ꯃꯐꯝꯗ ꯀꯅꯥꯒꯨꯝꯕ ꯑꯃꯠꯇꯅ ꯍꯟꯊꯅ ꯉꯥꯡꯕꯁꯨ ꯌꯥꯔꯣꯏ꯫ ꯏꯆꯜꯒꯤꯗꯃꯛꯇ ꯅꯕꯨꯡ ꯑꯩꯈꯣꯏꯁꯨ ꯂꯩꯔꯕꯅꯤ꯫ ꯏꯆꯟꯒꯤ ꯂꯨꯍꯣꯡꯕ, ꯏꯆꯜꯒꯤ ꯊꯧ ꯄꯨꯝꯅꯃꯛ, ꯇꯉꯥꯏ ꯐꯗꯕꯁꯤꯡ ꯑꯗꯣ ꯅꯕꯨꯡ ꯑꯩꯈꯣꯏꯅ ꯄꯥꯡꯊꯣꯛꯀꯅꯤ꯫ ꯏꯆꯜꯒꯤ ꯀꯅꯥ ꯋꯥꯠꯂꯤ? ꯏꯆꯜꯒꯤꯗꯃꯛ ꯑꯩꯈꯣꯏ ꯂꯩꯔꯤ꯫ ꯑꯩꯈꯣꯏꯁꯨ ꯉꯁꯤꯗꯤ ꯏꯆꯟꯅ ꯃꯤꯀꯞ ꯊꯣꯛꯍꯜꯂꯦꯗꯅ꯫ ꯏꯆꯜꯒꯤ ꯁꯦꯡꯂꯕ ꯊꯃꯣꯏ ꯑꯗꯨꯅ ꯑꯩꯈꯣꯏꯒꯤ ꯊꯃꯣꯏꯕꯨ ꯖꯣꯏ ꯇꯧꯔꯦ꯫ ꯏꯆꯜꯗꯤ ꯑꯩꯈꯣꯏꯒꯤ ꯑꯁꯦꯡꯕ ꯄꯣꯛꯃꯤꯟꯅꯕ ꯏꯆꯟꯅꯦ꯫ ꯑꯩꯈꯣꯏꯕꯨ ꯏꯆꯜꯅ ꯑꯃꯨꯛꯇ ꯉꯥꯛꯄꯤꯌꯨ, ꯏꯆꯟ ꯁꯍꯦꯟꯕꯤ꯫ ꯑꯩꯈꯣꯏꯅ ꯆꯥꯎꯊꯣꯛꯅ ꯍꯥꯏ, ꯂꯩꯀꯥꯏ ꯑꯁꯤꯗ, ꯂꯝꯗꯝ ꯑꯁꯤꯗ ꯏꯆꯜꯕꯨ ꯀꯅꯥꯅꯁꯨ ꯍꯟꯊꯅ ꯈꯟꯕ ꯌꯥꯔꯣꯏ꯫ ꯏꯆꯜꯒꯤꯗꯃꯛꯇ ꯃꯕꯨꯡ ꯑꯆꯧꯕ ꯃꯔꯤ ꯂꯩꯔꯤ꯫ ꯑꯗꯨꯒ ꯏꯆꯜꯒꯤ ꯂꯨꯍꯣꯡꯕ ꯄꯨꯝꯅꯃꯛ ꯆꯪꯕ ꯁꯦꯟꯐꯝ ꯄꯨꯝꯅꯃꯛꯁꯨ ꯑꯩꯈꯣꯏꯅ ꯑꯉꯝꯕ ꯊꯥꯛꯇ ꯄꯨꯊꯣꯛꯀꯅꯤ꯫ ꯀꯔꯤꯒꯤ ꯏꯆꯟꯅ ꯑꯩꯈꯣꯏꯕꯨ ꯄꯩꯁꯥ ꯁꯤꯡꯒꯗꯒꯦ? ꯅꯪꯅ ꯄꯤꯔꯤꯕ, ꯑꯩꯈꯣꯏꯗ ꯂꯧꯁꯤꯡ ꯄꯤꯔꯤꯕ, ꯑꯩꯈꯣꯏꯒꯤ ꯐꯠꯇ꯭ꯔꯕ ꯀꯌꯥꯕꯨ ꯁꯦꯡꯗꯣꯛꯇꯨꯅ ꯑꯁꯦꯡꯕ ꯄꯨꯟꯁꯤ ꯑꯃ ꯄꯤꯅꯅꯕ ꯍꯣꯠꯅꯔꯤꯕ ꯏꯆꯟꯕꯨ, ꯏꯆꯟꯗꯒꯤ ꯑꯩꯈꯣꯏꯅ ꯀꯔꯤꯒꯤ ꯄꯩꯁꯥ ꯂꯧꯔꯨꯒꯅꯤ? ꯁꯦ, ꯅꯕꯨꯡ ꯑꯆꯧꯕ ꯑꯩꯈꯣꯏ ꯃꯔꯤ ꯂꯩꯔꯦ ꯍꯥꯏꯅ ꯈꯜꯂꯨ꯫ ꯀꯨꯝꯒꯤ ꯅꯤꯉꯣꯜ ꯆꯥꯛꯀꯧꯕ ꯂꯥꯛꯄꯗꯅꯦ ꯏꯆꯟꯕꯨ ꯆꯥꯛꯀꯧꯒꯅꯤ꯫ ꯑꯗꯨꯒ ꯏꯆꯟꯁꯦ ꯑꯩꯈꯣꯏꯒ ꯄꯣꯛꯃꯤꯟꯅꯕꯅꯤꯅꯦ꯫ ꯗꯥ ꯅꯥꯎꯆꯥ, ꯗꯥ ꯇꯣꯝꯆꯥ, ꯗꯥ ꯖꯣꯏ, ꯗꯥ ꯊꯣꯏꯅꯥꯎ, ꯅꯆꯟꯅ ꯂꯥꯟꯈꯤꯕꯁꯤꯡꯗꯣ ꯄꯨꯝꯅꯃꯛ ꯉꯥꯛꯄꯤꯌꯨ꯫ ꯀꯔꯤꯒꯤ ꯏꯆꯟꯅ ꯂꯥꯟꯒꯅꯤ? ꯏꯆꯟꯅ ꯂꯥꯟꯈꯤꯕ ꯑꯃꯠꯇ ꯅꯠꯇꯦ꯫ ꯑꯩꯈꯣꯏꯅ ꯂꯥꯟꯈꯤꯕ ꯉꯥꯛꯇꯅꯦ꯫ ꯑꯩꯈꯣꯏꯒꯤ ꯄꯨꯟꯁꯤ ꯑꯩꯈꯣꯏ ꯁꯦꯝꯗꯣꯛꯄ ꯍꯧꯔꯕꯅꯤ꯫ ꯅꯪꯒꯤ ꯂꯨꯍꯣꯡꯕꯒꯤꯗꯃꯛ ꯑꯩꯈꯣꯏ ꯑꯩꯈꯣꯏꯒꯤ ꯂꯣꯏꯅꯕꯤꯁꯤꯡ ꯃꯐꯝ ꯑꯁꯤꯗ ꯄꯨꯔꯛꯀꯅꯤ꯫ ꯅꯪꯒꯤꯗꯃꯛꯇ ꯀꯔꯤ ꯋꯥꯠꯂꯤ, ꯀꯔꯤ ꯂꯩ, ꯑꯩꯈꯣꯏ ꯄꯨꯝꯅꯃꯛ ꯌꯦꯡꯁꯤꯜꯍꯟꯒꯅꯤ꯫ ꯑꯩꯈꯣꯏꯕꯨ ꯊꯥꯖꯧ꯫ ꯑꯃꯨꯛ ꯍꯟꯅ ꯅꯪꯒꯤ ꯌꯨꯝꯁꯤꯗ ꯂꯥꯛꯇꯨꯅ ꯅꯪꯕꯨ ꯏꯀꯥꯏꯕ ꯄꯤꯍꯟꯕꯗꯣ, ꯃꯗꯨꯒꯤ ꯂꯃꯟꯗꯣ ꯑꯩꯈꯣꯏ ꯁꯣꯏꯗꯅ ꯈꯨꯝꯂꯒꯅꯤ꯫ ꯃꯗꯨꯁꯨ ꯑꯐꯕꯅ, ꯑꯐꯕꯅ ꯂꯃꯟ ꯈꯨꯝꯒꯅꯤ꯫ ꯅꯪꯒꯤ ꯅꯃꯤꯠꯇꯒꯤ ꯁꯤꯟꯊꯍꯟꯈꯤꯕ ꯄꯤꯔꯥꯡ ꯄꯨꯝꯅꯃꯛ ꯇꯩꯊꯣꯛꯍꯟꯒꯅꯤ꯫ ꯅꯪꯗꯤ ꯁꯛꯍꯦꯟꯕꯤ ꯑꯁꯦꯡꯕꯅꯦ꯫ ꯊꯃꯣꯏꯒꯤ ꯃꯛꯇ꯭ꯔꯕ ꯁꯛꯍꯦꯟꯕꯤ, ꯑꯩꯈꯣꯏꯒꯤ ꯏꯆꯜ ꯁꯛꯍꯦꯟꯕꯤꯅꯦ꯫ ꯏꯇꯥꯎ, ꯑꯗꯨꯗꯤ ꯑꯩꯈꯣꯏ ꯏꯆꯜ ꯁꯛꯍꯦꯟꯕꯤꯒꯤꯗꯃꯛ ꯃꯥꯒꯤ ꯂꯨꯍꯣꯡꯕꯗ ꯆꯪꯕ, ꯑꯗꯨꯒ ꯇꯧꯐꯝ ꯊꯣꯛꯄ ꯄꯨꯝꯅꯃꯛ ꯃꯕꯨꯡ ꯑꯃꯅ ꯃꯆꯟꯒꯤ ꯀꯗꯥꯏ ꯐꯥꯎꯕ ꯇꯧꯏ ꯍꯥꯏꯕꯗꯣ ꯍꯟꯗꯛꯀꯤ ꯃꯇꯥꯡ ꯑꯁꯤꯗ ꯑꯩꯈꯣꯏ ꯇꯥꯛꯅꯕ ꯇꯧꯔꯁꯤ꯫ ꯑꯁꯦꯡꯕꯅꯤ, ꯑꯩꯈꯣꯏꯅ ꯏꯆꯜ ꯁꯛꯍꯦꯟꯕꯤꯒꯤ ꯍꯣꯠꯅꯗꯅ ꯀꯅꯥꯒꯤ ꯍꯣꯠꯅꯒꯅꯤ? ꯑꯁꯦꯡꯕꯅꯤ ꯁꯦꯝꯃꯤ, ꯑꯩꯈꯣꯏ ꯅꯪꯒꯤꯗꯃꯛꯇ ꯂꯩꯔꯕꯅꯤ꯫ ꯅꯪ ꯑꯩꯈꯣꯏꯕꯨ ꯊꯥꯖꯧ꯫ ꯀꯌꯥꯗ ꯅꯨꯡꯉꯥꯏꯔꯕ! ꯍꯧꯖꯤꯛ ꯉꯥꯏꯍꯥꯛꯀꯤ ꯃꯃꯥꯡꯗ ꯋꯥꯖꯥꯎ ꯉꯥꯡ ꯉꯥꯡꯗꯅ ꯂꯩꯔꯝꯕꯁꯤꯡ ꯑꯗꯣ ꯂꯣꯏꯅꯃꯛ ꯊꯃꯣꯏ ꯄꯦꯠꯊꯈꯤꯗꯅ ꯑꯩꯒꯤ ꯏꯆꯟꯅꯨꯄꯤ ꯆꯩꯍꯦꯟꯕꯤꯅ ꯄꯨꯝꯅꯃꯛ ꯑꯁꯤ ꯖꯣꯏ ꯇꯧꯔꯦꯅꯦ꯫ ꯑꯁꯦꯡꯕ ꯍꯥꯏꯕꯁꯤꯅ ꯑꯔꯥꯟꯕꯅ ꯑꯃꯠꯇ ꯆꯪꯕ ꯉꯝꯗꯦ꯫ ꯃꯇꯝ ꯄꯨꯝꯅꯃꯛꯇ ꯑꯆꯨꯝꯕꯅ ꯃꯥꯏ ꯄꯥꯛꯏ ꯍꯥꯏꯕꯁꯦ ꯉꯁꯤꯒꯤ ꯑꯩꯈꯣꯏꯒꯤ ꯃꯥꯡꯗ ꯊꯣꯛꯂꯤꯕ ꯊꯧꯗꯣꯛ ꯑꯁꯤꯅ ꯃꯌꯦꯛ ꯁꯦꯡꯅ ꯇꯥꯛꯂꯦ꯫ ꯀꯔꯤꯅꯣꯅꯦ ꯉꯁꯤꯒꯤ ꯊꯧꯗꯣꯛꯁꯤꯕꯣ? ꯑꯃꯅ ꯑꯃꯨꯛ ꯄꯤꯔꯥꯡ ꯁꯤꯡꯊꯜꯂꯤ, ꯑꯃꯅ ꯑꯃꯨꯛ ꯑꯦꯛꯁꯟ ꯇꯧꯏ꯫ ꯀꯔꯤꯅꯣ ꯃꯥꯏ ꯅꯤꯡꯊꯧꯔꯦꯝꯕꯁꯤꯅ? ꯀꯔꯤꯅꯣ? ꯑꯦꯛꯁꯟ ꯇꯧꯕ ꯀꯩꯅꯣ ꯑꯝꯇ ꯌꯥꯗ꯭ꯔꯦ꯫ ꯀꯔꯤꯅꯣꯅꯦ, ꯕꯦꯗ ꯑꯣꯏꯔꯝꯒꯅꯦꯅ ꯈꯜꯂꯝꯕꯁꯤꯡ ꯂꯣꯏ ꯍꯦꯔꯣ ꯑꯣꯏꯈ꯭ꯔꯦꯅꯦ꯫ ꯀꯔꯤꯅꯣ ꯁꯥꯔ ꯇꯌꯥꯏ, ꯍꯧꯖꯤꯛꯄꯨ ꯐꯥ ꯄꯨꯟꯗꯨꯅ ꯄꯨꯕꯒ ꯌꯥꯎꯈꯤꯗ꯭ꯔꯣ ꯁꯤꯕꯨ ꯇꯧꯔꯤꯁꯤꯕꯨ ꯁꯥꯔ? ꯁꯥꯔ, ꯐꯥꯕ ꯄꯨꯟꯕꯒꯤ ꯋꯥꯐꯝꯗꯤ ꯑꯃꯠꯇ ꯂꯩꯇꯦ꯫ ꯃꯌꯦꯛ ꯁꯦꯡꯅ ꯑꯔꯥꯟꯕꯁꯤꯡꯕꯨ ꯁꯍꯦꯟꯕꯤꯅ ꯃꯈꯣꯏꯕꯨ ꯑꯆꯨꯝꯕ ꯂꯝꯕꯤꯗ ꯃꯊꯪ ꯃꯊꯪ ꯄꯨꯊꯣꯔꯛꯂꯤ꯫ ꯁꯍꯦꯟꯕꯤꯅ ꯂꯥꯟꯗꯕꯅ ꯄꯨꯝꯅꯃꯛꯁꯤꯡ ꯑꯁꯤꯒꯤ ꯃꯃꯥꯏ ꯂꯩꯗꯨꯅ ꯄꯨꯔꯒ ꯆꯠꯄ ꯉꯝꯂꯤꯕꯅꯤ꯫ ꯑꯦꯅꯤꯋꯦ, ꯌꯥꯝꯅ ꯅꯨꯡꯉꯥꯏꯔꯦ꯫ ꯑꯁ ꯁꯥꯔ, ꯉꯁꯤꯗꯤ ꯀꯔꯤꯅꯣ ꯁꯨꯃꯥꯡ ꯂꯤꯂꯥ ꯌꯦꯡꯕꯗꯤ ꯍꯦꯟꯅ ꯅꯨꯡꯉꯥꯏꯗ ꯁꯥꯔ꯫ ꯑꯁ, ꯃꯈꯣꯏ ꯃꯁꯦꯟ ꯌꯦꯠꯅꯗꯅ ꯈꯣꯠꯇꯅ ꯇꯧꯕꯁꯤꯒ ꯁꯥꯔ, ꯑꯁ, ꯀꯔꯤꯅꯣ ꯉꯁꯤꯒꯤ ꯁꯤꯟꯁꯤꯗꯤ ꯌꯥꯏ꯫ ꯑꯩꯈꯣꯏꯒꯤ ꯁꯥꯔ ꯑꯥꯏꯕꯤꯅ ꯃꯥꯅ ꯑꯃꯨꯛ ꯁꯤꯟꯁꯤ ꯐꯠ ꯆꯪꯁꯤꯜꯂꯦ꯫ ꯑꯗꯨꯒ ꯀꯔꯤꯅꯣ ꯑꯩꯈꯣꯏꯒꯤ, ꯑꯁ, ꯏꯌꯥꯝꯕ ꯅꯤꯡꯊꯧꯔꯦꯝꯕꯅ ꯑꯃꯨꯛ ꯁꯠ ꯑꯃꯨꯛ ꯍꯥꯏꯖꯤꯜꯂꯦ꯫ ꯈꯪꯍꯧꯗꯦ, ꯁꯤꯟ ꯑꯃꯗꯒꯤ ꯒꯥꯔꯤ ꯊꯧꯖꯤꯜꯂꯒ ꯃꯈꯣꯏ ꯃꯔꯤꯅ ꯍꯨꯁ ꯂꯥꯎꯅ ꯄꯥꯏꯁꯤꯜꯂꯛꯄꯗ ꯀꯔꯤꯅꯣ ꯈꯪꯗꯦꯗ, ꯏꯆꯜ ꯁꯍꯦꯟꯕꯤꯅ ꯑꯃꯨꯛ ꯃꯥꯅ ꯑꯃꯨꯛ ꯄꯣꯏꯟ ꯃꯌꯥꯝ ꯑꯃ ꯊꯥꯛ ꯊꯥꯛ ꯁꯦꯠꯊꯔꯒ ꯃꯈꯣꯏ ꯃꯌꯥꯝꯒꯤ ꯃꯤꯠꯂꯨꯗꯒꯤ ꯄꯤꯔꯥꯡ ꯇꯥꯍꯜꯂꯒ ꯈꯪꯍꯧꯗꯅ ꯏꯃꯣꯁꯟꯒꯤ ꯁꯤꯟ ꯑꯃ ꯁꯥꯒꯠꯂꯒ ꯃꯤ ꯃꯌꯥꯝ ꯄꯨꯝꯅꯃꯛꯁꯦ ꯃꯃꯤꯠꯇꯒꯤ ꯃꯄꯤ ꯑꯣꯔꯣ ꯔꯣ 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 ꯁꯤꯟꯊꯈꯤꯕꯁꯤꯗꯤ ꯁꯥꯔ, ꯑꯁ, ꯉꯁꯤꯒꯤ ꯑꯦꯋꯥꯔꯗꯁꯦ ꯄꯤꯌꯨ ꯍꯥꯏꯔꯕꯗꯤ ꯄꯨꯝꯅꯃꯛꯁꯤ ꯁꯥꯔ, ꯀꯅꯥꯗ ꯄꯤꯒꯅꯤ ꯁꯥꯔ? ꯒꯥꯡꯃꯩ, ꯅꯪꯅ ꯃꯔꯣꯜ ꯑꯃ ꯁꯩꯇ꯫ ꯑꯦꯋꯥꯔꯗ ꯄꯤꯕ ꯅꯠꯇꯦ, ꯃꯁꯦ ꯐꯤꯜꯝ ꯅꯠꯇꯦ, ꯂꯤꯂꯥ ꯅꯠꯇꯦ꯫ ꯑꯁꯦꯡꯕ ꯄꯨꯟꯁꯤꯒꯤ ꯋꯥꯔꯤꯅꯤ꯫ ꯑꯁꯤꯒꯨꯝꯕ ꯀꯌꯥ ꯑꯁꯦ ꯄꯨꯟꯁꯤꯗ ꯊꯣꯛꯂꯤꯕꯅꯤ꯫ ꯉꯁꯤꯒꯤ ꯅꯨꯡꯉꯥꯏꯔꯕ ꯃꯐꯝ ꯑꯁꯤꯒꯤ ꯊꯧꯗꯣꯛ ꯑꯁꯦ ꯃꯇꯨꯡꯗꯁꯨ ꯑꯁꯨꯝꯅ ꯅꯨꯡꯉꯥꯏꯕ ꯑꯣꯏꯔꯁꯅꯨ꯫ ꯏꯆꯟ ꯁꯍꯦꯟꯕꯤꯒꯤ ꯄꯨꯟꯁꯤꯗ ꯀꯅꯥꯒꯨꯝꯕ ꯑꯃꯠꯇꯅ ꯃꯥꯏꯊꯤꯕ ꯄꯤꯕ ꯉꯝꯗꯕ ꯑꯣꯏꯔꯁꯅꯨ꯫ ꯑꯆꯨꯝꯕꯗꯤ ꯃꯇꯝ ꯄꯨꯝꯅꯃꯛꯇ ꯃꯥꯏ ꯄꯥꯛꯏ ꯍꯥꯏꯕꯁꯤ ꯏꯆꯜ ꯁꯍꯦꯟꯕꯤꯅ ꯇꯥꯛꯏ꯫ ꯁꯍꯦꯟꯕꯤ, ꯑꯩꯈꯣꯏ ꯆꯠꯅꯕ ꯇꯧꯔꯛꯈꯤ꯫ ꯅꯪꯒꯤ ꯂꯨꯍꯣꯡꯕ ꯑꯩꯈꯣꯏ ꯁꯣꯏꯗꯅ ꯂꯥꯛꯀꯅꯤ꯫ ꯁꯥꯔ, ꯊꯥꯒꯠꯆꯔꯤ ꯁꯥꯔ꯫ ꯏꯌꯥꯝꯕ ꯅꯤꯡꯊꯧꯔꯦꯝꯕ, ꯑꯩꯈꯣꯏ ꯑꯃꯨꯛ ꯆꯠꯅꯕ ꯇꯧꯒꯦ꯫ ꯉꯁꯤꯒꯤꯗꯤ ꯀꯔꯤꯅꯣ ꯀꯔꯤꯅꯣ ꯃꯐꯝ ꯑꯁꯤꯗ ꯁꯥꯔ, ꯆꯥ ꯅꯨꯡ ꯀꯔꯤ ꯀꯔꯤ ꯊꯛꯇꯅ ꯈꯣꯠꯇꯅ ꯀꯔꯤꯝꯇ ꯇꯧꯈꯤꯗ꯭ꯔꯦ꯫ ꯏꯆꯟꯅꯨꯄꯤꯒꯤ ꯍꯩꯖꯤꯡꯄꯣꯠ ꯅꯨꯃꯤꯠꯇ ꯆꯥꯃꯤꯟ ꯊꯛꯃꯤꯟꯅꯕ ꯍꯥꯏꯗꯨꯅꯤ꯫ ꯂꯨꯍꯣꯡꯕ ꯅꯨꯃꯤꯠꯇꯅ ꯀꯔꯤꯅꯣ? ꯍꯦꯛ ꯂꯣꯏꯁꯤꯜꯂꯛꯄꯗꯨꯅ ꯀꯔꯤꯅꯣ ꯀꯔꯤꯅꯣ ꯇꯧꯔꯒ ꯃꯌꯥꯝ ꯁꯤ ꯃꯐꯝꯁꯦ ꯍꯥꯏꯕꯗꯤ ꯅꯨꯡꯉꯥꯏꯇ꯭ꯔꯦ꯫ ꯏꯌꯥꯝꯕ, ꯏꯌꯥꯝꯕ ꯈꯣꯏ ꯑꯗꯨꯝ ꯍꯣꯠꯅꯕꯤꯌꯨ꯫ ꯑꯩꯈꯣꯏꯗꯤ ꯃꯗꯨ꯫ ꯍꯣꯏ, ꯍꯣꯏ, ꯌꯥꯔꯦ, ꯌꯥꯔꯦ꯫ ꯑꯗꯣ, ꯑꯍꯟ ꯏꯕꯨꯡꯉꯣꯗꯤ ꯀꯔꯤꯅꯣ, ꯂꯨꯍꯣꯡꯕ ꯅꯨꯃꯤꯠꯇ ꯂꯥꯛꯄꯤꯔꯣꯏꯗ꯭ꯔꯣ? ꯀꯔꯤꯅꯣꯅꯦ ꯍꯩ, ꯃꯁꯤꯒꯤ ꯅꯤꯡꯊꯧꯔꯦꯝꯕꯁꯤꯅ ꯀꯔꯤꯅꯣ ꯉꯥꯡꯉꯤꯗꯨꯕꯣ? ꯏꯆꯟꯅꯨꯄꯤ ꯂꯨꯍꯣꯡꯉꯦ ꯍꯥꯏꯔꯒ ꯀꯔꯤꯅꯣꯅꯦ ꯍꯩ? ꯏꯆꯟꯅꯨꯄꯤꯒ ꯍꯥꯏꯔꯤꯗꯨꯕꯨ ꯆꯍꯤꯁꯤ ꯃꯇꯥꯡꯁꯤꯒꯗꯤ꯫ ꯍꯣꯏꯅꯦ ꯍꯩ, ꯏꯆꯟꯅꯨꯄꯤ ꯍꯦꯛꯇ ꯍꯥꯏꯕꯅꯤꯅꯦ ꯍꯩ, ꯑꯩꯒꯤ ꯆꯤꯟꯗꯗꯤ ꯏꯆꯥꯅꯨꯄꯤꯅ ꯍꯥꯏꯕꯅꯤꯅꯦ꯫ ꯐꯔꯦ, ꯐꯔꯦ, ꯑꯗꯨꯗꯤ ꯁꯩꯔꯦꯝꯕꯤ, ꯍꯦꯛ ꯈꯨꯗꯣꯡ ꯆꯥꯗ꯭ꯔꯕ ꯃꯐꯝ ꯑꯁꯤꯗ ꯐꯩꯔꯦꯡ ꯇꯨꯔꯦꯡ ꯇꯧꯕ ꯂꯥꯛꯑꯕ ꯑꯩꯉꯣꯟꯗ ꯄꯥꯎ ꯍꯦꯛꯇ ꯄꯤꯔꯛꯀꯗꯕꯅꯤ꯫ ꯑꯗꯨꯒ ꯀꯔꯤꯅꯣ ꯀꯔꯤꯅꯣ ꯇꯉꯥꯏ ꯐꯗꯕꯗꯨ ꯅꯈꯣꯏ ꯁꯥꯔ ꯍꯣꯏ, ꯅꯪꯒꯤ ꯅꯕꯨꯡꯁꯤꯡꯁꯤꯗ ꯄꯨꯂꯤꯁ ꯗꯤꯄꯥꯔꯠꯃꯦꯟꯒꯤ ꯁꯥꯔ ꯇꯌꯥꯏ ꯂꯩꯔꯦꯅ꯫ ꯑꯗꯨ ꯀꯔꯤ ꯀꯔꯤ ꯑꯋꯥꯠ ꯑꯄꯥ ꯂꯩꯔꯤ? ꯅꯪꯅ ꯑꯩꯈꯣꯏꯗ ꯃꯇꯝ ꯆꯥꯅ ꯍꯥꯏꯔꯛꯀꯗꯕꯅꯤꯀꯣ꯫ ꯅꯪꯒꯤꯗꯃꯛꯇ ꯑꯩꯈꯣꯏ ꯂꯩꯔꯤ꯫ ꯅꯪꯒꯤ ꯃꯤꯠꯂꯨꯗꯒꯤ ꯄꯤꯔꯥꯡ ꯁꯤꯟꯊꯕ ꯌꯥꯕ ꯅꯠꯇꯦ ꯍꯥꯏꯕꯁꯦ ꯅꯪ ꯃꯇꯝ ꯄꯨꯝꯅꯃꯛꯇ ꯀꯥꯎꯒꯅꯨꯀꯣ꯫ ꯇꯥꯃꯣ ꯅꯤꯡꯊꯧꯔꯦꯝꯕ, ꯇꯥꯃꯣ ꯑꯩꯈꯣꯏ ꯃꯌꯥꯝ ꯂꯩꯔꯤꯉꯩꯗꯕꯨ ꯑꯩꯒꯤ ꯀꯔꯤ ꯋꯥꯠꯀꯅꯤ? ꯇꯁ! ꯀꯝꯗꯧꯏ? ꯍꯧꯖꯤꯛꯇꯤ ꯏꯆꯟꯅꯨꯄꯤꯒꯤ ꯃꯕꯨꯡ ꯅꯤꯡꯊꯧꯔꯦꯝꯕ ꯂꯩꯔꯦꯗꯅ꯫ ꯑꯣꯏ, ꯊꯝꯕꯥꯜ! ꯊꯝꯕꯥꯜ! ꯑꯣ, ꯊꯝꯕꯥꯜ! ꯀꯩꯗꯧꯔꯒꯦ? ꯀꯔꯤ ꯍꯥꯏꯒꯦ? ꯀꯔꯤꯅꯣꯅꯦ? ꯃꯤꯅ ꯀꯧꯔꯒ ꯏꯈꯨꯝ ꯈꯨꯝꯗ꯭ꯔꯤꯁꯤꯕꯨ ꯌꯥꯝ ꯆꯥꯎꯊꯣꯛꯈ꯭ꯔꯦꯗꯀꯣ꯫ ꯀꯩꯗꯧꯔꯒꯦ ꯇꯥꯃꯣꯁꯦ? ꯀꯔꯤꯅꯣ? ꯀꯗꯥꯏ ꯆꯠꯂꯤꯅꯣ? ꯅꯊꯟꯗ ꯆꯠꯂꯤꯗꯨꯕꯨ? ꯃꯇꯝꯒ ꯐꯠꯇꯕꯁꯤꯗ ꯑꯩꯁꯨ ꯅꯪꯒꯤ ꯇꯨꯡꯗ ꯁꯨꯝ ꯂꯥꯛꯄꯅꯤꯗ꯫ ꯑꯗꯩꯗ ꯆꯠꯃꯤꯟꯅꯔꯗꯤ ꯈꯣꯡꯕꯨ ꯑꯣꯏꯔꯦꯗꯅ, ꯃꯤꯅꯁꯨ ꯂꯥꯟꯅ ꯈꯟꯗ꯭ꯔꯦꯗꯅ꯫ ꯇꯥꯃꯣꯁꯦ, ꯏꯃꯥꯟꯅꯕꯤꯒꯤ ꯌꯨꯝꯗ ꯆꯠꯂꯤꯅꯦ꯫ ꯑꯣ, ꯑꯗꯨꯗꯤ ꯌꯨꯝꯒꯤ ꯃꯤ ꯀꯅꯥ ꯀꯅꯥꯅꯣ ꯀꯅꯥꯅꯣ ꯇꯧꯔꯒ ꯅꯕꯨꯡ ꯅꯧꯄꯥ ꯑꯇꯩ ꯑꯇꯩ ꯅꯃꯥꯟꯅꯕꯤ ꯑꯣꯏꯔꯁꯨ ꯆꯠꯃꯤꯟꯅꯔꯗꯤ ꯐꯩꯗꯅ꯫ ꯂꯃꯥꯡꯁꯤꯗ ꯅꯊꯟ ꯆꯠꯂꯤꯁꯤꯕꯨ ꯃꯇꯝ ꯐꯠꯇ꯭ꯔꯀꯥꯟꯁꯤꯗ ꯀꯔꯤꯒꯤꯅꯣ? ꯇꯥꯃꯣꯁꯦ, ꯍꯧꯖꯤꯛꯄꯨ ꯀꯔꯤ ꯇꯧꯗꯣꯏꯅꯣꯗ? ꯑꯩꯈꯣꯏꯗꯕꯨ ꯀꯅꯥꯅ ꯀꯩꯗꯧꯅꯤꯒꯦ? ꯑꯦ, ꯑꯗꯨ ꯌꯥꯕ꯭ꯔꯥꯅꯦ? ꯀꯅꯥꯅꯕꯨ ꯀꯩꯗꯧꯅꯤꯒꯦ ꯁꯤꯕꯨ? ꯀꯔꯤꯅꯣ, ꯍꯧꯖꯤꯛꯄꯨ ꯈꯪꯅ ꯆꯥꯟꯅꯕ ꯀꯅꯥꯝ ꯂꯩꯇꯦ ꯍꯥꯏꯔꯣ? ꯁꯣꯏꯗꯅꯗꯤ ꯂꯩꯔꯝꯒꯅꯤꯗ꯫ ꯑꯁ, ꯀꯩꯅꯣꯗ ꯇꯥꯃꯣꯁꯦ, ꯑꯩꯈꯣꯏꯗꯕꯨ ꯀꯅꯥꯅ ꯄꯥꯝꯕꯤꯗꯅ, ꯀꯅꯥꯅ ꯅꯨꯡꯁꯤꯗꯅ ꯀꯣꯏꯕꯤꯗꯣꯏꯅꯣ? ꯍꯧꯖꯤꯛꯀꯥꯟꯗ ꯅꯨꯄꯥꯅ ꯅꯨꯄꯤ ꯀꯣꯏꯔꯤꯁꯤꯗꯤꯅꯦ, ꯃꯁꯛ ꯃꯇꯧ ꯈꯛꯇ ꯅꯠꯇꯦ꯫ ꯃꯈꯣꯏꯒꯤ ꯃꯔꯟ ꯃꯊꯨꯝ ꯀꯔꯤ ꯂꯩ, ꯃꯍꯩ ꯍꯩꯕ꯭ꯔꯥ, ꯂꯥꯏꯔꯤꯛ ꯂꯥꯏꯁꯨ ꯍꯩꯕ꯭ꯔꯥ, ꯀꯔꯤ ꯀꯔꯤ ꯍꯩ, ꯑꯗꯨ ꯉꯥꯛꯇ ꯌꯦꯡꯅꯕ ꯉꯥꯛꯇꯅꯤ꯫ ꯑꯩꯈꯣꯏꯗꯤ ꯐꯤ ꯁꯥꯕ ꯍꯩ, ꯐꯤ ꯂꯣꯟꯕ ꯍꯩ, ꯆꯥꯛ ꯊꯣꯡꯕ ꯍꯩ, ꯑꯗꯨꯒ ꯃꯅꯥ ꯃꯁꯤꯡ ꯊꯥꯕ, ꯏꯃꯨꯡꯒꯤ ꯃꯇꯦꯡ ꯄꯥꯡꯕ, ꯐꯛꯁꯨ ꯐꯤꯖꯥꯝ, ꯁꯤ ꯅꯠꯇꯅ ꯑꯩꯈꯣꯏꯅ ꯀꯔꯤꯅꯣ ꯍꯩꯗꯣꯔꯤꯕꯣ? ꯑꯗꯨ ꯅꯨꯄꯤ ꯑꯃꯒꯤ ꯃꯒꯨꯟ ꯉꯥꯛꯇꯅꯤ ꯀꯩꯅꯣ꯫ ꯅꯪꯅ ꯍꯩꯔꯤꯗꯨ ꯍꯧꯖꯤꯛꯀꯤ ꯃꯇꯝꯗ ꯅꯨꯄꯤ ꯑꯃꯅ ꯍꯩꯇꯕ ꯌꯥꯗ꯭ꯔꯕ ꯉꯥꯛꯇꯅꯤ꯫ ꯑꯗꯨ ꯌꯥꯝꯅ ꯍꯩꯔꯤꯗꯨꯗꯤ ꯀꯩꯅꯣ? ꯃꯤꯅ ꯄꯥꯝꯕꯤꯗꯕ ꯒꯥꯏ꯫ ꯑꯁꯦꯡꯕ ꯍꯧꯖꯤꯛ ꯐꯥꯎꯕ ꯀꯅꯥꯝꯇ ꯈꯪꯅꯕ ꯂꯩꯇ꯭ꯔꯤꯕ꯭ꯔꯥꯅꯦ? ꯑꯁꯦꯡꯕꯅꯤ ꯏꯇꯥꯎꯁꯦ, ꯑꯩꯈꯣꯏꯁꯦ ꯀꯔꯤ ꯇꯧꯔꯝꯅꯣ ꯈꯪꯗꯦ꯫ ꯃꯤꯅꯅꯦ ꯁꯨꯝ ꯍꯥꯏꯔꯛꯇꯕ ꯍꯥꯏꯇꯥꯔꯦ꯫ ꯀꯔꯤꯒꯤꯅꯣ ꯈꯪꯗꯦꯗ꯫ ꯅꯁꯛ ꯐꯖꯕꯗꯨꯗ ꯃꯤ ꯑꯇꯣꯞꯄ ꯈꯪꯅꯕ ꯂꯩꯔꯝꯃꯅꯦꯅ ꯍꯥꯏꯔꯛꯇꯕ ꯑꯣꯏꯔꯝꯒꯅꯤꯗ꯫ ꯇꯧꯕꯕꯨꯗꯤ ꯑꯩꯈꯣꯏ ꯅꯨꯄꯥ ꯑꯃꯇ ꯀꯣꯏꯅꯗ꯭ꯔꯤꯅ ꯅꯝꯕꯔ ꯊꯥꯔꯒ ꯆꯠꯄ ꯌꯥꯕꯗꯤ ꯅꯠꯇꯦꯗꯣ꯫ ꯑꯗꯨ ꯑꯩꯅ ꯅꯍꯥꯟ ꯃꯈꯩ ꯈꯟꯖꯔꯤꯁꯤꯒ ꯅꯪꯅ ꯍꯥꯏꯗꯣꯔꯛꯏꯕ ꯃꯑꯣꯡꯁꯤꯒꯗꯤ ꯑꯣꯟꯊꯣꯛꯅ ꯆꯥꯟꯅꯈ꯭ꯔꯕ ꯍꯥꯏꯇꯥꯔꯦꯗ꯫ ꯀꯩꯅꯣ ꯍꯥꯏꯁꯤꯕꯣ ꯇꯥꯎꯁꯦ? ꯑꯁꯦꯡꯕꯅꯤ꯫ ꯂꯩꯀꯥꯏ ꯂꯝꯗꯝ ꯑꯁꯤꯗ ꯁꯨꯝ ꯂꯩꯃꯤꯟꯅꯩ ꯍꯥꯏꯕꯒꯤ ꯋꯥꯈꯜ ꯑꯃ ꯈꯟꯒꯗ꯭ꯔꯥ? ꯅꯈꯣꯏ ꯂꯩꯀꯥꯏꯒ ꯑꯩꯈꯣꯏ ꯂꯩꯀꯥꯏꯒꯕꯨꯗꯤ ꯗꯥꯏꯔꯦꯛ ꯊꯪꯅꯕꯕꯨꯗꯤ ꯅꯠꯇꯦ, ꯑꯗꯨꯕꯨ ꯈꯨꯟ ꯊꯪꯅꯕꯅꯤꯅ ꯃꯤꯅ ꯋꯥꯈꯜ ꯑꯃ ꯈꯟꯈꯤꯗ꯭ꯔꯥ ꯁꯤꯅꯤꯗ꯫ ꯑꯗꯨꯅ ꯑꯩꯅ ꯅꯉꯣꯟꯗ ꯐꯣꯡꯗꯤ ꯐꯣꯡꯗꯣꯛꯅꯤꯡ, ꯍꯥꯏꯗꯤ ꯍꯥꯏꯅꯤꯡ, ꯍꯥꯏꯗꯣꯛꯄꯗꯤ ꯉꯝꯗ ꯑꯣꯟꯊꯣꯛꯅ ꯋꯥꯈ꯭ꯔꯕ ꯍꯥꯏꯇꯥꯔꯦꯗ꯫ ꯑꯁ, ꯑꯗꯨꯕꯨ ꯉꯁꯤꯗꯤ ꯏꯁꯣꯔꯅ ꯇꯥꯟꯖꯥ ꯑꯗꯨ ꯄꯤꯕꯤꯔꯦ꯫ ꯂꯝꯕꯤ ꯑꯁꯤꯗ ꯅꯪꯒꯤ ꯅꯐꯝꯗ ꯅꯨꯡꯁꯤꯅ ꯐꯣꯡꯗꯣꯛꯆꯕꯒꯤ ꯇꯥꯟꯖꯥ ꯑꯗꯨꯃꯗꯤ ꯉꯁꯤ ꯏꯁꯣꯔꯅ ꯄꯤꯅꯕꯤꯔꯦ ꯍꯥꯏꯇꯥꯔꯦ꯫ ꯏꯁ, ꯇꯥ ꯒꯣꯖꯦꯟꯁꯦ ꯐꯖꯅ ꯈꯥꯏꯔꯦ꯫ ꯅꯠꯇꯦ, ꯀꯔꯤ ꯀꯔꯤ ꯆꯥꯁꯜꯂꯨꯔꯒꯦ ꯉꯁꯤꯕꯣ? ꯆꯥꯕꯒꯤ ꯋꯥꯗꯤ ꯆꯒꯦꯝꯄꯣꯝꯕ ꯆꯥꯔꯦ꯫ ꯑꯗꯨꯒꯅꯦ, ꯍꯥꯎꯈ꯭ꯔꯖꯥꯠꯅꯤ꯫ ꯏꯀꯥꯏꯊꯕꯤ ꯃꯅꯥꯗꯨ ꯃꯀꯛ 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 ꯀꯛꯑꯒꯅꯦ, ꯑꯗꯨꯒ ꯉꯥ ꯑꯌꯥꯏꯕ ꯏꯃꯥꯅ ꯂꯧꯗꯒꯤ ꯐꯥꯕꯗꯨꯒ ꯍꯋꯥꯏꯖꯥꯔ ꯏꯃꯥ ꯊꯧꯔꯥꯅꯤ ꯍꯣꯏꯗꯒꯤ ꯂꯧꯔꯨꯔꯣ, ꯃꯗꯨꯒ ꯄꯨꯂꯞ ꯆꯒꯦꯝ ꯄꯣꯝꯕꯅꯤ꯫ ꯑꯁ, ꯆꯒꯦꯝ ꯄꯣꯝꯕꯒꯤ ꯃꯌꯥꯟ ꯃꯇꯨ ꯄꯨꯂꯞ ꯍꯥꯞꯄꯦꯔꯒ ꯆꯤꯡꯈꯠꯂꯒ ꯑꯝꯇꯪ ꯀꯌꯥꯗꯤ ꯍꯥꯎꯈ꯭ꯔꯦ꯫ ꯑꯁ, ꯇꯥ ꯒꯣꯖꯦꯟ, ꯌꯥꯝꯅ ꯍꯥꯎꯗꯧ ꯃꯥꯜꯂꯦ꯫ ꯑꯁꯦꯡꯕꯅꯤ, ꯑꯩ ꯆꯥꯔꯒ ꯂꯥꯛꯏꯅꯤ꯫ ꯑꯣ, ꯑꯗꯨꯅ ꯑꯣꯏꯕ ꯇꯥꯔꯦꯅꯦ꯫ ꯉꯁꯤꯗꯤ ꯄꯨꯛꯅꯤꯡꯒꯤ ꯋꯥꯁꯦ ꯗꯣꯡ ꯗꯣꯡ ꯍꯦꯛꯇ ꯍꯥꯏꯗꯣꯛꯏꯁꯦ꯫ ꯑꯁꯦꯡꯕꯅꯤ, ꯀꯔꯤꯒꯨꯝꯕ ꯅꯪꯅꯒ ꯆꯥꯛꯈꯨꯝꯗꯒ ꯐꯝꯃꯒ ꯅꯪꯅꯒ ꯊꯣꯡꯕ ꯑꯣꯏꯔꯕ, ꯑꯁ, ꯅꯪꯒꯤ ꯅꯐꯝꯗ ꯅꯨꯡꯁꯤ ꯅꯨꯡꯁꯤꯕ ꯋꯥꯍꯩꯒꯁꯤ ꯖꯔ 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 ꯍꯦꯛꯇ ꯊꯣꯛꯂꯛꯀꯗꯣꯏꯖꯥꯠꯅꯤꯗ꯫ ꯑꯁ, ꯇꯥ ꯒꯣꯖꯦꯟ, ꯌꯥꯏꯌꯦ, ꯉꯁꯤꯗꯤ ꯂꯝꯕꯤꯗ ꯉꯥꯏꯍꯥꯛꯇꯪ ꯆꯠꯃꯤꯟꯅꯕꯁꯤꯗ ꯅꯨꯡꯉꯥꯏꯕ ꯋꯥꯔꯤ ꯌꯥꯝꯅ ꯁꯥꯔꯦꯀꯣ꯫ ꯑꯁꯦꯡꯕꯅꯤ ꯊꯝꯕꯥꯜ꯫ ꯅꯣꯏ ꯂꯩꯀꯥꯏꯒ ꯑꯩꯈꯣꯏ ꯂꯩꯀꯥꯏꯒꯁꯤ ꯌꯥꯝ ꯅꯛꯅꯕꯁꯨ ꯅꯠꯇꯦ꯫ ꯅꯣꯏ ꯃꯈꯥ ꯂꯩꯀꯥꯏ, ꯑꯩꯅ ꯑꯋꯥꯡ ꯂꯩꯀꯥꯏ꯫ ꯑꯗꯨ ꯑꯍꯜ ꯂꯃꯟ ꯊꯥꯔꯛꯑꯒꯦ꯫ ꯀꯩꯅꯣ ꯀꯩꯅꯣ ꯈꯔ ꯈꯟꯅꯔꯒ, ꯀꯩꯅꯣꯝꯃ ꯈꯟꯅꯁꯦꯕ꯫ ꯑꯦ, ꯇꯥ ꯒꯣꯖꯦꯟ, ꯀꯩꯅꯣ ꯍꯥꯏꯁꯤꯕꯣ? ꯑꯁꯦꯡꯕꯅꯦ ꯍꯥꯏꯔꯤꯁꯦ꯫ ꯅꯨꯡꯁꯤꯅ ꯅꯪꯒꯤ ꯅꯐꯝꯗ ꯐꯣꯡꯗꯣꯛꯅꯤꯡꯗꯅ ꯂꯩꯖꯔꯝꯕ, ꯉꯁꯤꯗꯤ ꯅꯨꯡꯁꯤꯅ ꯐꯣꯡꯗꯣꯛꯄꯩ ꯋꯥꯅꯤ ꯀꯩꯅꯣ꯫ ꯑꯩꯉꯣꯟꯗ ꯑꯃꯨꯛ ꯁꯥꯟꯅꯔꯅꯨ꯫ ꯉꯥꯏꯍꯥꯛꯇꯪ ꯂꯝꯕꯤ ꯆꯠꯃꯤꯟꯅꯕꯁꯤꯗ ꯑꯩ ꯊꯦꯡꯅꯔꯝꯗ꯭ꯔꯗꯤ ꯀꯩꯁꯨ ꯑꯩꯉꯣꯟꯗ ꯍꯥꯏꯔꯣꯏꯅꯦ ꯀꯩꯅꯣ꯫ ꯂꯝꯕꯤꯗ ꯁꯨꯝ ꯊꯦꯡꯅꯕꯁꯤꯗ ꯑꯩꯉꯣꯟꯗ ꯑꯃꯨꯛ ꯁꯥꯟꯅꯁꯜꯂꯤ꯫ ꯑꯁꯦꯡꯕꯅꯤ, ꯁꯥꯟꯅꯕ ꯅꯠꯇꯦ ꯊꯝꯕꯥꯜ꯫ ꯅꯨꯡꯁꯤꯕꯗꯨꯅ, ꯄꯥꯝꯖꯕꯗꯨꯅ ꯅꯪꯅ ꯆꯠꯂꯤꯉꯩꯗꯨꯗ ꯑꯩꯅ ꯀꯧꯖꯕꯅꯤ꯫ ꯑꯗꯣ ꯑꯩ ꯌꯥꯔꯦꯅ ꯂꯧꯕ ꯌꯥꯔꯦꯀꯣ? ꯑꯁ, ꯈꯠꯀꯅꯨꯕ꯫ ꯀꯩꯅꯣ ꯇꯥ ꯒꯣꯖꯦꯟ, ꯍꯧꯖꯤꯛꯈꯛ ꯊꯦꯡꯅꯔꯒ ꯑꯩꯅ ꯀꯅꯥꯝꯇ ꯀꯣꯏꯗꯦ ꯈꯣꯠꯇꯦꯒ ꯍꯥꯏꯕꯗꯨꯗ, ꯑꯁ, ꯍꯦꯛꯇ ꯆꯥꯟꯁ ꯂꯧꯁꯤꯜꯂꯛꯏꯅꯤꯅꯦ꯫ ꯑꯩꯒꯤꯁꯨ ꯂꯩꯖꯩ ꯈꯪꯕ꯭ꯔꯣ? ꯍꯣꯏꯅꯦ, ꯅꯪꯒꯤ ꯂꯩꯔꯝꯕꯁꯨ ꯌꯥꯏ꯫ ꯂꯩꯔꯝꯃꯣꯏ ꯍꯥꯏꯕꯗꯤ ꯅꯠꯇꯦ꯫ ꯑꯗꯨꯕꯨ ꯑꯩꯒꯤꯗꯤ ꯂꯩꯇꯦ꯫ ꯑꯩꯒꯤ ꯂꯩꯇꯕꯅꯤꯅ ꯑꯩꯒꯤ ꯑꯣꯏꯕ ꯊꯤꯔꯛꯄꯅꯤ꯫ ꯑꯩꯒꯤ ꯑꯣꯏꯕ ꯊꯤꯖꯕꯗ ꯅꯪꯕꯨ ꯐꯪꯖꯕꯅꯤ꯫ ꯅꯪꯕꯨ ꯄꯨꯟꯁꯤ ꯆꯨꯞꯄ ꯑꯩꯒꯤ ꯑꯣꯏꯕ ꯐꯪꯖꯔꯕ ꯃꯄꯣꯛ ꯑꯁꯤꯗ ꯅꯠꯇꯦ꯫ ꯀꯔꯤꯒꯨꯝꯕ ꯃꯄꯣꯛ ꯍꯥꯏꯗꯨꯅ ꯃꯊꯪ ꯃꯊꯪ ꯂꯩꯔꯝꯕ ꯇꯥꯔꯒꯗꯤ, ꯁꯦꯝꯕꯤꯕ ꯃꯄꯨꯕꯨ ꯑꯩꯅ ꯑꯗꯨꯛꯀꯤ ꯃꯇꯤꯛ ꯊꯥꯒꯠꯆꯒꯅꯤ꯫ ꯑꯗꯣ ꯃꯁꯤ ꯄꯨꯝꯅꯃꯛꯁꯦ ꯅꯪꯅ ꯌꯥꯕꯤꯔꯗꯤ ꯀꯔꯤꯁꯨ ꯅꯠꯇꯦ꯫ ꯅꯪꯅ ꯌꯥꯕꯤꯗ꯭ꯔꯒ ꯑꯩꯉꯣꯟꯗ ꯋꯥꯕꯩ ꯋꯥꯅꯤ꯫ ꯑꯁꯦꯡꯕꯅꯤ꯫ ꯑꯃꯨꯛꯇ ꯌꯥꯕꯤꯌꯣꯕ꯫ ꯁꯤ, ꯑꯃꯨꯛꯇ ꯅꯨꯡꯁꯤꯕꯤꯌꯣꯕ꯫ ꯀꯩꯅꯣ ꯇꯥ ꯒꯣꯖꯦꯟ, ꯅꯪ ꯌꯥꯝꯅ ꯁꯤꯔꯤꯌꯁ ꯑꯣꯏꯔꯤ꯫ ꯑꯁꯦꯡꯕꯅꯤ, ꯁꯤꯔꯤꯌꯁ ꯑꯣꯏꯕ ꯅꯠꯇꯦ, ꯑꯁꯦꯡꯕ ꯅꯨꯡꯁꯤꯕꯒꯤꯅꯤ꯫ ꯑꯩꯒꯤ ꯊꯃꯣꯏꯅ ꯅꯪꯒꯤ ꯊꯃꯣꯏꯗ ꯅꯨꯡꯁꯤ ꯍꯥꯏꯅ ꯍꯥꯏꯈ꯭ꯔꯕꯅꯤ꯫ ꯇꯤꯡ ꯂꯥꯎꯅ ꯐꯥꯎꯕ꯭ꯔꯥ ꯌꯦꯡꯉꯣ꯫ ꯏꯁ, ꯇꯤꯡ ꯂꯥꯎꯅ ꯐꯥꯎꯕ꯭ꯔꯥ ꯌꯦꯡꯉꯨꯒ ꯍꯥꯏ꯫ ꯌꯥꯝ ꯅꯣꯛꯅꯤꯡꯉꯦ ꯇꯥ ꯒꯣꯖꯦꯟ ꯅꯪꯁꯦ꯫ ꯑꯩꯉꯣꯟꯗ ꯉꯁꯤ ꯐꯖꯅ ꯁꯥꯟꯅꯩꯁꯦ ꯀꯩꯒꯤꯅꯣꯕ? ꯑꯁꯦꯡꯕꯅꯤ, ꯑꯩꯅ ꯍꯥꯏꯔꯤꯕꯁꯤ ꯃꯄꯨꯡ ꯐꯥꯅ ꯅꯪꯅ ꯁꯨꯝꯍꯠꯄꯤꯔꯕꯅꯤ꯫ ꯃꯥꯏꯀꯩ ꯈꯪꯗꯅ ꯑꯩꯗꯤ ꯆꯠꯇꯨꯅ ꯂꯩꯔꯨꯔꯕꯅꯤ꯫ ꯅꯪꯅ ꯂꯩꯆꯤꯜꯂꯛꯇ ꯂꯣꯠꯂꯦ, ꯑꯩꯅ ꯏꯔꯣꯟꯅꯨꯡꯗ ꯑꯃꯨꯛ ꯂꯣꯠꯂꯦ꯫ ꯅꯪꯗꯤ ꯁꯥꯒꯩ ꯑꯃꯒꯤ ꯅꯤꯉꯣꯜꯅꯤ꯫ ꯑꯗꯨꯕꯨ ꯑꯩꯒꯤ ꯁꯥꯒꯩꯗ ꯅꯪꯅ ꯇꯤꯜꯂꯁꯤ ꯍꯥꯏꯕꯕꯨ, ꯑꯩ ꯌꯨꯝ ꯄꯥꯜꯂꯕ ꯃꯤ ꯑꯃꯗꯤ ꯅꯠꯇꯦꯗꯅ꯫ ꯑꯩ ꯄꯥꯈꯪꯅꯤ꯫ ꯈꯦꯠꯅꯗꯦ ꯑꯩꯒꯤ ꯐꯝꯗꯗꯤ ꯅꯪꯁꯦ꯫ ꯑꯁꯦꯡꯕ, ꯑꯩꯒꯤ ꯊꯃꯣꯏꯒꯤ ꯅꯨꯡꯁꯤꯕꯅꯤ꯫ ꯍꯣꯡꯗꯣꯛꯄ ꯀꯩꯗꯧꯅꯨꯡꯗ ꯌꯥꯔꯔꯣꯏꯗꯧꯕ ꯑꯩꯒꯤ ꯑꯔꯦꯞꯄꯅꯦꯅ ꯑꯩꯅ ꯂꯧꯖꯔꯕꯅꯤ꯫ ꯑꯩꯒꯤ ꯊꯃꯣꯏꯕꯨ ꯋꯥꯍꯜꯂꯅꯨ꯫ ꯑꯩꯕꯨ ꯑꯃꯨꯛ ꯑꯣꯠꯄꯤꯔꯅꯣꯕ꯫ ꯈꯟꯖꯥꯟꯅꯕꯅ ꯇꯧꯗꯨꯅ ꯑꯩꯉꯣꯟꯗ ꯑꯃꯨꯛ ꯀꯔꯤꯅꯣꯕ ꯎꯠꯂꯤꯗꯨꯕꯣ? ꯇꯥ ꯈꯣꯟꯖꯦꯟ, ꯅꯪ ꯌꯥꯝꯅ ꯁꯥꯟꯅꯔꯤ, ꯌꯥꯝ ꯅꯣꯛꯅꯤꯡꯉꯦ꯫ ꯁꯩꯔꯦꯡꯒ ꯊꯤꯖꯤꯜꯂꯦ꯫ ꯁꯩꯔꯦꯡ ꯅꯠꯇꯦ, ꯊꯃꯣꯏꯒꯤ ꯃꯈꯣꯜꯅꯤ꯫ ꯑꯗꯨꯁꯨ ꯊꯃꯣꯏ ꯑꯃꯅ ꯊꯃꯣꯏ ꯑꯃꯕꯨ ꯅꯨꯡꯁꯤꯖꯕꯒꯤꯗꯃꯛ꯫ ꯑꯩꯕꯨ ꯅꯥꯊꯩꯗꯨꯅ ꯆꯠꯀꯦ ꯍꯥꯏꯅ ꯈꯟꯕꯤꯒꯅꯨ꯫ ꯅꯪꯒꯤꯗꯃꯛ ꯍꯤꯡꯂꯕꯅꯦ ꯉꯁꯤꯗꯒꯤꯗꯤ꯫ ꯅꯪꯅ ꯀꯥꯎꯊꯣꯛꯄꯤꯒꯅꯨ꯫ ꯅꯪꯒꯤ ꯐꯖꯔꯕ ꯃꯥꯏꯊꯣꯡꯗ ꯉꯥꯎꯖꯔꯤꯕ ꯑꯩꯒꯤ ꯇꯧꯁꯦ ꯅꯪꯅ ꯀꯔꯤꯒꯤꯗꯃꯛꯇ ꯉꯥꯛꯆꯥꯟꯅꯔꯤꯕꯅꯣ? ꯀꯔꯤ ꯍꯥꯏꯔꯒ ꯅꯪꯉꯣꯟꯗ ꯑꯩꯅ ꯀꯔꯝꯅ ꯄꯦꯜꯍꯟꯒꯗꯧꯔꯤꯕꯅꯣ? ꯑꯩ ꯈꯪꯕ ꯉꯝꯗꯦ꯫ ꯅꯪꯗꯤ ꯆꯠꯂꯤ ꯑꯗꯨꯝ ꯅꯤꯡꯉꯥꯏꯗꯅ ꯃꯣꯃꯣꯟ ꯅꯣꯛꯇꯨꯅ ꯃꯥꯏꯊꯣꯡ ꯑꯗꯨ ꯄꯨꯔꯒ, ꯑꯩꯅ ꯅꯪꯒꯤ ꯅꯇꯨꯡꯗ, ꯑꯩꯅ ꯅꯪꯒꯤ ꯑꯁꯥꯒꯤ ꯃꯔꯨꯝ ꯊꯨꯞꯇꯨꯅ ꯅꯪꯒꯤ ꯃꯤꯅꯣꯛ ꯑꯃꯇꯪ ꯌꯦꯡꯖꯅꯤꯡꯗꯨꯅ, ꯉꯁꯤ ꯀꯣꯏꯔꯧ ꯌꯥꯐꯕ ꯅꯨꯃꯤꯠꯀꯤ ꯃꯉꯥꯜꯁꯨ ꯁꯣꯛꯇ꯭ꯔꯕ, ꯑꯃꯝꯕ ꯑꯍꯤꯡꯅꯁꯨ ꯎꯝꯗ꯭ꯔꯤꯕ ꯀꯌꯥꯗ ꯃꯄꯨꯡ ꯐꯥꯔꯕ ꯃꯥꯏꯊꯣꯡ ꯊꯝꯕꯥꯜ꯫ ꯅꯃꯤꯡꯅ ꯊꯝꯕꯥꯜ ꯀꯧꯕꯅꯤ꯫ ꯅꯪꯕꯨ ꯁꯩꯊꯥꯗꯨꯅ ꯍꯤꯡꯂꯒꯦ, ꯁꯔꯤ ꯄꯥꯟꯗꯣꯝ ꯂꯣꯝꯂꯒꯦ ꯈꯜꯂꯤ꯫ ꯅꯪ ꯈꯛꯇꯅ ꯑꯩꯒꯤ ꯄꯨꯟꯁꯤꯒꯤ ꯈꯣꯡꯂꯣꯏ ꯑꯣꯏꯖꯒꯦ꯫ ꯅꯪꯒꯤ ꯊꯧꯖꯥꯜꯇ ꯉꯥꯏꯖꯔꯒ ꯃꯄꯣꯛ ꯈꯨꯗꯤꯡꯁꯦ ꯑꯗꯨꯝ ꯍꯤꯡꯖꯔꯒꯦꯅ ꯂꯩꯔꯕꯅꯤ꯫ ꯑꯁ, ꯇꯥ ꯈꯣꯟꯖꯦꯟ, ꯅꯪ ꯌꯥꯝ ꯅꯣꯛꯅꯤꯡꯉꯦꯗ ꯉꯁꯤꯗꯤ꯫ ꯑꯩꯒ ꯊꯦꯡꯅꯔꯝꯗ꯭ꯔꯗꯤ ꯅꯪ ꯉꯁꯤꯒꯤ ꯁꯩꯔꯦꯡ ꯃꯌꯥꯝꯁꯤꯕꯨ ꯀꯅꯥꯗ ꯊꯤꯗꯣꯏꯅꯣꯕ? ꯍꯥꯏꯌꯨ, ꯍꯥꯏꯌꯨ꯫ ꯁꯩꯔꯦꯡꯅꯤꯅꯦ ꯇꯧꯔꯤꯁꯦꯀꯣ꯫ ꯁꯩꯔꯦꯡ ꯅꯠꯇꯦ, ꯑꯉꯥꯎꯕꯤ꯫ ꯅꯪꯒꯤ ꯊꯃꯣꯏꯗ ꯁꯩꯔꯦꯡ ꯅꯠꯇꯦ꯫ ꯅꯪꯒꯤ ꯅꯐꯝꯗ ꯑꯁꯦꯡꯕ ꯊꯃꯣꯏꯒꯤ ꯅꯨꯡꯁꯤ ꯄꯥꯎꯗꯝ ꯑꯗꯨꯅꯤ ꯐꯣꯡꯗꯣꯛꯆꯔꯤꯕ꯫ ꯍꯤꯡꯂꯤ ꯍꯥꯏꯕꯇ ꯃꯉꯥꯏꯔꯕ꯫ ꯑꯩꯒꯤ ꯅꯨꯡꯁꯤꯕꯗꯤ ꯅꯪꯅ ꯂꯣꯏꯅ ꯄꯨꯕꯤꯈ꯭ꯔꯦꯗꯅ꯫ ꯑꯩꯒꯤ ꯏꯐꯝꯗ ꯑꯃꯠꯇ ꯂꯩꯍꯧꯗ꯭ꯔꯕꯅꯦ꯫ ꯀꯔꯤꯃꯠꯇ ꯈꯥꯍꯧꯗ꯭ꯔꯕ꯫ ꯋꯥꯈꯜꯁꯦ ꯑꯩꯗꯤ ꯊꯥꯗꯣꯛꯄ ꯀꯔꯤꯝꯇ ꯉꯝꯗ꯭ꯔꯕꯅꯤ꯫ ꯅꯪꯒꯤ ꯅꯇꯧꯗꯨꯅ ꯑꯩꯕꯨ ꯄꯨꯡꯁꯨꯝ ꯁꯨꯝꯍꯠꯈ꯭ꯔꯕꯅꯤꯀꯣ꯫ ꯑꯩꯗꯤ ꯅꯪꯒꯤ ꯃꯥꯏꯊꯣꯡꯁꯨ ꯉꯥꯎꯖꯔꯦ, ꯅꯪꯒꯤ ꯄꯨꯛꯆꯦꯜꯁꯨ ꯑꯩꯗꯤ ꯍꯥꯏꯅꯤꯡꯉꯥꯏ ꯂꯩꯇꯅ ꯊꯥꯒꯠꯆꯔꯤ꯫ ꯏꯁꯥꯅ ꯏꯁꯥꯕꯨ ꯀꯥꯎꯔꯕꯅꯤꯀꯣ꯫ ꯑꯩꯗꯤ ꯄꯨꯡꯉꯥꯎ ꯉꯥꯎꯔꯕꯅꯤꯀꯣ ꯅꯪꯒꯤ ꯋꯥꯈꯜꯗ ꯑꯁꯦꯡꯕ꯫ ꯇꯥ ꯈꯣꯟꯖꯦꯟ, ꯌꯥꯝ ꯅꯣꯛꯅꯤꯡꯉꯦ꯫ ꯇꯣꯛꯑꯁꯦꯕ꯫ ꯑꯩꯒꯤ ꯂꯝꯕꯤ ꯌꯧꯔꯦ꯫ ꯑꯗꯨ ꯇꯥ ꯈꯣꯟꯖꯦꯟ ꯑꯃꯨꯛ ꯂꯩꯍꯧꯔꯣ꯫ ꯑꯁ, ꯑꯩꯒꯤ ꯅꯨꯡꯁꯤꯕꯒꯤ ꯄꯥꯎꯈꯨꯝ ꯄꯤꯔꯝꯗꯅ ꯆꯠꯈꯤꯕ ꯌꯥꯔꯣꯏ꯫ ꯀꯩꯅꯣ ꯍꯥꯏꯁꯤꯕꯣ? ꯑꯁꯦꯡꯕꯅꯤ, ꯑꯩꯒꯤ ꯅꯨꯡꯁꯤꯕꯒꯤ ꯄꯥꯎꯈꯨꯝ ꯄꯤꯕꯤꯔꯝꯃꯣ꯫ ꯇꯥꯀꯨꯖꯦꯟ, don't be serious. ꯑꯁ, ꯑꯁꯦꯡꯕꯅꯦ ꯑꯩꯅ ꯍꯥꯏꯔꯤꯁꯦ, ꯐꯥꯒꯤ ꯅꯠꯇꯦ꯫ ꯀꯨꯏꯔꯕꯅꯦ꯫ ꯉꯁꯤ ꯑꯩ ꯊꯕꯛ ꯑꯃ ꯆꯠꯀꯦꯅ ꯂꯥꯛꯄ ꯅꯠꯇꯦ꯫ ꯅꯪꯕꯨ ꯊꯣꯔꯛꯄ ꯉꯥꯏꯗꯨꯅ ꯂꯩꯔꯝꯕꯅꯦ꯫ ꯉꯁꯤꯗꯤ ꯅꯊꯟꯗ ꯊꯣꯔꯛꯄꯒꯤ ꯇꯥꯟꯖꯥꯁꯤꯗ ꯑꯩꯒꯤ ꯊꯃꯣꯏꯒꯤ ꯑꯣꯏꯕ ꯅꯨꯡꯁꯤ ꯋꯥꯍꯩꯁꯤꯡꯁꯦ ꯅꯪꯒꯤ ꯅꯐꯝꯗ ꯐꯣꯡꯗꯣꯛꯆꯕꯅꯦ꯫ ꯃꯁꯤꯕꯨ ꯅꯪꯅ ꯐꯥꯒꯤ ꯑꯣꯏꯅ ꯂꯧꯔꯕ꯭ꯔꯣ? ꯃꯤꯀꯨꯞ ꯈꯨꯗꯤꯡ ꯑꯩꯗꯤ ꯅꯪꯕꯨ ꯀꯥꯎꯗ꯭ꯔꯕꯅꯤ꯫ ꯇꯨꯃꯤꯟꯅ ꯅꯍꯥꯟ ꯃꯈꯩ ꯂꯣꯠꯅ ꯌꯦꯡꯗꯨꯅ ꯂꯩꯖꯔꯤꯕꯅꯤ꯫ ꯅꯪꯕꯨ ꯅꯨꯄꯤꯅꯦꯅ ꯑꯩꯅ ꯍꯟꯊꯅ ꯈꯟꯕꯒꯤ ꯋꯥꯁꯨ ꯂꯩꯇꯦ꯫ ꯀꯔꯝꯅ ꯍꯥꯏꯅ ꯅꯪꯒꯤ ꯅꯐꯝꯗ ꯐꯣꯡꯗꯣꯛꯁꯤꯒꯦꯅ ꯂꯩꯔꯤꯕꯅꯤ꯫ ꯊꯃꯣꯏꯒꯤ ꯋꯥꯀꯠ, ꯃꯪꯂꯥꯟꯒꯤ ꯄꯟꯊꯨꯡ, ꯅꯪꯅ ꯆꯠꯈꯤꯕ, ꯑꯩꯅ ꯂꯦꯞꯍꯧꯕ꯫ ꯅꯪꯅ ꯅꯣꯛꯈꯤꯅꯤ꯫ ꯑꯗꯨꯕꯨ, ꯊꯝꯕꯥꯜ, ꯑꯩꯗꯤ ꯀꯞꯍꯧꯒꯅꯤ꯫ ꯅꯪꯅ ꯆꯠꯈꯤꯕ ꯃꯥꯏꯀꯩ ꯌꯦꯡꯗꯨꯅ꯫ ꯅꯪꯒꯤ ꯅꯨꯡꯁꯤ ꯃꯤꯅꯣꯛ, ꯅꯪꯒꯤ ꯋꯥꯍꯩ ꯈꯔꯁꯤꯅ ꯑꯩꯕꯨ ꯀꯞꯍꯟꯕꯤꯒꯗꯧꯔꯤꯕ꯭ꯔꯥ? ꯑꯩꯒꯤ ꯃꯤꯠꯀꯤ ꯄꯤꯅ ꯅꯪꯒꯤ ꯅꯨꯡꯉꯥꯏꯕ ꯍꯥꯏꯕꯗꯨ ꯑꯣꯏꯒꯗꯧꯔꯤꯕ꯭ꯔꯥ? ꯃꯁꯤꯅ ꯅꯪꯕꯨ ꯅꯨꯡꯁꯤꯔꯨꯕꯒꯤ ꯃꯗꯨꯅ ꯑꯩꯒꯤ ꯗꯟꯗꯤ ꯑꯣꯏꯒꯗꯧꯔꯤꯕ꯭ꯔꯥ? ꯉꯥꯡꯊꯣꯛꯇꯕ ꯅꯪꯒꯤ ꯆꯤꯝꯕꯥꯜꯅ ꯊꯃꯣꯏꯕꯨ ꯂꯥꯡꯇꯛꯅꯍꯜꯂꯦ꯫ ꯑꯃꯨꯛꯇꯗꯤ ꯐꯣꯡꯗꯣꯛ ꯀꯩꯗꯧꯕꯒꯦ? ꯑꯩ ꯍꯔꯥꯎꯅ ꯃꯐꯝ ꯑꯁꯤꯗꯒꯤ ꯆꯠꯆꯈꯤꯒꯦꯕ꯫ ꯅꯪꯒꯤ ꯃꯥꯏꯊꯣꯡꯒꯤ ꯃꯃꯤ ꯊꯃꯣꯏꯅ ꯇꯠꯇꯅ ꯍꯪꯉꯤ꯫ ꯀꯔꯤ ꯍꯥꯏꯅ ꯍꯥꯏꯔꯒꯗꯕ? ꯉꯁꯤ ꯍꯥꯏꯗ꯭ꯔꯒꯗꯤ ꯅꯪꯅ ꯑꯃꯨꯛ ꯍꯌꯦꯡ ꯀꯔꯤ ꯈꯟꯒꯗꯧꯔꯤꯕ? ꯃꯄꯥꯎ ꯑꯃꯗꯤ ꯁꯣꯏꯗꯅ ꯂꯥꯛꯀꯅꯤ꯫ ꯑꯗꯨꯕꯨ ꯃꯥꯏꯊꯤꯕꯒꯤꯗꯤ ꯄꯥꯝꯖꯗꯦ, ꯅꯨꯡꯁꯤꯕꯒꯤ ꯑꯣꯏꯍꯟꯅꯤꯡꯉꯤ꯫ ꯑꯩꯅ ꯅꯨꯡꯁꯤ ꯍꯥꯏꯕꯗꯤ ꯅꯪꯅ ꯇꯥꯕꯤꯗꯦ꯫ ꯑꯗꯣ ꯅꯪꯅ ꯅꯨꯡꯁꯤ ꯍꯥꯏꯅ ꯍꯥꯏꯔꯛꯇ꯭ꯔꯤꯉꯩꯗ ꯅꯪꯅ ꯑꯩꯉꯣꯟꯗ ꯕꯤꯗꯥꯏ ꯄꯤꯒꯗꯧꯔꯤꯕ꯭ꯔꯣ? ꯑꯗꯨ ꯑꯣꯏꯔꯕꯗꯤ ꯃꯗꯨꯅ ꯑꯩꯒꯤ ꯃꯣꯡꯐꯝ ꯑꯣꯏꯒꯅꯤ ꯍꯥꯏꯕꯁꯤ ꯊꯝꯕꯥꯜꯅ ꯈꯪꯕꯤꯕ ꯐꯩ꯫ ꯇꯥꯀꯨꯖꯦꯟ, ꯉꯁꯥꯏꯗꯒꯤ ꯅꯪꯅ ꯍꯥꯏꯁꯤꯕꯨ ꯑꯁꯦꯡꯕꯒꯤꯔꯣ? ꯊꯝꯕꯥꯜ, ꯑꯩ ꯅꯪꯕꯨ ꯅꯨꯡꯁꯤ꯫ ꯅꯪꯅ ꯅꯨꯡꯁꯤꯕꯤꯗꯕꯗꯤ ꯑꯩ ꯈꯪꯗꯦ꯫ But really, I love you. ꯑꯁꯦꯡꯕ? ꯐꯥꯒꯤꯗꯤ ꯅꯠꯇꯦꯀꯣ? ꯊꯝꯕꯥꯜ, ꯑꯩꯕꯨ ꯃꯤꯅꯝꯕ ꯇꯥꯍꯟꯕꯤꯒꯅꯨ꯫ ꯑꯩꯒꯤ ꯅꯨꯡꯁꯤꯕꯗꯤ ꯑꯁꯦꯡꯕꯅꯤ, ꯃꯤꯅꯝꯕ ꯅꯠꯇꯦ꯫ ꯇꯥꯀꯨꯖꯦꯟ, ꯑꯩꯕꯨ ꯊꯃꯣꯏ ꯁꯦꯡꯅ ꯅꯨꯡꯁꯤꯕꯤꯕ ꯑꯣꯏꯔꯕꯗꯤ ꯑꯩꯒꯤ ꯂꯥꯏꯕꯛ ꯐꯕꯅꯤ꯫ ꯊꯝꯕꯥꯜ꯫ ꯍꯣꯏ, ꯀꯅꯥ ꯀꯅꯥ ꯂꯩꯕꯒꯦ? ꯀꯔꯤꯅꯣꯅꯦ ꯑꯩꯈꯣꯏꯒꯤ ꯁ꯭ꯇꯦꯁꯟꯁꯤꯕꯣ? ꯀꯔꯤꯅꯣ ꯑꯁꯣꯝꯗꯁꯨ ꯊꯥꯞ ꯇꯧꯕꯒꯤ ꯀꯦꯁ ꯑꯃ ꯇꯧꯕꯗꯣ ꯎꯆꯤꯟ ꯅꯥꯆꯤꯟ ꯂꯣꯏꯁꯤꯜꯂꯦꯗꯅ꯫ ꯀꯣꯔꯣꯅꯥ ꯂꯣꯏꯔꯒ ꯍꯣꯡꯒꯅꯤ ꯍꯥꯏꯔꯤꯌꯦ꯫ ꯀꯔꯤꯅꯣ ꯈꯪꯗꯦꯗ꯫ ꯁꯨꯃꯥꯡ ꯂꯤꯂꯥꯒꯤ ꯑꯥꯔꯇꯤꯁ ꯃꯥꯟꯕꯁꯤꯡ ꯀꯔꯤꯅꯣ ꯀꯔꯤꯅꯣ ꯃꯌꯥꯝ ꯂꯩꯍꯧꯏ꯫ ꯑꯁ, ꯌꯦꯡꯕꯕꯨ ꯐꯅ ꯅꯨꯡꯉꯥꯏꯗ꯫ ꯃꯤ ꯐꯨꯕꯒꯤ ꯁꯤꯔꯤꯁ ꯂꯣꯏꯔꯕ ꯃꯇꯨꯡꯗꯀꯣ, ꯍꯟꯗꯛꯀꯤ ꯀꯦꯁꯁꯤꯡ ꯑꯁꯤꯗꯤ ꯑꯉꯛ ꯑꯉꯛꯄ ꯀꯦꯁ ꯀꯌꯥ ꯂꯥꯛꯄꯅꯤꯅꯦ꯫ ꯅꯝꯊꯥꯛ ꯇꯧꯕꯒꯤ ꯀꯦꯁ, ꯀꯔꯤ ꯇꯧꯕꯒꯤ ꯑꯁꯨꯝꯕ꯫ ꯑꯁ, ꯀꯔꯤꯅꯣ ꯃꯤꯒꯤ ꯀ꯭ꯋꯥ ꯌꯣꯟꯕ ꯅꯨꯄꯤꯗꯨꯕꯨ ꯄꯥꯝꯃꯒ ꯐꯪꯗ꯭ꯔꯒ ꯄꯩꯁꯥ ꯊꯧ ꯍꯥꯏꯅ ꯂꯥꯛꯄꯒꯨꯝꯕ꯫ ꯀꯔꯤꯅꯣ ꯈꯪꯗꯦꯗ꯫ ꯃꯇꯝꯁꯦ ꯑꯉꯛꯄ ꯑꯣꯏꯔꯦꯀꯣ꯫ ꯃꯇꯝꯁꯤꯗ ꯂꯩꯔꯤꯕ ꯃꯌꯥꯝ ꯁꯥ ꯆꯦꯛꯁꯤꯟꯈ꯭ꯔꯣꯀꯣ꯫ ꯃꯇꯝꯁꯤ ꯃꯑꯣꯡ ꯑꯃ ꯇꯧꯈ꯭ꯔꯦ ꯍꯩ꯫ ꯀꯩꯗꯧꯔꯒꯦ? ꯃꯇꯝ ꯀꯔꯤ ꯇꯧꯔꯒꯦ? ꯑꯁ, ꯔꯥꯍꯨꯜ, ꯅꯈꯣꯏꯅ ꯈꯪꯉꯣꯏꯗ꯫ ꯅꯨꯄꯤ ꯊꯤꯕ, ꯌꯨꯝꯒꯤ ꯀꯔꯤ ꯀꯔꯤ, ꯅꯈꯣꯏꯗꯤ ꯅꯨꯄꯤ ꯑꯉꯥꯡꯒ ꯋꯥꯔꯤ ꯁꯥꯗꯅ ꯑꯗꯨꯝ ꯂꯩꯕꯅꯤꯅ꯫ ꯄꯥꯈꯪꯁꯨ ꯐꯝ ꯍꯥꯏꯗꯣꯛꯈ꯭ꯔꯕꯅꯤ, ꯅꯈꯣꯏꯗꯤ ꯈꯪꯉꯣꯏꯗ꯫ ꯑꯩꯈꯣꯏꯅ ꯊꯦꯡꯅꯕ ꯃꯩꯁꯥꯁꯤꯗꯤꯀꯣ, ꯌꯨꯝꯒ ꯄꯥꯅꯤꯡꯕ ꯖꯥꯠ ꯅꯠꯇꯦꯗ꯫ ꯅꯈꯣꯏ ꯌꯨꯝ ꯄꯥꯜꯍꯧꯕꯁꯤꯡꯗꯤ ꯐꯔꯦꯀꯣ꯫ ꯌꯨꯝ ꯄꯥꯜꯍꯧꯗꯕ ꯑꯩꯈꯣꯏꯗꯤ, ꯑꯁ, ꯀꯔꯤꯅꯣ ꯀꯦꯁ ꯃꯌꯥꯝ ꯑꯁꯤꯒ ꯃꯅꯤꯡꯗ ꯑꯃꯨꯛ ꯆꯠ, ꯃꯃꯥꯡꯗ ꯑꯃꯨꯛ ꯆꯠ, ꯅꯝꯊꯥꯛ ꯇꯧꯕꯒꯤ ꯀꯦꯁꯀꯤ ꯑꯃꯨꯛ ꯆꯠ꯫ ꯃꯤ ꯃꯁꯛ ꯅꯨꯡꯁꯤꯗꯕꯁꯤꯡꯗꯨꯁꯨ ꯐꯥꯔꯒ ꯁꯤꯗꯩꯗꯤ ꯑꯃꯨꯛ ꯐꯨꯗꯅ ꯈꯣꯠꯇꯅ ꯈꯔ ꯑꯃꯨꯛ ꯂꯩ꯫ ꯀꯔꯤꯅꯣ ꯈꯪꯗꯦ, ꯉꯔꯥꯡꯒꯤ ꯀꯦꯁꯇꯨꯅ ꯃꯔꯣꯜ ꯑꯃ ꯇꯧꯕꯗꯨꯅ ꯉꯁꯤ ꯐꯥꯎꯕꯗ, ꯑꯁ, ꯂꯨꯍꯣꯡꯕꯗꯤꯀꯣ ꯅꯨꯡꯉꯥꯏꯒꯅꯤ꯫ ꯑꯩꯗꯤ ꯃꯈꯣꯏꯒꯤ ꯂꯨꯍꯣꯡꯕ ꯅꯨꯃꯤꯠꯇꯨꯗꯤꯀꯣ, ꯑꯁ, ꯀꯔꯤꯅꯣ ꯁꯨꯃꯥꯡ ꯂꯤꯂꯥꯒꯤ ꯃꯤ ꯌꯥꯝ ꯌꯥꯎꯏꯅꯦ ꯃꯈꯣꯏꯒꯤꯗꯨꯗꯤ꯫ ꯅꯣꯡꯃꯩ ꯀꯥꯞꯅꯔꯤꯉꯩꯗ ꯊꯔꯣꯏ ꯈꯨꯟꯕ ꯑꯥꯏꯕꯤ ꯃꯉꯥꯡꯗꯨꯁꯨ, ꯑꯗꯨꯒ ꯂꯩꯀꯥꯏꯗꯨꯗ ꯂꯩꯔꯤꯕ ꯃꯤꯗꯨꯁꯨ ꯁꯨꯃꯥꯡ ꯂꯤꯂꯥꯒꯤ ꯑꯣꯖꯥ ꯑꯃꯒꯤ ꯈꯣꯟꯖꯦꯜ ꯃꯥꯜꯂꯗꯅꯕ꯫ ꯃꯈꯧ ꯄꯣꯡꯅ ꯄꯣꯡꯅ ꯃꯥꯅ ꯉꯥꯡꯕꯗꯣ ꯑꯉꯛꯄꯅꯤꯀꯣ꯫ ꯇꯥꯕꯕꯨ ꯐꯅ ꯅꯨꯡꯉꯥꯏꯔꯤ꯫ ꯑꯩꯗꯤ ꯇꯨꯃꯤꯟ ꯇꯨꯃꯤꯟꯅ ꯅꯣꯛꯄꯗꯕ꯫ ꯁꯟꯇꯣꯁ ꯏꯕꯥꯅꯤꯗꯤ ꯃꯣꯕꯥꯏꯜꯗꯁꯨ ꯐꯅꯌꯥꯝ ꯅꯝꯍꯧꯋꯦ꯫ ꯑꯦ, ꯀꯔꯤꯅꯣꯅꯦ ꯍꯥꯏꯕꯁꯤꯕꯣ? ꯃꯣꯕꯥꯏꯜꯗ ꯅꯝꯃꯗꯤ ꯀꯔꯤꯅꯣ ꯑꯩꯉꯣꯟꯗ ꯍꯣꯔꯦꯟ ꯚꯤꯗꯤꯑꯣꯗ ꯈꯔ ꯇ꯭ꯔꯥꯟꯁꯐꯔ ꯇꯧꯅꯦ꯫ ꯍꯣꯏ, ꯍꯣꯏ, ꯇꯧꯔꯛꯀꯦ, ꯇꯧꯔꯛꯀꯦ꯫ ꯑꯗꯨ, ꯁꯟꯇꯣꯁ, ꯀꯔꯤꯅꯣ ꯃꯈꯣꯏꯒꯤ ꯑꯥꯏꯕꯤ ꯃꯉꯥꯡꯒꯤ ꯃꯥꯒꯤ ꯃꯇꯨꯡꯗ ꯏꯟꯕꯗꯣ ꯑꯗꯨꯁꯨ ꯄꯨꯂꯤꯁ ꯅꯠꯇ꯭ꯔꯣ? ꯀꯔꯝꯕꯅꯣ? ꯖꯣꯏꯀꯨꯃꯥꯔ ꯍꯥꯏꯕꯗꯨꯔꯣ? ꯍꯣꯏꯅꯦ, ꯀꯔꯤꯅꯣ ꯃꯥꯒꯤ ꯃꯃꯤꯡꯗꯨꯕꯨ ꯁꯤꯒꯥꯏꯔꯒ ꯀꯧꯕ꯭ꯔꯥ ꯀꯔꯤꯅꯣ ꯑꯃ ꯇꯧꯏꯅꯦ꯫ ꯖꯣꯏꯀꯨꯃꯥꯔ ꯍꯥꯏꯕ꯭ꯔꯥ ꯀꯔꯤꯅꯣ, ꯃꯥꯅꯁꯨ "ꯑꯁꯔ, ꯑꯁꯔ" ꯍꯥꯏꯅꯦ꯫ ꯑꯃꯗꯨꯁꯨ ꯀꯔꯤꯅꯣ ꯃꯈꯣꯏꯅ "ꯖꯣꯏꯀꯨꯃꯥꯔ!" ꯑꯃꯗꯨꯅ "ꯁꯥꯔ, ꯖꯣꯏꯀꯨꯃꯥꯔ, ꯁꯥꯔ!" ꯀꯔꯤꯅꯣ ꯃꯣꯏꯅ ꯇꯧꯕꯗꯨꯕꯣ? ꯑꯗꯨꯁꯨ ꯑꯗꯨꯝ ꯂꯤꯂꯥ ꯃꯥꯜꯂꯤꯅꯦꯀꯣ, ꯁꯥꯔ꯫ ꯑꯁ, ꯃꯈꯣꯏꯒꯤ ꯃꯇꯨꯡꯗ ꯏꯟꯕ ꯅꯨꯄꯥꯗꯨꯁꯨ ꯀꯔꯤꯅꯣ, ꯃꯥꯁꯨ ꯁꯨꯃꯥꯡ ꯂꯤꯂꯥ ꯊꯣꯛꯄꯒꯨꯝ ꯑꯗꯨꯝ ꯈꯜꯂꯕ꯭ꯔꯥ ꯈꯪꯗꯦꯗ꯫ ꯒꯝꯉꯩ, ꯅꯪꯅ ꯃꯔꯣꯜ ꯑꯃ꯫ ꯑꯗꯣ, ꯅꯪꯕꯨ ꯒꯤꯇꯔ ꯈꯣꯡꯗꯅꯁꯨ ꯅꯨꯡꯉꯥꯏꯅ ꯂꯩꯔꯤ꯫ ꯐꯠ ꯑꯅ ꯀꯦꯁ ꯑꯃ ꯂꯥꯛꯑꯗꯤ ꯑꯃꯨꯛ ꯅꯪꯍꯧꯔꯣꯏꯅꯦ꯫ ꯀꯔꯤ ꯇꯧꯒꯅꯤ, ꯔꯥꯍꯨꯜ? ꯑꯩꯈꯣꯏꯒꯤ ꯊꯕꯛꯁꯤꯗꯤ ꯁꯤ ꯑꯗꯨꯝ ꯑꯣꯏꯕꯅꯤꯅ ꯑꯗꯨꯝ ꯉꯥꯏꯕ ꯇꯥꯕꯅꯤꯗꯅꯀꯣ꯫ ꯒꯤꯇꯔ ꯈꯔ ꯈꯣꯡ, ꯑꯃ ꯈꯔ ꯇꯧ, ꯑꯃ ꯈꯔ ꯇꯧ꯫ ꯑꯁ, ꯑꯗꯣ ꯑꯩꯈꯣꯏꯒꯤ ꯁꯥꯔ ꯇꯌꯥꯏꯗꯨꯀꯣ, ꯅꯍꯥꯟꯗꯤ ꯃꯥꯅ ꯏꯁꯩꯗꯨ ꯑꯁ ꯍꯨꯝ ꯍꯨꯝꯒ ꯆꯤꯡꯗꯨꯅ ꯂꯩꯔꯝꯕꯅꯤꯅꯦ꯫ ꯑꯁ, ꯅꯈꯣꯏ ꯇꯥꯍꯧꯗꯕꯒꯤꯅꯤꯀꯣ꯫ ꯑꯩꯗꯤ ꯐꯖꯅ ꯇꯥꯍꯧꯕꯅꯦ, ꯑꯗꯣ ꯑꯩ ꯂꯥꯛꯄꯗꯒꯤ ꯃꯈꯥꯗꯤ ꯑꯗꯨꯝ ꯁꯛꯎ ꯌꯥꯈꯤꯗ꯭ꯔꯦꯗ꯫ ꯑꯗꯣ ꯐꯖꯅ ꯁꯛꯏꯉꯩꯗꯨꯗ ꯅꯝꯃꯣ꯫ ꯅꯝꯃꯒ ꯑꯩꯈꯣꯏ ꯃꯌꯥꯝꯁꯨ ꯌꯦꯡ ꯌꯥꯏꯗꯅ꯫ ꯑꯦ, ꯑꯩꯗꯤ ꯀꯥꯎꯕ ꯀꯥꯎꯏꯅꯦ꯫ ꯐꯔꯦ, ꯑꯗꯨꯗꯤ ꯅꯪ ꯍꯣꯔꯦꯟ ꯉꯁꯥꯏꯒꯤ ꯁꯨꯃꯥꯡ ꯂꯤꯂꯥꯒꯤ ꯃꯤ ꯃꯥꯟꯕꯁꯤꯡꯗꯣ, ꯃꯈꯣꯏꯒꯤ ꯚꯤꯗꯤꯑꯣꯗꯣ ꯑꯩꯉꯣꯟꯗ ꯈꯔ ꯊꯥꯕꯤꯌꯨꯀꯣ꯫ ꯍꯣꯏ, ꯐꯔꯦ, ꯐꯔꯦ꯫ ꯑꯩ ꯃꯅꯨꯡ ꯆꯪꯈꯤꯒꯦ꯫ ꯍꯣꯏ, ꯐꯔꯦ, ꯐꯔꯦ꯫ ꯍꯩ, ꯊꯝꯕꯥ, ꯊꯝꯕꯥ, ꯑꯩ ꯁꯤ ꯂꯩꯔꯦ꯫ ꯇꯥꯈꯨꯖꯦ, ꯀꯔꯤꯅꯣ? ꯅꯍꯥꯟꯈꯩꯗꯤ ꯅꯪꯅ ꯎꯅꯁꯦ ꯍꯥꯏꯕꯗ ꯑꯩꯅ ꯌꯥꯗꯕꯅꯤ꯫ ꯑꯗꯨꯕꯨ ꯉꯁꯤꯗꯤ ꯑꯩꯅ ꯎꯅꯁꯤ ꯍꯥꯏꯔ ꯐꯥꯎꯕꯗ ꯅꯪꯅ ꯌꯥꯗꯕꯒꯤ ꯃꯔꯝꯁꯤ ꯀꯔꯤꯒꯤꯅꯣ? ꯑꯩ ꯊꯕꯛ ꯂꯩꯕꯒꯤꯅꯦꯃꯤ꯫ ꯅꯪꯅ ꯑꯗꯨ ꯌꯥꯝ ꯂꯥꯟꯅ ꯂꯧꯔꯤꯗꯨ ꯀꯩꯒꯤꯅꯣ? ꯇꯥꯈꯨꯖꯦ, ꯅꯪꯒꯤꯁꯤ ꯊꯕꯛ ꯂꯩꯕꯒꯤ ꯃꯔꯝ ꯃꯥꯟꯗꯦ꯫ ꯅꯪꯒꯤꯁꯤ ꯑꯩꯉꯣꯟꯗꯒꯤ ꯊꯩꯗꯣꯛꯅꯤꯡꯕ, ꯑꯗꯨꯒ ꯑꯩꯉꯣꯟꯗꯒꯤ ꯂꯥꯞꯊꯣꯛꯅꯤꯡꯕꯒꯤ ꯃꯑꯣꯡ ꯑꯃ ꯃꯥꯜꯂꯦ꯫ ꯍꯧꯖꯤꯛꯇꯤ ꯅꯪꯒꯤ ꯑꯄꯥꯝꯕ ꯄꯨꯝꯅꯃꯛ ꯐꯪꯉꯦ꯫ ꯅꯪꯅ ꯑꯩꯒꯤ ꯈꯨꯗꯨꯝ ꯆꯜꯂꯦ꯫ ꯑꯩꯒꯤ ꯄꯨꯟꯁꯤꯕꯨ ꯅꯪꯅ ꯁꯥꯟꯅꯄꯣꯠꯀꯨꯝꯅ ꯈꯜꯂꯦ꯫ ꯃꯁꯤ ꯅꯠꯇ꯭ꯔꯥ? ꯑꯩꯒꯤ ꯑꯋꯥꯕ ꯄꯨꯝꯅꯃꯛ ꯅꯪꯅ ꯌꯦꯡꯉꯔꯣꯏ ꯍꯥꯏꯕ ꯅꯠꯇ꯭ꯔꯥ? ꯊꯝꯕꯥꯜ, ꯑꯩꯅ ꯑꯗꯨꯝꯅꯗꯤ ꯅꯉꯣꯟꯗ ꯍꯥꯏꯈꯤꯕ ꯂꯩꯇꯦ꯫ ꯑꯩꯒꯤꯁꯨ ꯑꯩꯒꯤ ꯈꯨꯗꯣꯡꯆꯥꯗꯕ ꯈꯔꯗꯤ ꯂꯩ꯫ ꯃꯁꯤ ꯅꯪꯅꯗꯤ ꯈꯪꯐꯝ ꯊꯣꯛꯏꯅ꯫ ꯑꯩꯒꯤ ꯋꯥꯐꯝꯗꯤ ꯅꯪꯅ ꯇꯥꯗ꯭ꯔꯒ ꯅꯪꯅ ꯅꯥꯀꯟ ꯑꯃꯗꯗ ꯑꯩꯕꯨ ꯋꯥꯔꯧꯕꯒꯤ ꯃꯔꯝ ꯀꯩꯅꯣ? ꯑꯩꯁꯨ ꯑꯩꯒꯤ ꯄ꯭ꯔꯣꯕ꯭ꯂꯦꯝ ꯈꯔ ꯂꯩꯕꯅꯅꯤ꯫ ꯅꯪꯒꯤ ꯀꯔꯝꯕ ꯄ꯭ꯔꯣꯕ꯭ꯂꯦꯝꯅꯣ? ꯑꯩꯉꯣꯟꯗ ꯂꯩꯔꯤꯕ ꯃꯌꯥꯝꯁꯤꯗꯤ ꯅꯪꯒꯤꯁꯨ ꯄ꯭ꯔꯣꯕ꯭ꯂꯦꯝ ꯅꯠꯇ꯭ꯔꯣ? ꯅꯪꯒꯤ ꯄ꯭ꯔꯣꯕ꯭ꯂꯦꯝꯗꯨꯅ ꯅꯪ ꯈꯛꯀꯤ ꯑꯣꯏꯕ, ꯑꯩꯒꯤ ꯌꯥꯎꯗꯕꯅꯤ꯫ ꯑꯗꯨꯒ ꯑꯩꯉꯣꯟꯗ ꯂꯩꯔꯤꯕꯁꯤꯅꯅꯦ, ꯑꯩꯒꯤ ꯄ꯭ꯔꯣꯕ꯭ꯂꯦꯝ, ꯅꯪꯒꯤꯁꯨ ꯄ꯭ꯔꯣꯕ꯭ꯂꯦꯝꯅꯤ꯫ ꯍꯥꯏꯕꯗꯤ, ꯑꯩꯒꯤ ꯄ꯭ꯔꯣꯕ꯭ꯂꯦꯝ ꯍꯥꯏꯕꯗꯤ, ꯑꯩꯒꯤ ꯄ꯭ꯔꯣꯕ꯭ꯂꯦꯝ ꯍꯥꯏꯕꯗꯤ, ꯅꯪꯒ ꯑꯩꯒ ꯆꯠꯈꯤꯕ, ꯅꯪꯒ ꯑꯩꯒ ꯆꯠꯈꯤꯕ ꯅꯨꯡꯁꯤꯕꯒꯤ ꯑꯔꯣꯟꯕ ꯂꯝꯕꯤꯗꯨꯗ, ꯃꯗꯨꯒꯤ ꯐꯣꯜ ꯑꯣꯏꯅ ꯉꯁꯤꯗꯤ ꯃꯤꯌꯥꯝ ꯃꯥꯡꯗ, ꯃꯤꯌꯥꯝ ꯃꯥꯡꯗ ꯏꯀꯥꯏ ꯐꯤꯔꯨꯛ ꯈꯨꯝꯂꯒꯗꯕꯅꯤ꯫ ꯀꯔꯤ? ꯍꯥꯏꯕꯗꯤ? ꯃꯥꯅꯦ, ꯑꯩ ꯃꯃꯥ ꯑꯃ, ꯀꯔꯤ? ꯅꯪ ꯀꯔꯤꯃꯠꯇ ꯑꯗꯨꯒꯨꯝꯕ ꯈꯣꯡꯊꯥꯡ, ꯇꯥ ꯒꯣꯖꯦꯟ, ꯑꯩ ꯀꯔꯤꯃꯠꯇ ꯈꯪꯗꯤꯌꯦ꯫ ꯑꯩ ꯃꯁꯤꯗ ꯀꯔꯤꯒꯨꯝꯕ ꯑꯩꯒꯤ ꯑꯦꯛꯁꯄꯤꯔꯤꯌꯦꯟꯁ ꯑꯃꯠꯇ ꯂꯩꯇꯦ꯫ ꯑꯣ ꯅꯣ꯫ ꯑꯗꯨꯗꯤ ꯑꯩ ꯍꯤꯗꯥꯛ ꯒꯨꯂꯤ ꯈꯔ ꯄꯤꯔꯛꯅꯕ ꯇꯧꯒꯦ꯫ ꯑꯗꯨꯒ ꯃꯗꯣ ꯍꯧꯖꯤꯛ ꯃꯇꯥꯡ ꯃꯇꯝ ꯆꯥꯗ꯭ꯔꯤ꯫ ꯃꯗꯨꯅ ꯐꯅꯅꯕ ꯁꯤꯟꯁꯤ꯫ ꯇꯥ ꯒꯣꯖꯦꯟ, ꯍꯧꯖꯤꯛꯇꯤ ꯊꯥ ꯌꯥꯝꯁꯤꯟꯈ꯭ꯔꯦ꯫ ꯃꯗꯨ ꯀꯔꯤꯃꯠꯇ ꯀꯥꯟꯅꯔꯣꯏ ꯍꯥꯏ꯫ ꯑꯩꯁꯨ ꯍꯧꯖꯤꯛ ꯈꯛꯇ ꯂꯥꯏꯔꯤꯛ ꯈꯔ ꯄꯥꯕꯅꯤ꯫ ꯃꯗꯨꯗꯒꯤ ꯑꯩꯁꯨ ꯈꯪꯕꯅꯤ꯫ ꯑꯁꯨꯛ ꯁꯥꯡꯂ ꯃꯇꯝꯁꯦ ꯑꯩꯅ ꯅꯉꯣꯟꯗ ꯍꯥꯏꯖꯕꯗ ꯅꯪꯅ ꯀꯔꯤꯃꯠꯇ ꯇꯥꯗꯦ꯫ ꯉꯁꯤ ꯍꯌꯦꯡ, ꯉꯁꯤ ꯍꯌꯦꯡ ꯍꯥꯏꯗꯅ ꯅꯪꯒꯤ ꯅꯤꯡꯕ ꯊꯨꯡꯗ꯭ꯔꯤꯉꯩ ꯃꯇꯝꯗꯗꯤ ꯑꯁꯨꯝꯅ ꯑꯩꯕꯨ ꯅꯣꯡ ꯆꯨꯒꯦꯔꯥ, ꯅꯨꯡꯁꯥ ꯁꯥꯒꯦꯔꯥ, ꯑꯍꯤꯡ ꯑꯣꯏꯒꯦꯔꯥ, ꯅꯨꯃꯤꯗꯥꯡ ꯑꯣꯏꯒꯦꯔꯥ, ꯑꯌꯨꯛ ꯑꯣꯏꯒꯦꯔꯥ, ꯅꯪꯒꯤ ꯑꯄꯥꯝꯕ ꯐꯪꯅꯕ ꯍꯣꯠꯅꯕꯗ ꯑꯩ ꯂꯣꯏꯅ ꯌꯥꯈꯤꯕ ꯉꯥꯛꯇꯅꯤ꯫ ꯑꯗꯨꯕꯨ ꯉꯁꯤ ꯑꯩꯅ ꯑꯋꯥꯕ ꯇꯥꯔꯛꯂꯕ ꯏꯀꯥꯏ ꯐꯤꯔꯨꯛ ꯈꯨꯝꯅꯒꯗꯕ ꯃꯇꯝ ꯑꯁꯤ ꯌꯧꯔꯕ ꯐꯥꯎꯕꯗ ꯅꯪꯅ ꯇꯨꯃꯤꯟꯅ ꯈꯪꯁꯤꯟꯅꯗꯅ ꯂꯩꯕ ꯍꯥꯏꯕꯁꯦ, ꯃꯗꯨ ꯅꯪꯒꯤ ꯀꯔꯝꯕ ꯅꯨꯡꯁꯤꯕꯅꯣ? ꯅꯪꯒꯤ ꯀꯔꯝꯕ ꯅꯨꯡꯁꯤꯕꯅꯣꯕ? ꯊꯝꯕꯥꯜ, ꯃꯗꯨ ꯅꯪ ꯑꯩꯒꯤ ꯂꯝꯕꯤꯗ ꯈꯨꯗꯣꯡꯊꯤꯕ ꯌꯥꯝꯅ ꯄꯤꯒꯗꯕꯅꯤ꯫ ꯑꯩꯅ ꯍꯥꯏꯔꯤꯕꯁꯤꯗꯤ ꯍꯧꯖꯤꯛꯀꯤ ꯃꯇꯝꯗꯅꯤ꯫ ꯁꯥꯏꯟꯁꯀꯤ ꯖꯨꯒ ꯌꯥꯝꯅ ꯆꯥꯎꯈꯠꯂꯕꯅꯤ꯫ ꯑꯗꯨꯒ ꯃꯗꯨꯒꯤꯗꯃꯛꯇ ꯍꯤꯗꯥꯛ ꯒꯨꯂꯤ ꯂꯣꯏ ꯂꯩꯕ ꯉꯥꯛꯇꯅꯤ꯫ ꯑꯩ ꯏꯃꯥꯟꯅꯕ ꯑꯃꯅꯤꯇꯁꯨ ꯇꯥꯟꯅꯒꯦ꯫ ꯑꯗꯨꯒꯅꯦ, ꯀꯔꯤꯅꯣ ꯀꯔꯤꯅꯣ ꯐꯅꯕꯗꯣ ꯑꯩꯈꯣꯏ ꯁꯣꯏꯗꯅ ꯇꯧꯅꯕ ꯇꯧꯁꯤ꯫ ꯇꯥ ꯒꯣꯖꯦꯟ, ꯅꯪꯅ ꯏꯃꯥꯟꯅꯕ ꯇꯥꯟꯅꯁꯤ ꯍꯥꯏꯁꯤꯕꯨ ꯀꯔꯤꯅꯣ? ꯅꯪꯒꯤ ꯏꯃꯥꯟꯅꯕꯁꯤꯡꯗꯨꯅ ꯑꯃꯨꯛ ꯅꯪ ꯑꯩꯒꯤ ꯋꯥꯔꯤꯁꯦ ꯑꯃꯨꯛ ꯃꯈꯣꯏꯗ ꯑꯃꯨꯛ ꯇꯝꯊꯣꯛꯀꯗꯧꯔꯤꯕ꯭ꯔꯣ? ꯃꯈꯣꯏꯗ ꯇꯝꯊꯣꯛꯑꯒꯅ ꯀꯔꯤ ꯑꯣꯏꯒꯗꯧꯔꯤꯕ? ꯊꯝꯕꯥꯜ, ꯑꯩꯒꯤ ꯏꯃꯥꯟꯅꯕꯁꯤꯡ ꯍꯥꯏꯕꯁꯦ ꯑꯩꯒ ꯏ ꯃꯥꯟꯅꯕ ꯍꯥꯏꯕꯅꯤ꯫ ꯑꯩꯒ ꯏ ꯃꯥꯟꯅꯕ ꯍꯥꯏꯕꯗꯤ ꯑꯩꯒ ꯂꯨꯅ ꯇꯤꯟꯅꯕ, ꯑꯩꯒ ꯈ꯭ꯋꯥꯏꯗꯒꯤ ꯅꯛꯅ ꯂꯩꯃꯤꯟꯅꯕ ꯍꯥꯏꯕꯅꯤ꯫ ꯃꯈꯣꯏ ꯑꯩꯒꯤ ꯃꯤ ꯉꯥꯛꯇꯅꯤ꯫ ꯅꯪꯒꯤ ꯑꯩꯒꯤ ꯏꯖꯠ ꯁꯣꯛꯀꯗꯕ ꯃꯤ ꯑꯃꯠꯇ ꯌꯥꯎꯗꯦ꯫ ꯇꯥ ꯒꯣꯖꯦꯟ, ꯅꯪꯅ ꯑꯩꯒꯤ ꯋꯥꯐꯝꯁꯤꯕꯨ ꯑꯗꯨꯛ ꯂꯥꯏꯅ ꯂꯧꯔꯤꯕ ꯃꯔꯝ ꯀꯔꯤꯒꯤꯅꯣ? ꯃꯁꯤꯕꯨ ꯅꯪꯒꯤꯁꯨ ꯄ꯭ꯔꯣꯕ꯭ꯂꯦꯝ ꯅꯠꯇ꯭ꯔꯣ? ꯅꯪꯅ ꯑꯩꯉꯣꯟꯗ ꯍꯥꯏꯈꯤꯕ ꯅꯨꯡꯁꯤꯔꯕ ꯋꯥꯍꯩ ꯀꯌꯥ ꯑꯗꯣ, ꯃꯗꯨ ꯄꯨꯝꯅꯃꯛ ꯅꯝꯊꯥꯛ ꯑꯣꯏꯔꯕ꯭ꯔꯥ, ꯇꯥ ꯒꯣꯖꯦꯟ? ꯑꯩꯒꯤ ꯑꯋꯥꯕꯁꯤ ꯀꯔꯤꯒꯤ ꯈꯪꯕꯤꯗ꯭ꯔꯤꯕꯅꯣ? ꯑꯃꯨꯛꯇ ꯍꯥꯏꯕꯤꯌꯨ꯫ ꯑꯩꯕꯨ ꯅꯪꯒꯤ ꯅꯝꯊꯥꯛ ꯇꯧꯐꯝꯂꯣ? ꯅꯪꯒꯤ ꯅꯨꯡꯁꯤꯕꯅꯤ ꯍꯥꯏꯗꯥꯏꯅꯦ ꯑꯩꯕꯨ? ꯅꯪꯒꯤ ꯊꯋꯥꯏꯅꯤ ꯍꯥꯏꯕꯗꯥꯏ? ꯑꯩꯅ ꯂꯩꯆꯤꯜꯂꯛꯇ ꯂꯣꯠꯂꯕꯁꯨ ꯅꯪꯅ ꯏꯔꯣꯟꯅꯨꯡꯗ ꯂꯨꯞꯂꯒ ꯑꯩꯒꯤ ꯈꯣꯡꯒꯨꯟ ꯊꯤꯒꯅꯤ ꯍꯥꯏꯈꯤꯕꯗꯥꯏꯅꯦ? ꯃꯗꯨ ꯅꯨꯡꯁꯤꯕꯒꯤ ꯋꯥꯍꯩ ꯉꯥꯛꯇꯅꯤ꯫ ꯑꯩꯅ ꯅꯪꯕꯨ ꯃꯤꯅꯝꯕꯒꯤ ꯋꯥ ꯅꯠꯇꯦ꯫ ꯊꯝꯕꯥꯜ, ꯑꯩ ꯅꯪꯕꯨ ꯅꯨꯡꯁꯤꯌꯦ꯫ ꯑꯗꯨꯕꯨ ꯑꯩꯅ ꯍꯥꯏꯔꯤꯕꯁꯤꯡꯁꯦ ꯅꯪꯁꯨ ꯈꯔ ꯇꯥꯕꯤꯌꯨ꯫ ꯑꯩꯒꯤ ꯄ꯭ꯔꯣꯕ꯭ꯂꯦꯝꯁꯤꯡꯁꯦ ꯅꯪꯁꯨ ꯈꯔ ꯈꯪꯕꯤꯌꯨ꯫ ꯄꯨꯝꯅꯃꯛꯅꯦ꯫ ꯅꯪ ꯑꯩ ꯈꯛꯇꯗ ꯊꯣꯛꯄ ꯅꯠꯇꯦ꯫ ꯄꯥꯈꯪ ꯂꯩꯁꯥꯕꯤ ꯀꯌꯥꯒꯤ ꯃꯐꯝꯗꯁꯨ ꯃꯁꯤꯒꯨꯝꯕ ꯊꯧꯗꯣꯛꯁꯦ ꯊꯣꯛꯂꯤꯕꯅꯤ꯫ ꯑꯗꯨꯕꯨ ꯅꯪꯅ ꯃꯗꯨꯗ ꯍꯦꯛꯇ ꯁꯤꯔꯗꯧꯕ ꯅꯥꯔꯗꯧꯕꯒꯤ ꯇꯥꯏꯞꯇ ꯅꯪꯅ ꯌꯥꯝꯅ ꯂꯨꯅ ꯃꯗꯨꯗ ꯈꯟꯖꯟꯕꯗꯣ, ꯃꯗꯨꯒꯤ ꯋꯥꯐꯝꯗꯨꯅꯤ꯫ ꯅꯣꯡꯁꯨ ꯌꯥꯝ ꯀꯟ ꯇꯥꯏ꯫ ꯑꯩ ꯆꯠꯅꯕ ꯇꯧꯒꯦ꯫ ꯑꯗꯨꯒꯅꯦ, ꯍꯌꯦꯡ ꯁꯤꯒꯤ ꯃꯐꯝꯁꯤꯗ ꯉꯥꯏꯍꯥꯛꯇꯪ ꯑꯃꯨꯛ ꯊꯣꯛꯂꯛꯑꯣ꯫ ꯑꯗꯨꯒ ꯍꯤꯗꯥꯛ ꯒꯨꯂꯤꯗꯣ ꯑꯩ ꯁꯣꯏꯗꯅ ꯃꯗꯨ ꯄꯣꯔꯛꯑꯒꯦ꯫ ꯑꯗꯨꯒꯅꯦ, ꯀꯔꯤꯝꯇ ꯈꯜꯂꯨꯅꯨ꯫ ꯅꯪ ꯑꯩꯅ ꯍꯥꯏꯔꯤꯕꯁꯤ ꯅꯪ ꯏꯜꯂꯨ꯫ ꯑꯩ ꯍꯧꯖꯤꯛꯀꯤꯗꯤ ꯆꯠꯂꯒꯦ꯫ ꯅꯣꯡꯁꯤꯁꯨ ꯌꯥꯝꯅ ꯇꯥꯏ꯫ ꯇꯥꯡꯈꯨꯖꯦꯟ, ꯇꯥꯡꯈꯨꯖꯦꯟ, ꯑꯃꯨꯛꯇ ꯉꯥꯏꯈꯣ꯫ ꯅꯍꯥꯟ ꯃꯈꯩꯁꯨ ꯅꯣꯡ ꯇꯥꯔꯕꯁꯨ ꯑꯩꯅ ꯆꯪꯂꯒꯦ, ꯆꯪꯂꯒꯦ ꯍꯥꯏꯕ ꯃꯇꯝꯗꯗꯤ ꯅꯪꯅ ꯌꯥꯈꯤꯗꯕꯗꯥꯏ꯫ ꯑꯗꯨꯒ ꯉꯁꯤꯅ ꯅꯣꯡ ꯈꯖꯤꯛꯇꯪ ꯆꯨꯕꯗ ꯑꯩꯕꯨ ꯍꯨꯟꯗꯣꯛꯂꯝꯂꯒ ꯃꯐꯝ ꯑꯁꯤꯗꯒꯤ ꯇꯥꯡꯈꯨꯖꯦꯟꯅ ꯆꯠꯂꯒꯦ ꯍꯥꯏꯁꯤꯕꯨ ꯀꯔꯤꯅꯣ? ꯇꯥꯡꯈꯨꯖꯦꯟ, ꯅꯪ ꯑꯩꯕꯨ ꯅꯨꯡꯁꯤꯗ꯭ꯔꯕ꯭ꯔꯣ? ꯅꯪ ꯑꯩꯕꯨ ꯀꯔꯤꯃꯠꯇ ꯅꯨꯡꯁꯤꯗ꯭ꯔꯕ꯭ꯔꯣ, ꯇꯥꯡꯈꯨꯖꯦꯟ? ꯊꯝꯕꯥꯜ, ꯑꯩ ꯅꯪꯕꯨ ꯅꯨꯡꯁꯤ꯫ ꯅꯪꯕꯨ ꯅꯨꯡꯁꯤꯕꯒꯤꯅꯤ ꯑꯩꯅ ꯍꯥꯏꯔꯤꯕꯁꯤꯡ ꯑꯁꯦ꯫ ꯑꯗꯣ ꯑꯩꯅ ꯍꯥꯏꯕ ꯏꯜꯂꯨ꯫ ꯑꯩ ꯍꯌꯦꯡ ꯁꯣꯏꯗꯅ ꯅꯉꯣꯟꯗ ꯄꯥꯎ ꯐꯥꯎꯔꯛꯀꯅꯤ꯫ ꯑꯗꯨꯒ ꯀꯔꯤ ꯀꯔꯤ ꯇꯧꯒꯗꯒꯦ ꯍꯥꯏꯕꯗꯣ ꯑꯩ ꯃꯊꯪ ꯃꯊꯪ ꯂꯣꯏ ꯍꯥꯏꯔꯛꯀꯦ꯫ ꯍꯧꯖꯤꯛꯀꯤꯗꯤ ꯑꯩ ꯆꯠꯂꯒꯦ꯫ ꯍꯣꯔꯦꯟꯅꯦ, ꯅꯪꯅ ꯁꯪꯂꯒꯗꯤ ꯑꯩꯉꯣꯟꯗ ꯃꯦꯁꯦꯖ ꯑꯃꯅꯤ ꯊꯥꯔꯛꯑꯣ꯫ ꯑꯩ ꯁꯣꯏꯗꯅ ꯍꯜꯂꯛꯀꯦ꯫ ꯑꯩ ꯆꯠꯂꯨꯈꯤꯒꯦ꯫ ꯇꯥꯡꯈꯨꯖꯦꯟ, ꯇꯥꯡꯈꯨꯖꯦꯟ꯫ ꯑꯣ, ꯆꯠꯈ꯭ꯔꯦ꯫ ꯅꯪꯗꯤ ꯑꯩꯕꯨ ꯅꯨꯡꯁꯤꯕ ꯅꯠꯇꯦ, ꯇꯥꯡꯈꯨꯖꯦꯟ꯫ ꯑꯩꯒꯤ ꯑꯋꯥꯕꯁꯦ ꯀꯔꯤꯃꯠꯇ ꯈꯪꯕ ꯅꯠꯇꯦ꯫ ꯑꯩꯅ ꯋꯥꯔꯤꯕꯁꯦ ꯆꯨꯝ, ꯑꯩꯅ ꯋꯥꯖꯕ ꯇꯥꯕꯅꯤ꯫ ꯃꯁꯤ ꯄꯨꯝꯅꯃꯛ ꯑꯩꯒꯤ ꯏꯔꯥꯜꯅꯤ꯫ ꯃꯁꯤ ꯄꯨꯝꯅꯃꯛ ꯑꯩꯒꯤ ꯏꯔꯥꯜꯅꯤ꯫ ꯇꯥ ꯒꯣꯖꯦꯟ, ꯀꯔꯤꯒꯤ ꯑꯩꯕꯨ ꯑꯁꯨꯝꯅ ꯃꯤꯔꯥꯏꯕꯤꯔꯤꯕꯅꯣ? ꯑꯩꯅ ꯅꯪꯕꯨ ꯅꯨꯡꯁꯤꯈꯤꯕꯗꯤ ꯊꯃꯣꯏ ꯁꯦꯡꯅ ꯅꯨꯡꯁꯤꯈꯤꯕꯅꯤ꯫ ꯑꯗꯨꯒ ꯑꯩꯕꯨ ꯅꯪꯅ ꯑꯗꯨꯛꯀꯤ ꯃꯇꯤꯛ ꯃꯤꯔꯥꯏꯔꯤꯕꯒꯤ ꯃꯔꯝ ꯀꯔꯤꯒꯤꯅꯣ? ꯅꯨꯡꯁꯤꯕꯁꯤꯕꯨ ꯍꯧꯕ ꯅꯥꯏꯕꯒꯨꯝ ꯂꯣꯏꯕꯁꯨ ꯅꯥꯏꯕ꯭ꯔꯣ? ꯄꯨꯟꯁꯤꯒꯤꯗꯤ ꯑꯍꯧꯕ ꯅꯥꯏꯔꯕꯁꯨ ꯑꯔꯣꯏꯕ ꯅꯥꯏꯔꯕ ꯃꯗꯨꯗꯤ ꯇꯥꯏ꯫ ꯅꯨꯡꯁꯤꯕꯗ ꯑꯍꯧꯕ ꯅꯥꯏꯔꯒ ꯑꯔꯣꯏꯕ ꯅꯥꯏꯔꯤꯕꯁꯤꯕꯨ ꯀꯔꯤꯒꯤꯅꯣ? ꯃꯤꯑꯣꯏꯕꯅ ꯃꯁꯥ ꯃꯁꯥ ꯈꯛꯀꯤ ꯈꯜꯂꯒ ꯃꯥꯒꯤ ꯃꯥꯒꯤ ꯑꯅꯤꯡꯕ ꯊꯨꯡꯂꯒ ꯅꯨꯡꯁꯤꯕꯕꯨ ꯑꯃꯨꯛ ꯑꯅꯦꯝ ꯑꯋꯥꯡ ꯁꯥꯟꯅꯔꯤꯕꯒꯤ ꯃꯔꯝꯁꯨ ꯀꯔꯤꯒꯤꯅꯣ? ꯇꯥ ꯒꯣꯖꯦꯟ, ꯑꯩꯗꯤ ꯅꯪꯕꯨ ꯁꯦꯡꯅ ꯅꯨꯡꯁꯤꯖꯈꯤꯕꯅꯤ꯫ ꯑꯩꯗꯤ ꯅꯪꯕꯨ ꯊꯃꯣꯏ ꯁꯦꯡꯅ ꯅꯨꯡꯁꯤꯖꯈꯤꯕꯅꯤ꯫ ꯑꯗꯨꯒ ꯑꯩꯕꯨ ꯃꯐꯝ ꯑꯁꯤꯗ ꯏꯊꯟꯇ ꯍꯨꯟꯗꯣꯛꯄꯤꯔꯝꯕ꯫ ꯐꯔꯦ, ꯇꯥ ꯒꯣꯖꯦꯟ, ꯑꯩ ꯅꯉꯣꯟꯗ ꯀꯔꯤꯃꯠꯇ ꯍꯥꯏꯔꯔꯣꯏ꯫ ꯑꯩꯅ ꯂꯥꯟꯕꯅꯤ꯫ ꯑꯩꯅ ꯅꯪꯕꯨ ꯊꯥꯖꯔꯨꯕꯅꯤ꯫ ꯅꯪꯒꯤ ꯅꯨꯡꯁꯤꯕꯗ ꯑꯩꯅ ꯊꯥꯖꯔꯨꯕꯒꯤꯅꯤ꯫ ꯑꯩꯅ ꯗꯟꯗꯤ ꯐꯪꯕ ꯇꯥꯕꯅꯤ꯫ ꯅꯪꯗꯤ ꯂꯥꯟꯗꯦ꯫ ꯅꯪꯅ ꯑꯆꯥꯕ ꯀꯅꯥ ꯊꯤꯔꯛꯄꯗ ꯑꯩꯅ ꯅꯪꯒꯤ ꯅꯃꯥꯡꯗ ꯂꯦꯞꯂꯨꯕꯅꯤ꯫ ꯅꯪꯒꯤ ꯅꯤꯡꯕ ꯊꯨꯡꯂꯕꯅꯤꯅ ꯅꯪꯒꯤꯗꯤ ꯂꯣꯏꯔꯦ꯫ ꯑꯗꯨꯕꯨ ꯑꯩꯒꯤꯗꯤ ꯋꯥꯠꯂꯦ꯫ ꯑꯩꯒꯤ ꯋꯥꯠꯍꯧꯔꯤꯕ ꯁꯔꯨꯛ ꯑꯁꯦ ꯑꯩꯅ ꯊꯦꯡꯅꯕ ꯇꯥꯕꯅꯤ꯫ ꯃꯁꯤ ꯄꯨꯝꯅꯃꯛ ꯑꯩꯅ ꯊꯦꯡꯅꯕ ꯇꯥꯕꯅꯤ꯫ ꯐꯔꯦ, ꯇꯥ ꯒꯣꯖꯦꯟ, ꯑꯩ ꯉꯁꯤꯗꯒꯤ ꯅꯉꯣꯟꯗ ꯀꯔꯤꯁꯨ ꯍꯥꯏꯔꯔꯣꯏ꯫ ꯑꯩ ꯉꯁꯤꯅ ꯑꯔꯣꯏꯕ ꯑꯣꯏꯔꯒꯦꯀꯣ, ꯇꯥ ꯒꯣꯖꯦꯟ꯫ ꯅꯪꯒꯤ ꯅꯐꯝꯗ ꯑꯃꯨꯛ ꯍꯟꯅ ꯀꯔꯤꯃꯠꯇ ꯌꯦꯠꯂꯔꯣꯏ꯫ ꯉꯁꯤꯒꯤꯁꯤꯅ ꯑꯔꯣꯏꯕ ꯑꯣꯏꯔꯒꯦ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯂꯥꯛꯂꯦ꯫ ꯇꯌꯥꯏ, ꯇꯌꯥꯏ, ꯇꯌꯥꯏ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 297ꯁꯨꯕ ꯇꯥꯡꯀꯛ ꯇꯥꯕꯤꯔꯤꯕꯁꯤꯡ꯫ ꯍꯟꯅ ꯍꯟꯅ ꯊꯥꯒꯠꯆꯔꯤ ꯑꯊꯦꯡꯕ ꯐꯥꯎꯕꯗ ꯊꯋꯥꯏ ꯍꯥꯞꯄꯤꯕ ꯑꯁꯤꯒꯤꯗꯃꯛ꯫ ꯂꯣꯏꯅꯅ ꯏꯟꯁꯄꯦꯛꯇꯔ ꯇꯌꯥꯏꯒꯤ ꯉꯁꯤꯒꯤ ꯇꯥꯡꯀꯛ, ꯑꯗꯨꯒ ꯉꯔꯥꯡꯒꯤ ꯇꯥꯡꯀꯛ ꯍꯥꯏꯖꯕ ꯇꯥꯔꯦ, ꯃꯁꯤꯒꯤ ꯇꯥꯡꯀꯛꯁꯤ ꯌꯨꯇ꯭ꯌꯨꯕꯇ ꯇꯥꯕꯤꯔꯤꯕꯁꯤꯡꯅ ꯋꯥꯔꯧꯕꯤꯗꯅꯕ ꯍꯥꯏꯇꯥꯔꯦ꯫ ꯑꯩꯈꯣꯏꯒꯤ ꯊꯧꯔꯝ ꯁꯟꯗꯣꯛꯂꯤꯉꯩꯗ ꯀꯃꯦꯟꯠ ꯉꯔꯥꯡ ꯑꯃꯗꯤ ꯉꯁꯤ ꯈꯔ ꯌꯥꯎꯏ, ꯃꯁꯤ ꯃꯌꯥꯝꯅ ꯈꯖꯤꯛꯇꯪ ꯄꯨꯛꯅꯤꯡ ꯑꯃꯗꯤ ꯒ꯭ꯌꯥꯟ ꯇꯥꯕꯤꯌꯨ ꯍꯥꯏꯕ ꯋꯥꯐꯝꯁꯤꯃꯇꯪ ꯅꯣꯜꯂꯨꯛꯆꯒꯦ꯫ ꯂꯩꯔꯤꯕ ꯂꯝꯗꯝ ꯑꯁꯤ ꯁꯅꯥ ꯂꯩꯄꯥꯛ ꯃꯅꯤꯄꯨꯔꯅꯤ꯫ ꯑꯩꯈꯣꯏꯒꯤ ꯃꯐꯝ ꯑꯁꯤꯗ ꯑꯩꯈꯣꯏꯅ ꯁꯤꯖꯤꯟꯅꯔꯤꯕ ꯏꯟꯇꯔꯅꯦꯠꯁꯤ ꯀꯔꯤ ꯑꯣꯏꯔꯤꯒꯦ ꯁꯤ ꯑꯗꯨꯝ ꯃꯌꯥꯝꯅ ꯑꯗꯨꯝ ꯈꯪꯕꯤꯔꯝꯒꯅꯤ꯫ ꯋꯤꯗꯥꯎꯠ ꯏꯟꯇꯔꯅꯦꯠ ꯑꯩꯈꯣꯏꯅ ꯏꯟꯁꯄꯦꯛꯇꯔ ꯇꯌꯥꯏ ꯌꯨꯇ꯭ꯌꯨꯕꯇ ꯊꯥꯕ ꯌꯥꯗꯦ ꯍꯥꯏꯕ ꯋꯥꯐꯝꯁꯤꯃ ꯑꯩꯈꯣꯏꯅ ꯊꯣꯏꯗꯣꯛ ꯍꯦꯟꯗꯣꯛꯅ ꯑꯗꯣꯝꯗ ꯇꯥꯛꯂꯨꯗ꯭ꯔꯕꯁꯨ ꯑꯗꯣꯝꯅ ꯃꯁꯤꯃꯇꯪ ꯒ꯭ꯌꯥꯟ ꯇꯥꯕꯤꯌꯨ ꯍꯥꯏꯕ ꯋꯥꯈꯜꯁꯦ ꯃꯁꯤꯃꯇꯪ ꯊꯝꯖꯒꯦ꯫ ꯔꯦꯗꯤꯑꯣꯒꯤ ꯑꯣꯏꯅꯗꯤ ꯀꯔꯤꯁꯨ ꯑꯀꯥꯏꯕ ꯂꯩꯇꯦ꯫ ꯄꯨꯡꯁꯤꯡ ꯆꯞ ꯆꯥꯅ ꯑꯃꯗꯤ ꯁꯦꯀꯦꯟ ꯆꯦꯟꯅꯗꯅ ꯊꯥꯕ ꯌꯥꯕꯒꯤ ꯈꯨꯗꯣꯡꯆꯥꯕ ꯑꯗꯨꯝ ꯂꯩꯖꯩ꯫ ꯑꯗꯨ so program is depend on internet. So without internet ꯑꯩꯈꯣꯏ ꯀꯔꯤꯃꯠꯇ ꯇꯧꯕ ꯉꯝꯖꯗꯦ꯫ ꯃꯗꯨꯃꯗꯤ ꯑꯩꯈꯣꯏꯅ ꯍꯩꯖꯗ꯭ꯔꯤ꯫ ꯑꯗꯨꯅ ꯃꯌꯥꯝ ꯄꯨꯝꯅꯃꯛꯅ ꯋꯥꯔꯧꯕꯤꯗꯅꯕ ꯃꯁꯤꯃꯇꯪꯗꯤ ꯊꯝꯖꯒꯦ꯫ ꯑꯗꯨꯅ ꯏꯟꯇꯔꯅꯦꯠ ꯌꯥꯗꯕꯅ ꯑꯗꯣꯝꯅ ꯁꯤꯖꯤꯟꯅꯔꯤꯕ ꯅꯦꯠ ꯌꯥꯔꯁꯨ ꯑꯩꯈꯣꯏꯗ ꯏꯟꯇꯔꯅꯦꯠ ꯌꯥꯗ꯭ꯔꯕꯗꯤ ꯃꯁꯤꯒꯤ ꯈꯨꯗꯣꯡꯆꯥꯗꯕ ꯂꯩ꯫ ꯍꯧꯖꯤꯛ ꯍꯧꯖꯤꯛ ꯑꯩꯈꯣꯏꯅ ꯁꯤꯖꯤꯟꯅꯖꯔꯤꯕ ꯏꯟꯇꯔꯅꯦꯠ ꯍꯥꯏꯇꯥꯔꯦ, ꯕ꯭ꯔꯣꯗꯕꯦꯟꯗ ꯏꯟꯇꯔꯅꯦꯠ ꯑꯅꯤ, ꯑꯗꯨꯒ ꯖꯤꯑꯣ ꯐꯥꯏ ꯑꯃꯒ ꯑꯍꯨꯝꯅꯤ ꯑꯩꯈꯣꯏꯅ ꯁꯤꯖꯤꯟꯅꯖꯔꯤꯁꯤ꯫ ꯁꯣ ꯍꯥꯏꯔꯤꯕ ꯑꯍꯨꯝꯁꯤꯅ ꯀꯔꯤꯒꯨꯝꯕ ꯑꯦꯠ the ꯁꯦꯝ ꯇꯥꯏꯝ ꯏꯟꯇꯔꯅꯦꯠꯀꯤ ꯂꯦꯚꯦꯜꯁꯤ kbpsꯇ ꯆꯠꯂꯒꯗꯤ ꯁꯟꯗꯣꯛꯆꯔꯤꯕ ꯊꯧꯔꯝꯁꯦ ꯑꯗꯣꯝꯗ ꯇꯥꯍꯟꯖꯅꯕ ꯍꯣꯠꯅꯕ ꯃꯇꯝꯗ ꯁꯦꯀꯦꯟ ꯈꯔ, ꯃꯤꯅꯤꯠ ꯈꯔꯗꯤ ꯑꯗꯨꯃꯛ ꯆꯦꯟꯅꯩ꯫ ꯃꯁꯤꯃꯇꯪꯗꯤ ꯋꯥꯔꯧꯕꯤꯗꯅꯕ ꯍꯥꯟꯅ ꯍꯟꯅ ꯍꯟꯅ ꯇꯥꯛꯆꯕ ꯅꯠꯇꯅ ꯃꯤꯌꯥꯝꯗ ꯅꯣꯜꯂꯨꯛꯆꯅ ꯅꯤꯡꯁꯤꯡꯖꯔꯤ꯫ ꯃꯇꯝ ꯆꯥꯅ ꯍꯧꯏ ꯍꯧꯗꯦ ꯍꯥꯏꯕꯒꯤ ꯋꯥꯐꯝꯗ ꯊꯝꯕꯤꯗꯅꯕ, ꯑꯗꯣꯝ ꯑꯗꯣꯝꯅ ꯒ꯭ꯌꯥꯟ ꯑꯃꯨꯛꯇꯪ ꯇꯥꯕꯤꯌꯨ꯫ ꯋꯤꯗꯥꯎꯠ ꯏꯟꯇꯔꯅꯦꯠ ꯑꯩꯈꯣꯏ ꯀꯔꯤꯃꯠꯇ ꯇꯧꯕ ꯉꯝꯖꯗꯦ ꯍꯥꯏꯕ ꯋꯥꯐꯝꯁꯦ꯫ ꯑꯗꯨꯅ ꯑꯩꯈꯣꯏꯅ ꯍꯦꯟꯅ ꯈꯣꯏꯗꯧ ꯊꯤꯠꯆꯔꯤꯕꯅꯤ꯫ ꯑꯗꯨꯒ ꯊꯧꯔꯝ ꯁꯧꯔꯝꯗꯥꯏꯗ, ꯑꯗꯨꯒ ꯆꯞꯇꯅ ꯂꯩꯈꯤꯕ, ꯍꯧꯕ ꯌꯥꯗꯕꯒꯤ ꯈꯨꯗꯣꯡꯆꯥꯗꯕꯁꯤ ꯂꯩꯖꯩ ꯍꯥꯏꯕ ꯋꯥꯐꯝꯁꯤꯃ ꯊꯝꯖꯔꯀꯥꯟꯗ, ꯍꯥꯟꯅꯗꯒꯤ ꯉꯟꯈꯠꯆꯔꯤꯕ ꯄꯨꯡꯐꯝꯁꯤꯗ ꯑꯗꯨꯃꯛ ꯍꯦꯛ ꯏꯟꯇꯔꯅꯦꯠ ꯌꯥꯔꯕꯗꯤ ꯆꯞ ꯆꯥꯅ ꯑꯗꯨꯝ ꯍꯧꯅꯕ ꯍꯣꯠꯅꯖꯔꯤ꯫ ꯑꯗꯨꯕꯨ ꯑꯩꯈꯣꯏꯅ ꯊꯦꯡꯂꯕꯁꯨ ꯃꯤꯅꯤꯠ 5 ꯑꯃꯁꯨꯡ 10ꯁꯤꯗꯒꯤ ꯍꯦꯟꯅꯗꯤ ꯊꯦꯡꯂꯣꯏ ꯍꯥꯏꯕ ꯋꯥꯐꯝꯁꯤꯒ ꯊꯝꯖꯒꯦ꯫ ꯍꯥꯟꯅꯅ ꯊꯥꯒꯠꯆꯔꯤ ꯁꯥꯟꯇꯤ ꯌꯨꯝꯅꯥꯝ꯫ ꯁꯔ ꯖꯦꯝꯁ, ꯀꯣꯚꯤꯗ-19 ꯃꯔꯛꯁꯤ, ꯀꯔꯤ ꯍꯥꯏꯕꯤꯔꯤꯕꯅꯣ ꯈꯪꯗ꯭ꯔꯦ꯫ ꯁꯣ, ꯈꯔ ꯃꯥꯜꯂꯤ꯫ ꯑꯦꯅꯤꯋꯦ, ꯊꯥꯒꯠꯆꯔꯤ꯫ ꯍꯟꯅ ꯊꯥꯒꯠꯆꯔꯤ꯫ Thank you so much, Santa. ꯑꯗꯨꯒ ꯃꯥꯏꯀꯦꯜ, ꯊꯥꯒꯠꯆꯔꯤ꯫ ꯄꯨꯁꯄꯥ ꯈꯨꯟꯗ꯭ꯔꯥꯛꯄꯝ, ꯁ꯭ꯅꯦꯗꯥ, ꯊꯥꯒꯠꯆꯔꯤ꯫ ꯑꯗꯨꯒ ꯕꯦꯃꯥ, ꯑꯣꯟꯂꯤ ꯑꯩ ꯄꯥꯖꯒꯗꯧꯔꯤꯁꯦ ꯀꯩꯅꯣꯗ ꯑꯣꯏꯅ ꯄꯥꯖꯔꯒꯦ, ꯑꯩꯈꯣꯏꯒꯤ ꯁꯟꯗꯣꯛꯆꯈꯤꯕ ꯏꯟꯁꯄꯦꯛꯇꯔ ꯇꯌꯥꯏꯒ ꯃꯔꯤ ꯂꯩꯅꯕ ꯀꯣꯃꯦꯟꯠꯁꯤꯡꯗ ꯍꯥꯏꯇꯥꯔꯦ꯫ ꯁꯣ, ꯃꯔꯨꯞ ꯃꯄꯥꯡꯁꯤꯡ ꯀꯧꯅꯕꯗ ꯑꯩ ꯄꯥꯖꯔꯔꯣꯏꯒꯦ꯫ ꯁꯣ, ꯊꯥꯒꯠꯆꯔꯤ, thank you so much. Rajesh, ꯊꯥꯒꯠꯆꯔꯤ꯫ ꯌꯥꯏꯕꯤ ꯔꯥꯖꯀꯨꯃꯥꯔꯤ, ꯊꯥꯒꯠꯆꯔꯤ꯫ ꯁꯍꯦꯟꯕꯤꯒꯤ ꯁꯦꯡꯂꯕ ꯊꯃꯣꯏꯅ ꯄꯨꯝꯅꯃꯛꯄꯨ ꯖꯣꯏ ꯇꯧꯔꯦ ꯉꯁꯤꯗꯤ, ꯌꯥꯝ ꯅꯨꯡꯉꯥꯏꯅ ꯇꯥꯛꯄꯤꯔꯦ꯫ ꯁꯣ, ꯊꯥꯒꯠꯆꯔꯤ꯫ ꯄꯩꯁꯥ ꯇꯣꯟꯈꯤꯕꯗꯨ ꯃꯗꯨꯒꯤ ꯂꯣꯏꯁꯤꯜꯍꯧꯗꯕ ꯁꯔꯨꯛꯇꯨꯃ ꯂꯣꯏꯁꯤꯟꯅꯕ ꯑꯃꯗꯤ ꯃꯈꯣꯏꯒꯤꯗꯃꯛ ꯀꯩꯔꯣꯜ ꯂꯩꯀꯥꯏꯅ ꯆꯞ ꯃꯥꯟꯅꯅ ꯂꯦꯞꯈꯤꯕ ꯉꯁꯤꯒꯤ ꯋꯥꯔꯤ ꯍꯦꯄꯤ ꯑꯦꯟꯗꯤꯡ ꯍꯥꯏꯇꯥꯔꯦ꯫ ꯁꯣ, ꯀꯔꯤꯒꯨꯝꯕ ꯈꯨꯗꯣꯡꯆꯥꯔꯕꯗꯤ ꯂꯨꯍꯣꯡꯕꯒꯤ ꯁꯤꯟꯗꯨꯃ ꯇꯣꯉꯥꯟꯅ ꯑꯇꯣꯞꯄ ꯏꯄꯤꯁꯣꯗ ꯑꯃꯗ ꯑꯃꯨꯛ ꯅꯨꯡꯉꯥꯏꯕ ꯍꯥꯏꯇꯥꯔꯦ ꯃꯌꯥꯝ, ꯊ꯭ꯔꯤꯂꯤꯡ ꯃꯔꯛꯇ ꯀꯔꯤꯒꯨꯝꯕ ꯈꯔ ꯀꯣꯃꯤꯛ ꯑꯣꯏꯕ ꯖꯒꯥꯁꯦ ꯑꯃꯨꯛ ꯂꯥꯛꯅꯕ ꯍꯣꯠꯅꯖꯒꯦ ꯍꯥꯏꯕ ꯋꯥꯐꯝꯁꯤꯒ ꯂꯣꯏꯅꯅ ꯍꯟꯅ ꯊꯥꯒꯠꯆꯔꯤ ꯏꯕꯦ ꯃꯌꯥꯡꯂꯝꯕꯝ꯫ ꯊꯥꯖꯆꯅꯨ, ꯊꯥꯒꯠꯆꯔꯤ꯫ ꯋꯥꯔꯤꯁꯤꯗ ꯌꯥꯝꯅ ꯈꯣꯏꯗꯥꯅ ꯑꯃꯗꯤ ꯁꯞꯄꯣꯔꯠ ꯇꯧꯔꯒ ꯇꯥꯕꯤꯕ, ꯑꯗꯨꯒ ꯁꯤꯒꯤꯗꯃꯛ ꯊꯥꯒꯠꯆꯔꯤ꯫ ꯅꯨꯡꯁꯤꯕꯅ ꯀꯥꯎꯊꯣꯛꯄꯤꯕꯒꯤ ꯈꯣꯡꯄꯥꯛꯅꯅ ꯇꯥꯛꯄꯤꯔꯦ꯫ ꯁꯣ, ꯊꯥꯒꯠꯆꯔꯤ꯫ ꯃꯣꯔꯅꯤꯡ ꯑꯔꯥꯡꯕꯝ, ꯊꯥꯒꯠꯆꯔꯤ꯫ ꯅꯣꯡꯊꯣꯝꯕꯝ ꯙꯤꯔꯦꯟ, ꯊꯥꯒꯠꯆꯔꯤ꯫ ꯍꯟꯅ ꯒꯣꯖꯦꯟꯒꯤ ꯋꯥꯈꯜ ꯍꯥꯏꯇꯥꯔꯦ, ꯃꯥꯒꯤ ꯂꯩꯊꯣꯛꯀꯦ ꯈꯟꯈ꯭ꯔꯕ ꯒꯣꯖꯦꯟꯒꯤ ꯋꯥꯈꯜ ꯍꯥꯏꯕꯤꯔꯛꯄ ꯈꯨꯔꯥꯏꯖꯝ ꯃꯩꯃꯤ꯫ ꯒꯣꯖꯦꯟ ꯑꯉꯛꯄꯅꯤ, ꯒꯣꯖꯦꯟꯒꯤ ꯊꯃꯣꯏ ꯍꯥꯏꯅ ꯇꯥꯛꯄꯤꯔꯛꯄꯅꯤ ꯍꯥꯏꯇꯥꯔꯦ꯫ So, thank you so much, ꯒꯣꯖꯦꯟꯒꯤ ꯊꯃꯣꯏ ꯑꯉꯛꯄꯅꯤ꯫ ꯅꯨꯄꯥ ꯍꯥꯏꯕ ꯖꯥꯠꯁꯦꯅ ꯇꯥꯛꯄꯤꯔꯦ꯫ ꯁꯣ, ꯊꯥꯒꯠꯆꯔꯤ꯫ ꯑꯩꯅ ꯄꯥꯕꯗꯤ ꯅꯨꯡꯉꯥꯏꯖꯗ꯭ꯔꯦ꯫ ꯋꯥꯡꯈꯦꯝ ꯁꯨꯟꯗꯔ, ꯑꯣꯖꯥ, ꯑꯃꯔꯒ ꯃꯨꯁꯂꯤꯝ ꯍꯣꯇꯦꯜ ꯌꯥꯎꯕꯗꯤ ꯋꯥꯔꯤ ꯁꯣꯏꯗꯅ ꯂꯥꯛꯀꯅꯤ꯫ ꯋꯥꯔꯤ ꯃꯇꯦꯛ ꯃꯇꯦꯛ ꯍꯥꯏꯇꯥꯔꯦ꯫ ꯑꯗꯣ ꯋꯥꯔꯤ ꯍꯦꯛꯇ ꯁꯥꯒꯠꯄ ꯌꯥꯝꯅ ꯂꯨꯕ ꯍꯥꯏꯇꯥꯔꯦꯀꯣ꯫ ꯍꯦꯛꯇ ꯂꯣꯏꯁꯤꯟꯕꯁꯨ ꯌꯥꯗꯕ꯫ ꯑꯗꯨꯒ ꯇꯥꯡꯀꯛ ꯇꯥꯡꯀꯛꯅ ꯄꯨꯔꯛꯇ꯭ꯔꯒꯗꯤ ꯁꯤꯒꯤ ꯋꯥꯔꯤ ꯁꯥꯒꯠꯄꯗ ꯃꯇꯝ ꯈꯔ ꯆꯪꯉꯤ꯫ ꯑꯗꯨꯅ ꯌꯥꯎꯔꯤꯕ ꯀꯦꯔꯦꯛꯇꯔꯁꯤ ꯌꯥꯝꯕꯅꯤ, ꯂꯣꯏꯅꯃꯛ ꯀꯩꯅꯣ ꯇꯧꯕꯗꯤ ꯉꯝꯖꯗ꯭ꯔꯦ꯫ ꯋꯥꯡꯖꯝ ꯁꯨꯟꯗꯔ, ꯊꯥꯒꯠꯆꯔꯤ ꯍꯥꯏꯕꯤꯔꯛꯄꯁꯤꯒꯤꯗꯃꯛ, ꯅꯤꯡꯁꯤꯡꯕꯤꯔꯛꯄ꯫ ꯑꯗꯨꯒ ꯃꯇꯥꯡ ꯁꯣꯏꯗꯅ ꯆꯥꯕꯗ ꯋꯥꯔꯤ ꯐꯖꯕ ꯂꯥꯛꯄ ꯀꯥꯟꯗ ꯏꯟꯁꯤꯟꯖꯔꯛꯀꯦ꯫ ꯁꯝꯅ ꯍꯥꯏꯔꯕꯗ IB ꯃꯉꯥꯡ ꯑꯩꯈꯣꯏꯒꯤ ꯋꯥꯔꯤꯁꯤꯗ ꯇꯣꯉꯥꯟꯅ ꯈꯣꯏꯗꯣꯛꯅ ꯂꯩꯔꯨꯔꯒꯁꯨ ꯑꯃꯨꯛ ꯄꯨꯟꯁꯤꯜꯂꯛꯏꯁꯤꯅꯤ꯫ ꯁꯨꯃꯥꯏꯅ ꯇꯧꯗꯅ ꯍꯥꯏꯇꯥꯔꯦ꯫ ꯁꯣ, ꯊꯥꯒꯠꯆꯔꯤ ꯀꯣꯟꯁꯝ ꯕꯤꯃꯣꯂꯥ, ꯊꯥꯒꯠꯆꯔꯤ ꯍꯟꯅ ꯍꯟꯅ꯫ ꯑꯗꯨꯒ ꯑꯔꯨꯟ ꯆꯔꯟ ꯊꯥꯒꯠꯆꯔꯤ꯫ ꯑꯗꯨꯒ ꯕꯣꯏ ꯗꯕ ꯊꯥꯒꯠꯆꯔꯤ꯫ ꯈꯨꯃꯟꯊꯦꯝ ꯔꯥꯖꯦꯟ, ꯉꯁꯤꯒꯤ ꯏꯄꯤꯁꯣꯗꯁꯤꯅ ꯑꯇꯥꯕꯁꯤꯡꯕꯨ ꯑꯃꯨꯛ ꯅꯣꯛꯍꯜꯂꯤ ꯑꯗꯨꯒ ꯑꯃꯨꯛꯁꯨ ꯀꯞꯍꯜꯂꯦꯅ ꯇꯥꯛꯄꯤꯔꯤ꯫ Thank you so much, Rajen ꯁꯤꯡ꯫ ꯑꯗꯨꯒ ꯃꯆꯥ ꯂꯥꯡꯂꯦꯟ ꯊꯥꯒꯠꯆꯔꯤ꯫ ꯊꯥꯗꯣꯏ ꯅꯥꯎꯔꯦꯝ, ꯑꯣꯂꯦꯟꯗ꯭ꯔꯣ ꯌꯦꯟꯗ꯭ꯔꯦꯝꯕꯝ ꯊꯥꯒꯠꯆꯔꯤ꯫ ꯁꯥꯔ ꯇꯌꯥꯏꯒꯤ ꯏꯁꯩ ꯑꯩꯗꯤ ꯍꯧꯖꯤꯛ ꯐꯥꯎ ꯑꯗꯨꯝ ꯇꯥꯏ꯫ ꯊꯥꯒꯠꯆꯔꯤ ꯑꯣꯂꯦꯟ, thank you so much꯫ ꯑꯗꯨꯝ ꯇꯥꯕꯤꯌꯨ, ꯌꯥꯝ ꯐꯖꯅ ꯏꯁꯩ ꯁꯛꯄ ꯌꯥꯎꯔꯝꯃꯒꯗꯤ ꯅꯨꯄꯥ ꯑꯣꯔ ꯅꯨꯄꯤ ꯍꯥꯏꯇꯥꯔꯦ꯫ ꯗꯥꯏꯃꯟ ꯔꯦꯗꯤꯑꯣꯗ ꯀꯣꯚꯤꯗꯁꯦ ꯈꯤꯇꯪ ꯍꯟꯊꯔꯛꯄꯒ ꯏꯟꯁꯄꯦꯛꯇꯔ ꯇꯌꯥꯏꯗ ꯁꯛꯂꯤꯕ ꯊꯤꯝꯒꯤ ꯏꯁꯩꯁꯦ, ꯃꯁꯤ ꯍꯦꯛ ꯍꯧꯕꯗꯒꯤ ꯂꯣꯏꯕ ꯐꯥꯎ ꯑꯩꯈꯣꯏ ꯁꯤꯗꯒꯤ ꯁ꯭ꯇꯨꯗꯤꯑꯣꯗ ꯍꯥꯏꯇꯥꯔꯦ, ꯂꯥꯏꯚ ꯑꯩꯈꯣꯏ ꯃꯤ ꯈꯟꯒꯠꯆꯔꯒ ꯉꯁꯤ ꯃꯤ 10 ꯍꯥꯏꯔꯁꯤꯅꯤ꯫ ꯁꯣ, ꯉꯁꯤ ꯃꯤ 10, ꯄꯨꯡꯐꯝ ꯑꯃꯗ ꯃꯤ 10ꯁꯤ ꯂꯥꯏꯚ ꯑꯣꯏꯅ ꯇꯧꯖꯕ꯫ ꯑꯩꯈꯣꯏꯅ ꯇ꯭ꯔꯦꯛꯁꯤ ꯊꯥꯖꯕ, ꯇ꯭ꯔꯦꯛꯁꯤꯗ ꯆꯞ ꯃꯥꯟꯅꯅ ꯏꯁꯩ ꯈꯨꯝꯕ, ꯐꯖꯅ ꯈꯨꯝꯕ, ꯐꯖꯅ ꯁꯛꯄꯁꯤꯡꯗꯣ, ꯑꯩꯈꯣꯏꯒꯤ ꯔꯥꯎꯟ ꯑꯃꯗꯤ ꯍꯥꯏꯇꯥꯔꯦ, ꯑꯩꯈꯣꯏ ꯍꯥꯟꯅ ꯁꯛꯄꯁꯤꯡꯗꯨ ꯑꯩꯈꯣꯏꯅ ꯈꯟꯒꯠꯆꯕꯅꯤ ꯈꯪꯗꯦ, ꯀꯩꯅꯤ ꯈꯪꯗꯦ, ꯇꯧꯖꯔꯀꯥꯟꯗ ꯃꯗꯨꯒꯤ ꯁꯣꯏꯗꯅ ꯇꯧꯖꯒꯦ꯫ ꯑꯗꯨꯒ ꯀꯝꯄꯤꯠ ꯍꯥꯏꯇꯥꯔꯦ, ꯇꯧꯖꯔꯀꯥꯟꯗ ꯈꯨꯗꯣꯜ ꯄꯩꯁꯥ ꯍꯥꯏꯇꯥꯔꯦꯀꯣ, ꯈꯔ ꯈꯨꯗꯣꯜ ꯑꯃꯁꯨ ꯇꯧꯖꯒꯦ ꯍꯥꯏꯕꯒꯤ ꯈꯟꯖꯕ ꯂꯩꯖꯔꯤ꯫ ꯁꯣꯏꯗꯅ ꯀꯣꯚꯤꯗ ꯈꯤꯇꯪ ꯐꯕꯒ ꯍꯣꯠꯅꯖꯒꯦ꯫ ꯑꯗꯨꯅ ꯑꯗꯨꯝ ꯇꯥꯕꯤꯌꯨ, ꯇꯥꯕꯤꯔꯤꯕꯁꯤꯡ, ꯊꯋꯥꯏ ꯌꯥꯎꯕꯁꯤꯡ ꯍꯥꯏꯇꯥꯔꯦ, ꯇꯥꯗꯕꯁꯤꯡꯅ ꯇꯥꯗ꯭ꯔꯁꯨ꯫ So, thank you so much, Pushpa ꯈꯨꯟꯗ꯭ꯔꯥꯛꯄꯝ, ꯑꯣꯂꯦꯟꯗ꯭ꯔꯣ, ꯍꯟꯅ ꯍꯟꯅ ꯊꯥꯒꯠꯆꯔꯤ, ꯕꯣꯏꯗ, ꯕꯦꯃꯥ, ꯄꯨꯝꯅꯃꯛ ꯊꯥꯒꯠꯆꯔꯤ, ꯃꯆꯥ ꯂꯥꯡꯂꯦꯟ, ꯀꯣꯟꯁꯝ ꯕꯤꯃꯣꯂꯥ, ꯑꯌꯥꯝꯕ ꯂꯣꯏ ꯍꯟꯖꯜꯂꯦ꯫ So, thank you so much, ꯔꯥꯖ ꯂꯣꯔꯦꯝꯕꯝ, ꯍꯟꯅ ꯍꯟꯅ ꯊꯥꯒꯠꯆꯔꯤ ꯃꯌꯥꯝ ꯄꯨꯝꯅꯃꯛꯀꯤ ꯀꯩꯅꯣꯁꯦ ꯑꯩ ꯂꯣꯏꯅ ꯄꯥꯕ ꯉꯝꯖꯗ꯭ꯔꯦ꯫ ꯑꯗꯨꯒ thank you, thank you so much꯫ ꯄꯨꯝꯅꯃꯛꯇ ꯀꯠꯊꯣꯛꯆꯕ ꯏꯁꯩ, ꯗꯥꯏꯃꯟ ꯔꯦꯗꯤꯑꯣꯒꯤ ꯏꯟꯁꯄꯦꯛꯇꯔ ꯇꯌꯥꯏꯒꯤ ꯏꯁꯩ, ꯌꯦꯅꯤꯡ ꯍꯨꯜꯂꯛꯂꯦ ꯍꯥꯏꯕ ꯏꯁꯩꯁꯦ ꯑꯃꯨꯛ ꯈꯨꯗꯣꯜ ꯇꯝꯖꯔꯤ꯫ ꯑꯊꯦꯡꯕꯗ ꯇꯥꯕꯤꯔꯤꯕ, ꯉꯁꯤꯒꯤ ꯊꯧꯔꯝ ꯂꯣꯏꯁꯤꯜꯂꯛꯄꯗ ꯇꯥꯕꯤꯔꯤꯕꯁꯤꯡꯒꯤꯗꯃꯛ꯫ ꯁꯣ, ꯁꯇ꯭ꯌ ꯅꯤꯉꯣꯝꯒꯤ ꯃꯌꯦꯛꯇ ꯕꯤꯅꯣꯗ ꯀꯨꯃꯥꯔ ꯁꯔꯃꯅ ꯃ꯭ꯌꯨꯖꯤꯛ ꯑꯣꯏꯕ, ꯑꯗꯨꯒ ꯏꯁꯥꯃꯛꯅ ꯇ꯭ꯌꯨꯟ ꯑꯃꯗꯤ ꯈꯣꯟꯖꯦꯜꯗ ꯃꯤꯌꯥꯝ ꯄꯨꯝꯅꯃꯛꯇ ꯀꯠꯊꯣꯛꯆꯔꯤꯕ ꯏꯁꯩꯅꯤ, ꯌꯦꯅꯤꯡ ꯍꯨꯜꯂꯛꯂꯦ ꯑꯩꯒꯤ ꯊꯃꯣꯏꯁꯦ꯫ ꯌꯦꯡꯅꯤꯡꯍꯨꯜꯂꯛꯂꯦ ꯑꯩꯒꯤ ꯊꯃꯣꯏꯁꯦ꯫ ꯅꯪꯒꯤ ꯅꯨꯡꯁꯤ ꯁꯛꯇꯝ ꯎꯔꯨꯕꯗ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯄꯥꯏꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ꯫ ꯃꯤꯀꯨꯞ ꯑꯃꯠꯇꯁꯨ ꯀꯥꯎꯕ ꯉꯝꯗꯔꯦ꯫ ꯅꯪꯕꯨ, ꯅꯪꯕꯨ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯏꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ꯫ ꯄꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯍꯟꯅ ꯍꯟꯅ ꯊꯥꯒꯠꯆꯔꯤ ꯉꯁꯤꯒꯤ ꯊꯧꯔꯝ ꯑꯁꯤꯗ ꯑꯊꯦꯡꯕ ꯐꯥꯎꯕ ꯂꯩꯕꯤꯔꯤꯕ ꯍꯥꯏꯖꯕ ꯇꯥꯔꯦ꯫ ꯑꯗꯨꯒ ꯃꯌꯥꯝ ꯀꯃꯦꯟ ꯁꯥꯡꯅ ꯄꯥꯕꯁꯤ ꯈꯤꯇꯪ ꯅꯨꯡꯉꯥꯏꯖꯗ꯭ꯔꯦ꯫ ꯑꯩ ꯈꯣꯟꯖꯦꯜꯁꯦ ꯑꯗꯨꯅꯁꯨ ꯌꯥꯝ ꯁꯥꯡꯅꯁꯨ ꯄꯥꯖꯗ꯭ꯔꯦ꯫ ꯉꯁꯤꯒꯤ ꯑꯣꯏꯅ ꯁꯨꯒꯨꯅꯨ ꯑꯃꯗꯤ ꯀꯛꯆꯤꯡ, ꯑꯗꯨꯒ ꯑꯩꯈꯣꯏꯒꯤ ꯑꯔꯥꯞꯇꯤꯗ ꯍꯥꯏꯇꯥꯔꯦ, ꯐꯦꯃꯤꯂꯤ ꯑꯍꯨꯝꯗ ꯑꯩꯈꯣꯏꯒꯤ ꯑꯋꯥꯕ ꯇꯥꯔꯤꯕ ꯍꯥꯏꯇꯥꯔꯦ, ꯌꯥꯝꯅ ꯌꯥꯝꯕꯗꯤ ꯅꯠꯇꯦ, ꯗꯥꯏꯃꯟ ꯔꯦꯗꯤꯑꯣꯒꯤ ꯃꯌꯥꯝ ꯄꯨꯝꯅꯃꯛ ꯇꯥꯕꯤꯔꯤꯕꯁꯤꯡꯒꯤ ꯑꯣꯏꯕ ꯗꯣꯅꯔꯁ ꯒ꯭ꯔꯨꯞ ꯍꯥꯏꯗꯅ ꯂꯩꯔꯤꯕ ꯑꯁꯤꯗ ꯃꯌꯥꯝ ꯄꯨꯝꯅꯃꯛ ꯃꯇꯦꯡ ꯄꯥꯡꯉꯛꯄ ꯗꯥꯏꯃꯟꯒꯤ ꯁꯤꯒꯨꯝꯂꯕ ꯁꯤꯗ ꯈꯖꯤꯛꯇꯪ ꯍꯥꯏꯖꯕ ꯇꯥꯔꯦ, ꯉꯝꯖꯕ ꯈꯔ ꯍꯥꯏꯇꯥꯔꯦ꯫ ꯏꯃꯨꯡ ꯃꯅꯨꯡꯗꯨꯗ ꯆꯠꯇꯨꯅ ꯁꯦꯜꯒꯤ ꯇꯦꯡꯕꯥꯡ ꯈꯔ ꯈꯔ ꯄꯤꯖꯔꯨꯕꯅꯤ꯫ ꯑꯗꯨꯒ ꯍꯥꯏꯔꯤꯕꯁꯤꯡꯗꯨ ꯑꯌꯨꯛ ꯄꯨꯡ 12 ꯈꯔ ꯍꯦꯜꯂꯛꯄꯗꯒꯤ ꯃꯐꯝꯁꯤꯗ ꯄꯨꯟꯕꯗꯁꯨ ꯈꯔ ꯊꯦꯡꯈ꯭ꯔꯦ꯫ ꯑꯃ ꯑꯃ ꯉꯥꯏꯅꯕ ꯍꯥꯏꯇꯥꯔꯦ, ꯇꯣꯉꯥꯟ ꯇꯣꯉꯥꯟꯕ ꯃꯐꯝ ꯀꯌꯥꯁꯤꯡꯗꯒꯤ ꯍꯥꯏꯇꯥꯔꯦ, ꯑꯩꯈꯣꯏꯒꯤ ꯃꯔꯨꯞ ꯃꯄꯥꯡꯁꯤꯡ ꯂꯥꯛꯄꯤꯕ, ꯏꯆꯦ ꯏꯆꯜ ꯂꯥꯛꯄꯤꯕ ꯈꯔ ꯍꯥꯏꯇꯥꯔꯦ꯫ ꯁꯣ, ꯑꯩꯈꯣꯏ ꯒꯥꯔꯤ ꯑꯍꯨꯝꯗ ꯆꯠꯂꯤ꯫ ꯑꯗꯨꯒ ꯍꯥꯏꯔꯤꯕꯁꯤꯡ ꯑꯁꯤ ꯃꯊꯪ ꯃꯊꯪ ꯆꯠꯂꯨꯔꯒ ꯏꯀꯣꯟ ꯀꯣꯟꯕꯗ ꯑꯔꯥꯞꯇꯤꯗ ꯑꯣꯏꯈꯤ꯫ ꯃꯐꯝ ꯑꯗꯨꯗꯒꯤ ꯃꯌꯥꯝ ꯄꯨꯝꯅꯃꯛ ꯂꯣꯏꯅ ꯀꯥꯏꯅꯈꯤ꯫ ꯑꯗꯨꯒ ꯍꯜꯂꯛꯄꯗ ꯍꯥꯏꯇꯥꯔꯦ, ꯈꯤꯇꯪ ꯊꯦꯡꯕꯅ ꯉꯁꯤꯒꯤꯗꯤ ꯀ꯭ꯔꯥꯏꯝ ꯑꯞꯗꯦꯠ ꯃꯤꯌꯥꯝꯒꯤꯗꯃꯛ ꯁꯦꯝꯕ ꯉꯝꯖꯈꯤꯗ꯭ꯔꯦ꯫ ꯌꯥꯝ ꯀꯟꯅ ꯉꯝꯅꯕ ꯍꯣꯠꯅꯖꯕꯅꯤ꯫ ꯃꯗꯨꯒ ꯏꯟꯁꯄꯦꯛꯇꯔ ꯇꯌꯥꯏꯗ ꯑꯃꯨꯛ ꯕꯦꯔꯥ ꯀꯥꯔꯛꯀꯗꯧꯔꯕ꯫ ꯑꯗꯨꯅ ꯃꯔꯝ ꯑꯣꯏꯔꯒ ꯑꯅꯤꯗꯨꯒꯤ ꯃꯅꯨꯡꯗ ꯀꯔꯝꯕ ꯇꯣꯛꯄꯅ ꯐꯩ ꯈꯟꯕꯗ ꯀ꯭ꯔꯥꯏꯝ ꯑꯞꯗꯦꯠ ꯑꯣꯏꯅ ꯉꯁꯤꯒꯤ ꯇꯣꯛꯆꯔꯦ꯫ ꯍꯌꯦꯡ ꯁꯣꯏꯗꯅ ꯀ꯭ꯔꯥꯏꯝ ꯑꯞꯗꯦꯠꯀꯤ ꯅꯨꯡꯉꯥꯏꯔꯕ ꯋꯥꯔꯤ ꯑꯃꯒ ꯂꯣꯏꯅꯅ ꯑꯃꯗꯤ ꯍꯧꯖꯤꯛ ꯍꯧꯖꯤꯛ ꯑꯣꯏꯔꯤꯕ ꯑꯐꯒꯥꯅꯤꯁꯇꯥꯟꯒꯤ ꯑꯞꯗꯦꯠ ꯈꯔꯒ ꯂꯣꯏꯅꯅ ꯁꯣꯏꯗꯅꯃꯛꯀꯤ ꯑꯃꯨꯛ ꯍꯟꯅ ꯂꯥꯛꯆꯒꯦ꯫ ꯑꯩꯈꯣꯏꯅ ꯆꯠꯆꯔꯨꯕ ꯃꯐꯝ ꯑꯍꯨꯝꯗꯨꯒꯤ ꯍꯥꯏꯖꯕ ꯇꯥꯔꯦ, ꯚꯤꯗꯤꯑꯣ ꯃꯇꯦꯛ ꯃꯇꯦꯛ ꯈꯔꯁꯨ ꯑꯩꯈꯣꯏ ꯁꯣꯏꯗꯅꯃꯛꯀꯤ ꯃꯗꯨ ꯁꯦꯝꯗꯣꯛ ꯁꯥꯗꯣꯛꯂꯕ ꯃꯇꯨꯡꯗ ꯃꯌꯥꯝꯗ ꯎꯍꯟꯖꯅꯕ ꯍꯣꯠꯅꯖꯒꯦ꯫ ꯁꯣ, ꯊꯥꯒꯠꯆꯔꯤ ꯍꯟꯅ ꯍꯟꯅ ꯃꯃꯜ ꯌꯥꯝꯂꯕ ꯑꯗꯣꯝꯅ ꯉꯁꯤꯒꯤ ꯊꯧꯔꯝꯁꯤꯗ ꯁꯔꯨꯛ ꯌꯥꯕꯤꯕ ꯑꯃꯗꯤ ꯑꯗꯣꯝꯅ ꯑꯊꯦꯡꯕ ꯐꯥꯎꯕꯗ ꯏꯟꯁꯄꯦꯛꯇꯔ ꯇꯌꯥꯏ ꯁꯄꯣꯔꯠ ꯇꯧꯕꯤꯕ꯫ ꯏꯟꯁꯄꯦꯛꯇꯔ ꯇꯌꯥꯏꯅ ꯗꯥꯏꯃꯟ ꯔꯦꯗꯤꯑꯣꯒꯤ ꯑꯆꯧꯕ ꯔꯦꯚꯤꯅ꯭ꯌꯨ ꯑꯃ ꯍꯥꯏꯇꯥꯔꯦ, ꯃꯁꯤꯗꯒꯤ ꯈꯔ ꯂꯥꯛꯆꯕ ꯈꯔꯗꯨꯅ ꯍꯥꯏꯇꯥꯔꯦ, ꯔꯦꯚꯦꯅ꯭ꯌꯨ ꯃꯆꯥ ꯃꯆꯥ ꯂꯥꯛꯄꯁꯤꯡꯗꯨꯅ ꯄꯨꯟꯁꯤꯟꯖꯔꯀꯥꯟꯗ ꯗꯥꯏꯃꯟ ꯔꯦꯗꯤꯑꯣꯅ ꯍꯤꯡꯅꯕ ꯍꯣꯠꯅꯕꯗ ꯑꯆꯧꯕ ꯊꯧꯗꯥꯡ ꯑꯃꯈꯛ ꯂꯧꯏ꯫ ꯃꯁꯤ ꯄꯨꯝꯅꯃꯛꯁꯦ ꯇꯥꯕꯤꯔꯤꯕꯁꯤꯡꯅ ꯄꯤꯕꯤꯕ ꯑꯆꯧꯕ ꯈꯨꯗꯣꯜ ꯑꯃꯅꯤ꯫ ꯃꯁꯤ ꯈꯪꯅ ꯑꯃꯗꯤ ꯃꯤꯌꯥꯝꯒꯤ ꯏꯍꯨꯜ ꯈꯪꯅ ꯑꯃꯗꯤ ꯏꯔꯩꯄꯥꯛ ꯏꯔꯝꯗꯝ ꯁꯅꯥ ꯂꯩꯄꯥꯛ ꯑꯁꯤꯒꯤꯗꯃꯛ ꯄꯥꯡꯖꯗ꯭ꯔꯕ ꯗꯥꯏꯃꯟ ꯔꯦꯗꯤꯑꯣꯒꯤ ꯂꯩꯖꯔꯤꯕꯁꯤꯡ ꯃꯤꯌꯥꯝ ꯄꯨꯝꯅꯃꯛꯀꯤ ꯑꯁꯤꯒꯨꯝꯕ ꯔꯦꯗꯤꯑꯣ ꯆꯦꯅꯦꯜꯁꯤꯅ ꯃꯇꯝ ꯄꯨꯝꯅꯃꯛꯇ ꯃꯤꯌꯥꯝꯒꯤꯗꯃꯛ ꯌꯥꯏꯐꯅꯕ ꯍꯣꯠꯅꯖꯅꯕ ꯍꯣꯠꯅꯖꯔꯤ꯫ ꯁꯣ ꯃꯤꯌꯥꯝꯅꯁꯨ ꯅꯨꯡꯁꯤꯕꯤꯌꯨ, ꯑꯩꯈꯣꯏꯕꯨ ꯁꯄꯣꯔꯠ ꯇꯧꯕꯤꯌꯨ, ꯇꯦꯛꯇ ꯀꯥꯏꯗꯅ ꯂꯩꯕꯤꯌꯨ꯫ ꯍꯟꯅ ꯍꯟꯅ ꯑꯗꯨꯝ ꯃꯤꯌꯥꯝ ꯇꯥꯕꯤꯔꯤꯕꯁꯤꯡꯕꯨ ꯏꯀꯥꯏ ꯈꯨꯝꯅꯕ ꯎꯠꯆꯔꯤ꯫ ꯅꯥꯗꯅꯕ ꯍꯣꯠꯅꯕꯤꯌꯨ꯫ ꯑꯅꯥꯕ ꯀꯣꯔꯣꯅꯥ, ꯂꯥꯏꯕꯛ ꯊꯤꯕ ꯊꯧꯗꯣꯛꯇꯒꯤ ꯀꯌꯥ ꯑꯃꯁꯨ ꯆꯠꯈ꯭ꯔꯦ꯫ ꯅꯨꯡꯁꯤꯔꯕ ꯏꯃꯨꯡ ꯃꯅꯨꯡꯒꯤ ꯃꯤꯑꯣꯏ ꯀꯌꯥ ꯀꯥꯏꯅꯔꯦ꯫ ꯍꯥꯏꯔꯤꯕꯁꯤꯡ ꯑꯗꯨꯒꯤ ꯃꯔꯛꯇ ꯌꯥꯎꯗꯅꯕ ꯍꯣꯠꯅꯕꯤꯌꯨ꯫ ꯍꯦꯟꯅ ꯆꯦꯛꯁꯤꯟꯅꯅꯕꯒꯤꯗꯃꯛ ꯑꯗꯣꯝ ꯃꯥꯁꯛ ꯌꯥꯝ ꯇꯣꯏꯅ ꯁꯤꯟꯕꯤꯌꯨ, ꯈꯨꯠ ꯇꯣꯏꯅ ꯍꯥꯝꯕꯤꯌꯨ, ꯐꯨꯠ 6 ꯂꯥꯞꯊꯣꯛꯄꯤꯌꯨ꯫ ꯃꯁꯤꯗꯒꯤ ꯍꯦꯟꯅ ꯐꯕ ꯑꯃꯠꯇ ꯂꯩꯇꯦ꯫ ꯂꯣꯏꯅꯅ ꯚꯦꯛꯁꯤꯟ ꯀꯥꯞꯊꯣꯛꯄꯤꯌꯨ꯫ ꯈꯨꯔꯨꯝꯖꯔꯤ꯫ ꯂꯩꯈꯁꯨꯅ ꯁꯥꯠꯂꯕ ꯂꯩꯀꯣꯜꯅꯤ, ꯀꯥꯡꯂꯨꯞ ꯀꯌꯥꯒꯤ ꯏꯇꯤꯟꯐꯝꯅꯤ꯫ ꯈꯦꯠꯅꯕ ꯂꯩꯇ꯭ꯔꯕ ꯍꯛꯆꯥꯡꯒꯤ ꯊꯋꯥꯏꯅꯤ꯫ Diamond FM radio, Diamond FM radio. 91.2 Diamond Radio Channel.